ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯉꯁꯤ ꯁꯖꯤꯕꯨꯒꯤ ꯅꯣꯡꯃ ꯄꯥꯟꯕ, ꯃꯤꯇꯩꯁꯤꯡꯒꯤ ꯆꯍꯤ ꯍꯧꯕ ꯅꯨꯃꯤꯠ, ꯁꯖꯤꯕꯨ ꯆꯩꯔꯥꯎꯕꯒꯤ ꯑꯍꯥꯟꯕꯃꯛꯇꯗ ꯏꯝꯄꯦꯛ ꯅ꯭ꯌꯨꯁꯀꯤ ꯃꯥꯏꯀꯩꯗꯒꯤ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯖꯔꯤ꯫ ꯂꯣꯏꯅꯅ ꯉꯁꯤꯁꯤ ꯁꯖꯤꯕꯨ ꯆꯩꯔꯥꯎꯕ, ꯃꯤꯇꯩꯁꯤꯡꯒꯤ ꯆꯍꯤ ꯍꯧꯕ ꯅꯨꯃꯤꯠ ꯑꯁꯤꯒ ꯃꯔꯤ ꯂꯩꯅꯅ ꯃꯇꯝꯒ ꯂꯣꯏꯅꯅ ꯍꯣꯡꯂꯛꯂꯤꯕ ꯁꯖꯤꯕꯨ ꯆꯩꯔꯥꯎꯕ, ꯑꯗꯨꯒ ꯂꯣꯏꯅ ꯂꯣꯏꯅꯅ ꯍꯧꯖꯤꯛ ꯃꯌꯥꯝꯅ ꯁꯦꯂꯦꯕ꯭ꯔꯦꯠ ꯇꯧꯕꯒꯤ ꯃꯑꯣꯡ ꯍꯥꯏꯕ ꯇꯥꯔꯦ, ꯁꯖꯤꯕꯨ ꯆꯩꯔꯥꯎꯕꯁꯤ ꯀꯔꯝꯅ ꯁꯦꯂꯦꯕ꯭ꯔꯦꯠ ꯇꯧꯔꯤ, ꯃꯁꯤꯒꯤ ꯅꯨꯡꯒꯤ ꯑꯣꯏꯕ ꯋꯥꯍꯟꯊꯣꯛ ꯀꯔꯤꯅꯣ, ꯃꯁꯤꯗꯒꯤ ꯑꯩꯈꯣꯏꯅ ꯀꯔꯤ ꯀꯔꯤ ꯇꯝꯖꯕ ꯌꯥꯕꯒꯦ ꯍꯥꯏꯕ ꯃꯌꯥꯝꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯌꯨꯅꯤꯚꯔꯁꯤꯇꯤꯒꯤ ꯍꯤꯁꯇ꯭ꯔꯤ ꯗꯤꯄꯥꯔꯠꯃꯦꯟꯠꯀꯤ ꯔꯤꯇꯥꯌꯔ ꯄ꯭ꯔꯣꯐꯦꯁꯔ ꯑꯣꯖꯥ ꯑꯦꯟ ꯖꯣꯏꯀꯨꯃꯥꯔꯅꯤ꯫ ꯑꯍꯥꯟꯕꯗ ꯑꯣꯖꯥ ꯖꯣꯏꯀꯨꯃꯥꯔꯕꯨ ꯇꯔꯥꯝꯅ ꯑꯣꯛꯆꯔꯤ꯫ Welcome to the show. Appreciate your joining. Also joining us, All Manipur ꯇꯝꯃꯤ ꯆꯤꯡꯃꯤ ꯂꯨꯞꯀꯤ ꯄ꯭ꯔꯁꯤꯗꯦꯟꯠ ꯑꯣꯏꯕꯤꯔꯤꯕ ꯏꯃꯥ ꯑꯦꯁ ꯃꯣꯃꯣꯟꯅꯤ꯫ ꯏꯃꯥ ꯃꯣꯃꯣꯟꯕꯨꯁꯨ ꯇꯔꯥꯝꯅ ꯑꯣꯛꯆꯔꯤ꯫ And also joining us, social scientist Doctor ꯙꯅꯕꯤꯔ ꯂꯥꯏꯁ꯭ꯔꯝꯅꯤ꯫ ꯑꯣꯖꯥ ꯙꯅꯕꯤꯔꯕꯨꯁꯨ ꯇꯔꯥꯝꯅ ꯑꯣꯛꯆꯔꯤ꯫ Welcome to the show. Appreciate your joining too. ꯑꯗꯣ ꯑꯣꯖꯥ, ꯑꯍꯥꯟꯕ ꯀ꯭ꯋꯦꯁꯆꯟꯁꯤ ꯑꯩ ꯏꯃꯥ ꯑꯃꯗꯤ ꯑꯣꯖꯥ ꯑꯅꯤꯃꯛꯇ ꯑꯣꯄꯟ ꯀ꯭ꯋꯦꯁꯆꯟ ꯑꯣꯏꯅ ꯍꯪꯖꯒꯦ, ꯑꯗꯨꯕꯨ ꯑꯩ ꯑꯣꯖꯥ ꯖꯣꯏꯀꯨꯃꯥꯔꯗꯒꯤ ꯍꯥꯟꯅ ꯍꯧꯖꯔꯒꯦ ꯍꯥꯏꯇꯥꯔꯦ꯫ ꯑꯣꯖꯥ, ꯉꯁꯤꯒꯤ ꯑꯩꯈꯣꯏꯒꯤ ꯌꯥꯏꯐꯔꯕ ꯅꯠꯇ꯭ꯔꯒ ꯌꯥꯝ ꯅꯨꯡꯉꯥꯏꯔꯕ ꯃꯤꯇꯩꯁꯤꯡꯒꯤ ꯃꯔꯨꯑꯣꯏꯅ ꯀꯨꯝꯍꯩ ꯑꯃ ꯑꯣꯏꯔꯤꯕ ꯆꯍꯤ ꯍꯧꯗꯣꯛꯄꯒꯤ ꯅꯨꯃꯤꯠ ꯆꯩꯔꯥꯎꯕꯁꯤ, ꯃꯁꯤꯒꯤ ꯅꯨꯡꯒꯤ ꯑꯣꯏꯕ ꯋꯥꯍꯟꯊꯣꯛꯁꯤ ꯀꯩꯅꯣ? ꯆꯍꯤ ꯈꯨꯗꯤꯡ ꯑꯩꯈꯣꯏ ꯃꯌꯥꯝꯁꯤ ꯑꯗꯨꯝ ꯆꯩꯔꯥꯎꯗꯤ ꯆꯩꯔꯥꯎꯅꯩ, ꯑꯍꯟ ꯃꯈꯩꯗꯤ ꯈꯔ ꯃꯈꯩ ꯈꯪꯅꯔꯝꯕ ꯌꯥꯏ, ꯍꯧꯒꯠꯂꯛꯂꯤꯕ ꯅꯍꯥꯁꯤꯡꯗ ꯃꯁꯤꯒꯤ ꯇꯁꯦꯡꯕ ꯋꯥꯍꯟꯊꯣꯛꯁꯤ ꯀꯔꯤꯅꯣ ꯍꯥꯏꯅ ꯑꯩꯈꯣꯏꯅ ꯍꯪꯉꯛꯄ ꯇꯥꯔꯒꯗꯤ ꯑꯩꯈꯣꯏꯅ ꯈꯨꯝꯕ ꯉꯝꯗꯕꯁꯨ ꯃꯌꯥꯝ ꯂꯩꯔꯛꯄ ꯌꯥꯏ꯫ ꯃꯇꯥꯡꯗꯨꯗ ꯑꯣꯖꯥꯗꯒꯤ ꯃꯇꯦꯡ ꯈꯤꯇꯪ ꯂꯧꯖꯩ꯫ ꯑꯣꯖꯥ, ꯃꯁꯤꯒꯤ ꯅꯨꯡꯒꯤ ꯑꯣꯏꯕ ꯋꯥꯍꯟꯊꯣꯛꯁꯤ ꯈꯤꯇꯪ ꯍꯥꯏꯕꯤꯌꯨ꯫ ꯑꯩꯈꯣꯏꯒꯤ ꯆꯩꯔꯥꯎꯕꯁꯤ ꯑꯩꯈꯣꯏꯒꯤ ꯂꯩꯔꯤꯕ ꯂꯝꯗꯝ ꯑꯁꯤꯗ ꯂꯩꯔꯤꯕ ꯃꯤꯑꯣꯏ ꯄꯨꯝꯅꯃꯛꯀꯤꯗꯤ ꯈ꯭ꯋꯥꯏꯗꯒꯤ ꯍꯦꯟꯅ ꯑꯩꯈꯣꯏ ꯌꯥꯝꯅ ꯆꯥꯎꯕ ꯑꯗꯨꯒꯨꯝꯕ ꯑꯩꯈꯣꯏꯒꯤ ꯀꯁꯇꯃꯔꯤ ꯔꯤꯂꯤꯖꯟꯒ ꯃꯔꯤ ꯂꯩꯅꯕ ꯐꯦꯁꯇꯤꯚꯦꯜ ꯑꯃꯅꯤ꯫ ꯑꯗ ꯃꯁꯤ ꯑꯦꯛꯖꯦꯛꯇꯂꯤ ꯀꯔꯝꯕ ꯃꯇꯝꯗꯒꯤ ꯍꯧꯔꯛꯄꯒꯦ ꯍꯥꯏꯕꯁꯤꯒꯤꯗꯤ ꯃꯁꯤ ꯔꯦꯀꯣꯔꯗꯁꯤ ꯂꯩꯇ꯭ꯔꯒꯁꯨ, ꯑꯍꯥꯟꯕꯗ ꯃꯁꯤ ꯂꯩꯀꯥꯏ ꯃꯔꯤ ꯑꯁꯤꯗ ꯂꯩꯀꯥꯏ ꯃꯔꯤꯒꯤ ꯂꯤꯗꯔꯁꯤꯡ ꯑꯁꯤꯅ ꯑꯩꯈꯣꯏꯒꯤ ꯁꯒꯣꯜ ꯇꯣꯡꯉꯒ ꯃꯈꯨꯠꯇ ꯆꯩ ꯑꯋꯥꯡꯕ ꯑꯃ ꯄꯥꯏꯔꯒ ꯆꯩꯗ ꯁꯔꯤꯛ ꯑꯃꯈꯛ ꯌꯥꯜꯂꯒ ꯑꯩꯈꯣꯏ ꯃꯁꯤ ꯆꯍꯤ ꯂꯣꯏꯔꯦ ꯍꯥꯏꯅ ꯃꯁꯤ ꯄꯥꯎ ꯆꯠꯅꯔꯝꯃꯤ꯫ ꯑꯗꯨꯅ ꯆꯩꯔꯥꯎꯕꯁꯤ ꯑꯃꯅ ꯑꯩꯈꯣꯏ ꯆꯍꯤ ꯂꯣꯏꯔꯛꯄꯒꯤ, ꯑꯃꯅ ꯆꯍꯤ ꯍꯧꯔꯛꯄꯒꯤ ꯃꯁꯤꯒꯤ ꯑꯩꯈꯣꯏꯒꯤ ꯃꯥꯔꯛꯅꯤ, ꯃꯁꯤꯒꯤ ꯀꯩꯅꯣ ꯄꯤꯕꯅꯤ꯫ ꯑꯗꯨꯒ ꯃꯁꯤꯕꯨ ꯃꯁꯨꯃꯥꯏꯅ ꯂꯥꯎꯔꯝꯕꯁꯤ ꯀꯔꯤ ꯍꯥꯏꯅ ꯀꯧꯒꯦ? ꯃꯁꯤꯕꯨ ꯑꯩꯈꯣꯏꯅ ꯁꯖꯤꯕꯨ, ꯑꯩꯈꯣꯏꯒꯤ ꯁꯖꯤꯕꯨ ꯑꯩꯈꯣꯏꯒꯤ ꯂꯥꯛꯌꯦꯟ ꯇꯥꯏꯕ ꯍꯥꯏꯅꯁꯨ ꯀꯧꯔꯝꯃꯤ꯫ ꯑꯣꯀꯦ, ꯆꯍꯤ ꯂꯣꯏꯕꯁꯤꯅ? ꯆꯍꯤ ꯂꯣꯏꯕ, ꯁꯖꯤꯕꯨ ꯂꯥꯛꯌꯦꯟ ꯇꯥꯏꯕ ꯍꯥꯏꯅ꯫ ꯂꯥꯛꯌꯦꯟ ꯇꯥꯏꯕ꯫ ꯑꯗꯨꯅ ꯃꯁꯤꯗꯒꯤꯗꯤ ꯆꯩꯔꯥꯎꯕꯁꯤ ꯑꯗꯨꯝ ꯂꯩꯔꯦ꯫ ꯃꯁꯤꯗꯒꯤꯗꯤ ꯅꯤꯡꯊꯧ ꯀꯌꯥꯝꯕꯒꯤ ꯃꯇꯝꯗ ꯑꯩꯈꯣꯏꯒꯤ ꯑꯩꯈꯣꯏꯒꯤ ꯁꯣꯛ 1485ꯗ, ꯃꯍꯥꯛ ꯁꯣꯛ 1467ꯇ ꯁꯤꯡꯍꯥꯁꯣꯟ ꯀꯥꯕꯅꯤ꯫ ꯑꯗꯨꯅ ꯅꯤꯡꯊꯧ ꯀꯌꯥꯝꯕꯒꯤ ꯃꯇꯝꯗ ꯆꯩꯔꯥꯎꯕ ꯍꯥꯏꯗꯅ ꯆꯩ ꯂꯥꯎꯔꯝꯕꯁꯦ, ꯑꯁꯤꯒꯤ ꯃꯍꯨꯠꯇ ꯆꯩꯊꯥꯕ ꯍꯥꯏꯗꯅ, ꯑꯗꯨꯅ ꯉꯁꯥꯏ ꯃꯤ ꯑꯃꯈꯛꯇ ꯁꯤꯟꯅꯔꯒ ꯅꯤꯡꯊꯧꯒꯤ ꯃꯃꯥꯡꯗ ꯉꯁꯤ ꯑꯁꯦ ꯑꯩꯈꯣꯏ ꯆꯍꯤ ꯂꯣꯏꯔꯦ ꯍꯥꯏꯗꯅ ꯆꯩ ꯊꯥꯗꯣꯛꯄꯒꯤ ꯁꯤ ꯃꯁꯤ ꯇꯧꯏ꯫ ꯃꯁꯤꯗꯒꯤꯗꯤ ꯆꯩꯊꯥꯕ ꯍꯥꯏꯅ ꯀꯧꯏ꯫ ꯑꯗꯨꯅ ꯏꯍꯥꯟ ꯍꯥꯟꯕ ꯀꯌꯥꯝꯕ ꯃꯇꯝꯗ ꯏꯍꯥꯟ ꯍꯥꯟꯕ ꯆꯩꯊꯥꯕ ꯍꯧꯕꯁꯤ ꯑꯩꯈꯣꯏꯒꯤ ꯃꯍꯥꯛꯀꯤ ꯃꯃꯤꯡꯁꯤ ꯍꯤꯌꯥꯡꯂꯣꯏ ꯍꯥꯏꯅ ꯀꯧꯏ꯫ ꯍꯤꯌꯥꯡꯂꯣꯏ ꯍꯥꯏꯕ ꯀꯧꯕ ꯅꯤꯄꯥ ꯑꯁꯤꯅ ꯏꯍꯥꯟ ꯍꯥꯟꯕ ꯆꯩ ꯊꯥꯕꯅꯤ꯫ ꯑꯗꯨꯅ ꯃꯁꯤꯒꯤ ꯆꯩ ꯊꯥꯕꯁꯤꯗꯒꯤ ꯃꯔꯝ ꯑꯣꯏꯔꯒꯗꯤ ꯉꯁꯤ ꯑꯩꯈꯣꯏꯅ ꯆꯩꯊꯥꯔꯣꯜ ꯀꯨꯝꯕꯥꯕ ꯍꯥꯏꯗꯅ ꯆꯍꯤꯒꯤ ꯄꯥꯔꯛꯏꯕꯁꯤ, ꯀ꯭ꯔꯣꯅꯤꯀꯜ ꯂꯥꯛꯏꯁꯦ꯫ ꯆꯩꯊꯥꯔꯣꯜ ꯀꯨꯝꯕꯥꯕ ꯂꯥꯛꯏꯁꯤ ꯑꯁꯤꯗꯒꯤ ꯂꯥꯛꯄꯅꯤ꯫ ꯑꯗꯨꯅ ꯑꯩꯈꯣꯏꯅ ꯍꯥꯏꯔꯤꯕ ꯉꯁꯤꯒꯤ ꯃꯥꯔꯛ ꯑꯁꯤꯗꯤ ꯆꯍꯤ ꯑꯅꯧꯕ ꯆꯍꯤ, ꯑꯔꯤꯕ ꯆꯍꯤꯁꯤꯃ ꯂꯣꯏꯔꯦ ꯉꯁꯤꯁꯤꯗ, ꯍꯌꯦꯡꯗꯒꯤꯗꯤ, ꯉꯁꯤꯗꯒꯤꯗꯤ ꯑꯅꯧꯕ ꯆꯍꯤ ꯍꯧꯔꯦ ꯍꯥꯏꯕꯒꯤ ꯇꯥꯏꯅꯕꯗꯣ, ꯃꯗꯨꯕꯨ ꯂꯥꯎꯊꯣꯛꯄꯅꯤ ꯆꯍꯤ ꯑꯣꯀꯦ, ꯑꯗꯨꯅ ꯍꯥꯏꯕꯗꯤ ꯑꯣꯖꯥ, ꯉꯁꯤꯁꯦ ꯇꯁꯦꯡꯅ ꯆꯍꯤ ꯍꯧꯕꯁꯦ ꯅꯠꯇ꯭ꯔꯤ? ꯆꯍꯤ ꯅꯠꯇꯦ, ꯉꯁꯤꯁꯦ ꯆꯍꯤ ꯍꯧꯕꯅꯦꯕ꯫ ꯑꯩꯈꯣꯏꯒꯤꯗꯤ, ꯑꯩꯈꯣꯏꯒꯤ ꯆꯍꯤꯁꯦ ꯑꯩꯈꯣꯏꯒꯤ ꯏꯪꯂꯤꯁꯀꯤ ꯖꯅꯋꯥꯔꯤ ꯐꯦꯕ꯭ꯔꯨꯋꯥꯔꯤꯗꯨ ꯅꯠꯇꯦꯕ꯫ ꯑꯩꯈꯣꯏꯒꯤꯗꯤ ꯑꯩꯈꯣꯏ ꯍꯥꯏꯔꯤꯕ ꯁꯖꯤꯕꯨꯒꯤ ꯅꯣꯡꯃ ꯄꯥꯟꯕꯁꯦ, ꯃꯁꯤꯗꯒꯤ ꯑꯩꯈꯣꯏꯒꯤ ꯂꯝꯗꯝ ꯑꯁꯤꯒꯤ, ꯑꯩꯈꯣꯏꯅ ꯃꯩꯇꯩ, ꯑꯩꯗꯤ ꯃꯅꯤꯄꯨꯔꯤꯅ ꯍꯥꯏꯒꯦ, ꯑꯩ ꯃꯩꯇꯩꯗꯤ ꯍꯥꯏꯔꯔꯣꯏ꯫ ꯑꯗꯨꯅ ꯑꯩꯈꯣꯏꯒꯤ ꯃꯅꯤꯄꯨꯔꯤꯁꯤꯡ ꯑꯁꯤꯒꯤ ꯆꯍꯤ ꯍꯧꯕꯁꯦ ꯁꯖꯤꯕꯨꯒꯤ ꯅꯣꯡꯃ ꯄꯥꯟꯕ ꯑꯁꯤꯗꯒꯤ ꯍꯧꯋꯦꯕ꯫ ꯑꯣꯀꯦ, ꯆꯍꯤ, ꯁꯖꯤꯕꯨ ꯑꯗꯨꯒ ꯅꯣꯡꯃ ꯄꯥꯟꯕ꯫ ꯉꯁꯥꯏꯒꯤ ꯑꯩꯈꯣꯏꯅ ꯍꯧꯖꯤꯛ ꯑꯗꯨꯕꯨ ꯂꯩꯔꯤꯕ ꯑꯣꯖꯥꯅ ꯆꯩꯊꯥꯕ ꯍꯥꯏꯅ ꯋꯥꯍꯩ ꯑꯃ ꯁꯤꯖꯤꯟꯅꯕꯁꯦ꯫ ꯁꯤꯅꯤ, ꯆꯍꯤ ꯍꯧꯕꯅꯤ꯫ ꯆꯩꯊꯥꯕ ꯍꯥꯏꯔꯤꯁꯤꯅ ꯑꯍꯥꯟꯕꯗ ꯂꯩꯔꯝꯕ ꯁꯤꯁꯇꯦꯝꯗꯣ, ꯁꯒꯣꯜ ꯇꯣꯡꯉꯒ ꯂꯥꯎꯗꯅ ꯈꯣꯠꯅ ꯆꯠꯂꯝꯕꯁꯦ ꯇꯣꯛꯊꯣꯛꯑꯒ, ꯃꯤ ꯑꯃꯈꯛꯇꯅ ꯁꯤꯟꯅꯔꯒ, ꯃꯤ ꯑꯃꯁꯤꯅ ꯅꯤꯡꯊꯧꯒꯤ ꯃꯃꯥꯡꯗ ꯉꯁꯤ ꯑꯁꯦ ꯁꯤꯗꯒꯤ ꯆꯍꯤ ꯍꯧꯔꯦ ꯍꯥꯏꯗꯅ ꯅꯤꯡꯊꯧꯒꯤ ꯃꯃꯥꯡꯗ ꯍꯥꯏꯗꯤ, ꯃꯁꯤꯗ ꯑꯩꯈꯣꯏꯒꯤ ꯔꯤꯆꯨꯋꯦꯜ ꯀꯌꯥ ꯑꯃ ꯄꯥꯡꯊꯣꯛꯏ꯫ ꯃꯥꯅ ꯃꯁꯤ ꯃꯥ ꯀꯔꯝꯕ ꯗ꯭ꯔꯦꯁ ꯁꯦꯠꯀꯅꯤ, ꯃꯍꯥꯛꯁꯦ ꯑꯗꯩ ꯀꯃꯥꯏꯅ ꯇꯧꯕ ꯃꯤꯑꯣꯏ ꯑꯣꯏꯒꯗꯕꯅꯣ, ꯑꯗꯩ ꯀꯔꯝ ꯍꯥꯏꯅ ꯅꯤꯡꯊꯧꯗ ꯑꯦꯗ꯭ꯔꯦꯁ ꯇꯧꯒꯅꯤ ꯍꯥꯏꯕꯒꯤ ꯌꯥꯝꯅ ꯁꯥꯡꯈ꯭ꯔꯕ ꯋꯥꯔꯤ ꯃꯌꯥꯝ ꯑꯃ ꯂꯩꯔꯦ꯫ ꯑꯗ ꯍꯥꯏꯔꯤꯕ ꯃꯌꯥꯝꯁꯤꯡ ꯑꯁꯦ ꯑꯩꯅ ꯃꯗꯨ ꯇꯦꯟꯇꯛꯅ ꯊꯝꯕꯗꯨꯅꯤ꯫ ꯃꯗꯨꯗ ꯃꯥꯅ ꯆꯩꯊꯥꯔꯦ꯫ ꯆꯩꯊꯥꯕ ꯅꯨꯃꯤꯠ ꯑꯁꯤꯗꯒꯤꯗꯤ ꯉꯁꯥꯏꯒꯤ ꯍꯥꯏꯔꯤꯕ ꯅꯤꯡꯄꯤ ꯑꯁꯤꯗ ꯆꯍꯤꯗꯨꯃꯒꯤ ꯗꯥꯏꯇꯁꯦ ꯊꯥꯖꯕꯒꯤ ꯃꯇꯨꯡ ꯏꯟꯅ ꯆꯍꯤꯗꯨꯃꯗ ꯂꯩꯕꯥꯛꯇ ꯊꯣꯛꯀꯗꯕ ꯗꯥꯏꯇꯁꯤꯡꯗꯣ ꯃꯗꯨꯒꯤ ꯔꯦꯁꯄꯣꯟꯁꯤꯕꯤꯂꯤꯇꯤ ꯃꯥꯒꯤꯅꯦꯕ꯫ ꯑꯗꯨꯒꯤ ꯃꯥꯅ ꯆꯍꯤ ꯑꯃ ꯐꯥꯔꯒ ꯃꯥ ꯑꯃꯨꯛ ꯇꯣꯛꯀꯗꯣꯏꯅꯤ꯫ ꯑꯁꯨꯃꯥꯏꯅ ꯆꯩꯊꯥꯕꯁꯦ ꯍꯧꯕꯗꯨꯅ ꯍꯥꯏꯔꯤꯕ ꯀꯌꯥꯝꯕ ꯅꯤꯡꯊꯧꯒꯤ ꯍꯥꯛꯇꯛꯇꯒꯤꯗꯤ ꯑꯩꯈꯣꯏꯒꯤ ꯔꯣꯌꯦꯜ ꯀ꯭ꯔꯣꯅꯤꯀꯜꯁ ꯍꯥꯏꯅ ꯑꯩꯈꯣꯏꯅ ꯉꯁꯤ ꯂꯩꯕ ꯆꯩꯊꯥꯔꯣꯜ ꯀꯨꯝꯕꯥꯕ ꯍꯥꯏꯕꯁꯦ, ꯀꯨꯝꯕꯥꯕ ꯃꯤꯟꯁ ꯆꯍꯤ ꯄꯥꯕ ꯍꯥꯏꯕ꯫ ꯆꯍꯤ ꯄꯥꯕ꯫ ꯑꯗꯨ ꯍꯥꯏꯔꯤꯕ ꯆꯩꯊꯥꯔꯣꯜ ꯀꯨꯝꯕꯥꯕꯁꯤ ꯃꯗꯨ ꯍꯧꯔꯛꯀꯗꯣꯏꯅꯦꯕ꯫ ꯑꯗꯨꯅꯤ, ꯑꯗꯨꯅ ꯑꯩꯈꯣꯏꯒꯤ ꯃꯁꯤ one of the biggest festivalꯗꯤ ꯑꯩꯈꯣꯏꯒꯤꯗꯤ, ꯑꯩꯈꯣꯏꯒꯤ ꯀꯁꯇꯃꯔꯤ ꯂꯣꯒ ꯃꯔꯤ ꯂꯩꯅꯕ, ꯀꯁꯇꯃꯔꯤ ꯔꯤꯂꯤꯖꯟꯒ꯫ ꯑꯗꯨꯒ ꯋꯦꯔꯦꯁ ꯑꯩꯈꯣꯏ ꯍꯧꯖꯤꯛꯀꯤ ꯂꯩꯔꯤꯕ ꯕꯦꯡꯒꯣꯂꯤꯒꯤ ꯍꯤꯟꯗꯨꯒꯤ ꯇꯧꯔꯤꯁꯤꯗꯤ ꯂꯦꯇꯔ ꯁ꯭ꯇꯦꯖꯇ ꯃꯗꯨꯒꯤꯁꯨ in course of time discussion ꯂꯥꯛꯀꯅꯤ ꯈꯜꯂꯤ꯫ ꯑꯗꯨꯒ ꯑꯩꯈꯣꯏꯒꯤ ꯆꯩꯔꯥꯎꯕꯁꯤꯗꯤ ꯑꯩꯈꯣꯏꯅ ꯆꯍꯤ ꯍꯧꯕ ꯑꯃꯁꯨꯡ ꯆꯍꯤ ꯂꯣꯏꯕꯒꯤ ꯇꯥꯏꯅꯐꯝꯗꯨꯅꯤ ꯄꯤꯔꯤꯁꯦ꯫ ꯑꯗꯨꯅ ꯁꯤꯗꯒꯤꯗꯤ ꯍꯌꯦꯡꯗꯒꯤꯗꯤ ꯆꯍꯤ ꯍꯧꯗꯣꯏꯅꯤ, ꯉꯁꯤꯅ ꯆꯍꯤ ꯂꯣꯏꯔꯦ꯫ ꯅꯣꯡꯃꯈꯛꯀꯤ ꯋꯥꯗꯅ ꯈꯦꯠꯅꯔꯤꯁꯦ꯫ ꯑꯗꯨꯅ ꯑꯩꯈꯣꯏꯅ ꯃꯁꯤꯕꯨ ꯀꯔꯤ ꯍꯥꯏꯅ ꯀꯧꯒꯦꯕꯨ, ꯁꯖꯤꯕꯨ ꯑꯩꯈꯣꯏꯒꯤ ꯂꯥꯛꯌꯦꯟ ꯇꯥꯏꯕ ꯍꯥꯏꯅ, ꯁꯖꯤꯕꯨ ꯂꯥꯛꯌꯦꯟ ꯇꯥꯏꯕ, ꯗꯦꯠ ꯃꯤꯟ ꯑꯔꯤꯕꯒ ꯑꯅꯧꯕꯒ ꯑꯅꯤꯒꯤ ꯇꯥꯏꯅꯐꯝ꯫ ꯇꯥꯏꯅꯐꯝ꯫ ꯁꯤꯅꯤ꯫ ꯑꯣꯀꯦ꯫ ꯌꯥꯝ ꯅꯨꯡꯉꯥꯏꯖꯩ ꯑꯣꯖꯥꯅ ꯇꯣꯉꯥꯟ ꯇꯣꯉꯥꯟꯕ ꯑꯩꯈꯣꯏ ꯍꯤꯁꯇꯣꯔꯤꯀꯦꯜ ꯑꯣꯏꯕ ꯄꯣꯏꯟꯠꯁ ꯃꯌꯥꯝ ꯑꯃ ꯊꯝꯕꯤꯔꯦ꯫ ꯃꯊꯪꯁꯦ ꯑꯩ ꯏꯃꯥ ꯃꯣꯃꯣꯟꯗ ꯂꯥꯛꯆꯒꯦ꯫ ꯏꯃꯥꯍꯣꯏꯁꯨ ꯉꯜꯂꯤꯉꯩ ꯃꯇꯝꯗꯒꯤ ꯍꯧꯖꯤꯛ ꯐꯥꯎꯕꯁꯦ ꯍꯥꯏꯇꯥꯔꯦ, ꯇꯣꯉꯥꯟ ꯇꯣꯉꯥꯟꯕ ꯑꯩꯈꯣꯏ ꯁꯨꯝꯕ ꯑꯩꯈꯣꯏꯒꯤ ꯀꯨꯝꯍꯩꯁꯤ, ꯃꯔꯨꯑꯣꯏꯅ ꯆꯩꯔꯥꯎꯕꯒꯤ ꯀꯨꯝꯍꯩꯁꯤ ꯑꯗꯨꯝ ꯁꯦꯂꯦꯕ꯭ꯔꯦꯠ ꯇꯧꯗꯨꯅ ꯂꯥꯛꯏ꯫ ꯉꯁꯤꯃꯛꯁꯨ ꯏꯃꯥꯍꯣꯏꯁꯨ ꯑꯗꯨꯝ ꯇꯧꯕꯤꯔꯝꯒꯅꯤ ꯈꯟꯖꯩ꯫ ꯑꯗꯣ ꯁꯨꯃꯥꯏꯅ ꯑꯩꯈꯣꯏꯒꯤ ꯑꯣꯖꯥꯅ ꯇꯥꯛꯄꯤꯕ ꯑꯗꯨꯒꯤ ꯂꯣꯏꯅ ꯂꯣꯏꯅꯅ ꯏꯃꯥꯒꯤ ꯁꯥꯏꯠꯇꯒꯤ ꯍꯥꯏꯇꯥꯔꯦ, ꯑꯩꯈꯣꯏꯒꯤ ꯆꯩꯔꯥꯎꯕꯁꯤꯒꯤ ꯋꯥꯍꯟꯊꯣꯛꯁꯤ ꯃꯤꯌꯥꯝꯗ ꯀꯔꯝꯕ ꯃꯑꯣꯡꯗ ꯂꯧꯍꯟꯅꯤꯡꯉꯤ ꯍꯥꯏꯕꯒꯤ ꯋꯥꯐꯝ, ꯅꯠꯇ꯭ꯔꯒ ꯏꯃꯥꯍꯣꯏꯅ ꯀꯃꯥꯏꯅ ꯁꯦꯂꯦꯕ꯭ꯔꯦꯠ ꯇꯧꯔꯦ ꯍꯥꯏꯕꯁꯤ ꯈꯤꯇꯪ ꯑꯗꯨꯝ ꯁꯤꯌꯔ ꯇꯧꯕꯤꯌꯨ꯫ ꯑꯩꯅ ꯏꯄꯦꯛ ꯇꯤꯚꯤꯕꯨ ꯑꯩꯅ ꯑꯍꯥꯟꯕꯗ ꯈꯨꯔꯨꯝꯖꯔꯤ꯫ ꯆꯩꯔꯥꯎꯕ ꯑꯁꯤꯒꯤ ꯋꯥꯍꯟꯊꯣꯛꯇꯤ ꯌꯥꯝꯅ ꯃꯔꯨ ꯑꯣꯏꯕ ꯋꯥꯍꯟꯊꯣꯛ ꯑꯃꯅꯤ ꯍꯥꯏꯕꯁꯦ ꯑꯩꯅ ꯑꯍꯥꯟꯕꯗ ꯊꯝꯖꯅꯤꯡꯉꯤ꯫ ꯆꯩꯔꯥꯎꯕ ꯍꯥꯏꯕꯁꯤꯒꯤ ꯁꯩꯊꯥꯕ ꯍꯥꯏꯗꯅ ꯂꯩꯔꯤꯕ ꯑꯁꯤꯒꯤ ꯉꯁꯥꯏꯒꯤ ꯄꯨꯒꯤ ꯄꯥꯒꯤ ꯋꯥꯈꯜꯂꯣꯟ ꯃꯌꯥꯝ ꯑꯃ ꯄꯥꯔꯤ ꯄꯨꯔꯤꯅ ꯊꯝꯃꯝꯕ ꯑꯗꯨꯒꯨꯝꯂꯕꯒꯤ ꯋꯥꯈꯜꯂꯣꯟ ꯂꯤꯆꯤꯡ ꯑꯃ ꯑꯩꯈꯣꯏꯅ ꯊꯝꯕꯤꯔꯝꯕ ꯃꯌꯥꯝꯗꯨ ꯉꯁꯤ ꯆꯩꯔꯥꯎꯕ ꯍꯥꯏꯕꯁꯤꯒꯤ ꯅꯨꯡꯒꯤ ꯑꯣꯏꯕ ꯋꯥꯈꯜꯂꯣꯟꯗ ꯌꯥꯝꯅ ꯃꯔꯨ ꯑꯣꯏꯕ ꯑꯩꯈꯣꯏꯗ ꯉꯁꯤꯃꯛꯇ ꯑꯩꯈꯣꯏ ꯁꯖꯤꯕꯨ ꯅꯣꯡꯃ ꯄꯥꯟꯕꯒꯤ ꯆꯩꯔꯥꯎꯕꯁꯤꯗ ꯊꯥꯔꯤꯕ, ꯑꯗꯒꯤ ꯀꯩꯅꯣ, ꯑꯗꯨꯒꯨꯝꯂꯕ ꯃꯥꯏꯀꯩ ꯃꯌꯥꯝ ꯑꯃꯒꯤ, ꯅꯥꯀꯟ ꯃꯌꯥꯝ ꯑꯃꯒꯤ ꯑꯩꯈꯣꯏꯅ ꯊꯥꯔꯤꯕ ꯆꯥꯛꯇꯒꯤ, ꯏꯟꯁꯥꯡꯗꯒꯤ, ꯑꯁꯤꯒꯨꯝꯕ ꯃꯌꯥꯝ ꯑꯁꯤꯅ ꯑꯩꯈꯣꯏꯗ ꯌꯥꯝꯅ ꯑꯍꯜ ꯂꯃꯟꯅ ꯑꯩꯈꯣꯏꯗ ꯉꯁꯥꯏꯒꯤ ꯊꯥꯏꯅꯉꯩꯗꯒꯤ ꯆꯠꯅꯔꯛꯏꯕ ꯑꯗꯨꯒꯨꯝꯂꯕ ꯆꯩꯊꯥꯕ, ꯑꯗꯩ ꯀꯨꯝꯍꯥꯕ ꯍꯥꯏꯗꯅ ꯑꯩꯈꯣꯏ ꯑꯍꯜ ꯂꯃꯟꯅ ꯇꯥꯛꯄꯤꯔꯝꯃꯤꯕꯒꯤ ꯅꯤꯌꯣꯝ ꯑꯁꯤ ꯀꯥꯏꯗꯅ ꯇꯦꯛꯇꯅ ꯉꯁꯤꯒꯤ ꯁꯖꯤꯕꯨ ꯆꯩꯔꯥꯎꯕ ꯍꯥꯏꯕꯁꯤꯒꯤ ꯉꯁꯤꯒꯤ ꯑꯁꯤꯒꯨꯝꯂꯕ ꯑꯅꯧꯕ ꯆꯍꯤꯅ ꯂꯥꯛꯄꯗ ꯍꯥꯏꯕꯒꯤ ꯋꯥꯈꯜꯂꯣꯟꯗ ꯌꯥꯝꯅ ꯅꯨꯡꯉꯥꯏꯕ, ꯌꯥꯝꯅ ꯐꯥꯎꯕ, ꯑꯗꯨꯒ ꯌꯥꯝꯅ ꯅꯨꯡꯉꯥꯏꯕ ꯐꯥꯎꯕꯁꯤꯗꯒꯤ ꯑꯃꯨꯛ ꯍꯦꯟꯇꯣꯛꯑꯀꯥꯟꯗ ꯃꯁꯤ ꯑꯩꯈꯣꯏꯒꯤ ꯑꯩꯈꯣꯏꯒꯤ ꯉꯁꯥꯏꯒꯤ ꯃꯁꯤꯒꯤ ꯇꯠꯄ ꯌꯥꯗ꯭ꯔꯕ, ꯊꯥꯅꯕ ꯌꯥꯗ꯭ꯔꯕ ꯑꯩꯈꯣꯏꯒꯤ ꯆꯠꯅꯔꯛꯄꯒꯤ ꯂꯝꯕꯤ ꯑꯃ ꯅꯠꯇꯕ, ꯏꯄꯥ ꯏꯄꯨ ꯍꯥꯛꯇꯛꯇꯒꯤ ꯃꯁꯤ ꯁꯨꯛꯊꯥ ꯊꯥꯅꯕ ꯌꯥꯗ꯭ꯔꯕ ꯄꯣꯠ ꯑꯃꯅꯤ ꯍꯥꯏꯕ ꯋꯥꯐꯝꯁꯦ ꯑꯩꯅ ꯉꯁꯤꯒꯤ ꯃꯥꯡꯗ ꯑꯩꯅ ꯊꯝꯖꯅꯤꯡꯕꯅꯤ꯫ ꯑꯗꯨ ꯏꯃꯥ, ꯑꯩꯈꯣꯏꯒꯤ ꯆꯩꯔꯥꯎꯕꯁꯤ ꯆꯍꯤ ꯍꯧꯕꯁꯤꯒ ꯂꯣꯏꯅꯅ ꯃꯌꯥꯝꯅ ꯑꯩꯈꯣꯏꯒꯤ ꯅꯨꯡꯉꯥꯏꯕ ꯐꯣꯡꯗꯣꯛꯄꯁꯦ ꯍꯥꯏꯇꯥꯔꯦ, ꯍꯔꯥꯎ ꯇꯌꯥꯝꯕ ꯐꯣꯡꯗꯣꯛꯄꯁꯤ ꯑꯩꯈꯣꯏ ꯑꯌꯨꯛꯀꯤ ꯃꯇꯝꯗꯒꯤ ꯑꯩꯈꯣꯏꯒꯤ ꯆꯥꯛ ꯌꯦꯟꯁꯥꯡꯗꯒꯤ ꯍꯥꯏꯇꯥꯔꯦ, ꯃꯊꯦꯜ ꯑꯩꯈꯣꯏ ꯃꯌꯥꯝ ꯂꯥꯡꯕꯗꯒꯤ ꯍꯧꯔꯒ ꯏꯚꯟ ꯊꯥꯕꯜ ꯆꯣꯡꯕ ꯐꯥꯎ ꯍꯧꯖꯤꯛꯁꯦ ꯑꯗꯨꯝ ꯌꯥꯎꯅꯩ꯫ ꯍꯥꯟꯅꯁꯨ ꯑꯗꯨꯝ ꯌꯥꯎꯅꯔꯛꯄ ꯖꯥꯠꯂꯥ? ꯀꯔꯝ ꯀꯔꯝꯕ ꯃꯑꯣꯡꯗ ꯃꯁꯤ ꯃꯌꯥꯝꯁꯦ ꯍꯔꯥꯎ ꯇꯌꯥꯝꯕꯁꯦ ꯁꯦꯂꯦꯕ꯭ꯔꯦꯠ ꯇꯧꯒꯦ ꯁꯤ ꯏꯃꯥꯗ ꯈꯤꯇꯪ ꯈꯪꯖꯅꯤꯡꯕꯒꯤ ꯋꯥꯅꯤ꯫ ꯆꯩꯔꯥꯎꯕꯁꯤ ꯍꯌꯦꯡꯅꯤ ꯍꯥꯏꯕꯁꯤ ꯂꯩꯗꯅ, ꯍꯪꯆꯤꯠꯅꯤ ꯍꯥꯏꯕꯁꯤꯗꯒꯤ ꯉꯜꯂꯤꯉꯩꯗꯒꯤ ꯑꯩꯈꯣꯏ ꯄꯣꯠ ꯂꯩꯁꯟꯖꯔꯦ꯫ ꯉꯜꯂꯤꯉꯩꯗꯒꯤ ꯂꯩꯔꯦꯕ꯫ ꯉꯜꯂꯤꯉꯩꯗꯒꯤ ꯈꯔ ꯀꯨꯏꯅ ꯀꯨꯏꯅ ꯊꯝꯕ ꯌꯥꯕ ꯄꯣꯠꯁꯦ ꯌꯣꯝꯃ ꯌꯣꯝꯃꯒ ꯃꯗꯨꯒꯤ ꯋꯥꯠꯄ ꯌꯥꯗꯕ ꯃꯌꯥꯝꯁꯤ ꯂꯩꯔꯦ꯫ ꯑꯗꯒꯤ ꯑꯃꯨꯛ ꯉꯁꯥꯏꯒꯤ ꯑꯗꯨꯗꯒꯤ ꯍꯦꯟꯗꯣꯛꯇꯅ ꯆꯩꯔꯥꯎꯕꯁꯤꯒꯤ ꯑꯩꯈꯣꯏꯒꯤ ꯉꯁꯥꯏꯒꯤ ꯏꯃꯥ ꯂꯩꯃꯔꯦꯟ ꯁꯤꯗꯕꯤ, ꯂꯥꯏꯅꯤꯡꯊꯧ ꯏꯄꯥ ꯄꯟꯊꯧ ꯂꯩꯔꯤꯀꯣ꯫ ꯂꯥꯏꯅꯤꯡꯊꯧ ꯏꯃꯥ ꯄꯟꯊꯧꯒꯤ ꯏꯃꯥ ꯂꯩꯃꯔꯦꯟ ꯁꯤꯗꯕꯤꯒꯤ ꯏꯁꯥ ꯏꯄꯨꯒꯤ ꯏꯁꯤꯡ ꯑꯁꯦꯡꯕꯁꯤ ꯑꯩꯈꯣꯏꯅ ꯐꯤꯁꯦꯡ ꯁꯦꯠꯂ ꯈꯥꯡꯁꯦꯡ ꯁꯦꯠꯂꯒ ꯏꯁꯥꯒꯤ ꯐꯤ ꯑꯃꯗꯤ ꯀꯣꯟꯅꯗꯕ ꯌꯥꯗꯦ꯫ ꯑꯗꯨꯅ ꯁꯨꯃꯥꯏꯅ ꯇꯧꯔꯒ ꯁꯣꯛꯑꯦ ꯈꯣꯠꯂꯦ ꯍꯥꯏꯔꯒ, ꯑꯗꯣ ꯏꯁꯥ ꯏꯄꯨꯁꯤ ꯈꯤꯜꯂꯒ ꯃꯥꯒꯤ ꯐꯅꯦꯛ ꯐꯤꯔꯣꯟ ꯍꯣꯡꯉꯀꯥꯟꯗ ꯏꯔꯨ ꯏꯁꯦꯡ ꯑꯁꯤꯅ ꯑꯩꯈꯣꯏ ꯏꯔꯨ ꯏꯁꯦꯡ ꯂꯥꯏꯖ ꯏꯁꯤꯡ ꯑꯩꯈꯣꯏ ꯏꯔꯣꯟꯅꯨꯡꯗꯒꯤ ꯊꯣꯛꯂꯛꯏꯕ ꯏꯁꯤꯡꯁꯤꯡ ꯑꯁꯤ ꯃꯌꯥꯝꯅꯁꯨ ꯌꯦꯜꯂꯤꯑꯕꯀꯣ꯫ ꯃꯌꯥꯝꯅꯁꯨ ꯀꯤꯔꯤ ꯀꯤꯔꯤ ꯅꯪꯉꯩ ꯆꯟꯕ ꯂꯩꯇꯉꯩ ꯌꯦꯜꯂꯤꯑꯕ꯫ ꯀꯌꯥꯝ ꯍꯔꯥꯎꯏ, ꯑꯃꯗ ꯑꯃꯨꯛ ꯆꯦꯟꯁꯤꯜꯂꯤ, ꯑꯩꯅ ꯑꯃꯨꯛ ꯆꯦꯗ ꯑꯃꯨꯛ ꯂꯧꯅꯤ, ꯏꯁꯤꯡ ꯑꯃꯨꯛ ꯂꯧꯅꯤ, ꯑꯗꯒꯤ ꯑꯃꯨꯛ ꯀꯩꯅꯣꯔꯣꯝꯗ ꯑꯃꯨꯛ ꯅꯥꯒꯥꯄꯥꯟꯗ ꯑꯃꯨꯛ ꯊꯦꯡꯅꯩ, ꯑꯃꯨꯛ ꯂꯧꯅꯤ, ꯑꯩ ꯇꯧꯔꯤꯅꯤꯀꯣ꯫ ꯏꯁꯤꯡ ꯑꯃ ꯂꯧꯕꯗꯨꯅ ꯌꯥꯔꯕꯗꯣ, ꯏꯁꯤꯡ 10ꯃꯨꯛ ꯂꯧꯔ ꯂꯥꯛꯑꯦꯕ꯫ ꯑꯩꯉꯣꯟꯗ ꯑꯗꯨꯛꯀꯤ ꯃꯇꯤꯛ ꯄꯦꯟꯖꯕ, ꯍꯔꯥꯎꯖꯕ ꯍꯥꯏꯇꯥꯔꯦ ꯊꯃꯣꯏꯁꯤꯗ꯫ ꯍꯧꯖꯤꯛ ꯍꯧꯖꯤꯛꯁꯦ? ꯍꯧꯖꯤꯛ ꯍꯧꯖꯤꯛꯁꯦ꯫ ꯑꯣꯀꯦ꯫ ꯑꯗꯣ ꯃꯃꯥꯡꯉꯩꯗ ꯏꯃꯥ ꯍꯣꯏꯅ ꯁꯦꯂꯦꯕ꯭ꯔꯦꯠ ꯇꯧꯔꯛꯄ ꯆꯞ ꯃꯥꯟꯅꯩ ꯈꯟꯕꯤꯔꯣ, ꯀꯃꯥꯏ ꯌꯦꯡꯕꯤ ꯏꯃꯥ? ꯃꯃꯥꯡꯉꯩꯗ ꯑꯩꯈꯣꯏꯁꯨ ꯑꯗꯨꯝ ꯑꯩꯈꯣꯏꯒꯤ ꯉꯁꯥꯏꯒꯤ ꯑꯩꯈꯣꯏꯒꯤ ꯆꯠꯅ ꯀꯥꯡꯂꯣꯟ ꯑꯩꯈꯣꯏ ꯇꯧꯔꯝꯃꯤꯕ ꯄꯣꯠꯁꯦ ꯑꯩꯈꯣꯏꯗꯤ ꯆꯠꯂꯒ ꯑꯗꯨꯝ ꯂꯥꯛꯄꯅꯤꯅ, ꯑꯩꯈꯣꯏꯒꯤ ꯏꯅꯥꯠꯀꯤ ꯑꯣꯏꯕ ꯆꯠꯂꯒ ꯂꯥꯛꯄꯅꯤꯅ, ꯑꯗꯒꯤ ꯑꯩꯈꯣꯏꯅ ꯉꯁꯤꯒꯤ ꯑꯩꯈꯣꯏꯒꯤ ꯃꯩꯇꯩ ꯑꯃꯒꯤ ꯑꯩꯈꯣꯏꯒꯤ ꯆꯠꯅꯕꯤ ꯆꯠꯅ ꯀꯥꯡꯂꯣꯟꯁꯦ ꯉꯁꯤꯐꯥꯎꯗ ꯀꯥꯏꯗꯅ ꯂꯥꯛꯄꯗꯒꯤꯅ ꯌꯨꯝꯕꯥꯜ ꯂꯝꯕꯤ ꯂꯥꯛꯑ ꯐꯥꯎꯕꯗ, ꯑꯉꯥꯡ 6 ꯐꯥꯎꯗ ꯑꯩꯈꯣꯏꯁꯦ ꯃꯩꯇꯩ ꯑꯃꯒꯤ ꯆꯠꯅꯕꯤ ꯑꯗꯨꯝ ꯆꯠꯆꯔꯛꯄꯅꯤꯅ꯫ ꯑꯗꯩ ꯏꯆꯥ ꯂꯨꯍꯣꯡꯕ ꯃꯇꯝꯗꯁꯨ ꯀꯖꯦꯡ ꯂꯩ ꯍꯣꯞꯄꯒ ꯃꯩꯇꯩ ꯑꯃꯒꯤ ꯐꯅꯦꯛ, ꯐꯤꯒꯦ ꯐꯅꯦꯛꯅ ꯁꯦꯠꯂꯒ ꯑꯁꯨꯃꯥꯏꯅ ꯇꯧꯔꯒ ꯆꯠꯅꯕꯤꯁꯤꯒꯤ ꯂꯝꯕꯤꯁꯦ ꯑꯗꯨꯝ ꯂꯥꯛꯈꯤꯕꯅꯤꯅ, ꯑꯩꯈꯣꯏꯒꯤ ꯃꯔꯛꯀꯤ ꯑꯩꯈꯣꯏꯒꯤ ꯂꯝꯕꯤꯗ ꯀꯩꯅꯣ ꯑꯃ ꯂꯩꯕꯁꯤꯒꯤ ꯄꯣꯠꯁꯤꯃꯗꯤ ꯑꯩꯈꯣꯏꯅ ꯆꯠꯂꯨꯗ꯭ꯔꯦꯕ꯫ ꯑꯗꯨꯅ ꯉꯁꯤ ꯆꯠꯂꯨꯗ꯭ꯔꯕꯅꯤꯅ ꯇꯧꯔꯕꯅꯤꯅ ꯉꯁꯤ ꯂꯥꯛꯏꯕ ꯂꯝꯕꯤꯁꯦ ꯑꯗꯨꯛꯀꯤ ꯃꯇꯤꯛ ꯑꯩꯈꯣꯏꯅ ꯄꯦꯜꯂꯤ, ꯑꯗꯨꯛꯀꯤ ꯃꯇꯤꯛ ꯍꯔꯥꯎꯏ꯫ ꯍꯧꯖꯤꯛ ꯑꯩ ꯃꯀꯣꯛ ꯆꯣꯡꯉ ꯊꯥꯕꯜ ꯆꯣꯡꯉꯗꯣꯏꯅꯤ꯫ ꯑꯣꯀꯦ, ꯃꯅꯨꯡ ꯍꯨꯠꯅꯒꯤ ꯊꯧꯔꯝꯁꯦ ꯂꯣꯏꯔꯒ ꯏꯃꯥ ꯃꯣꯃꯣꯟꯁꯨ ꯑꯩꯈꯣꯏ ꯉꯁꯤꯒꯤ ꯆꯩꯔꯥꯎꯕꯒꯤ ꯆꯍꯤ ꯍꯧꯕꯒꯤ ꯍꯔꯥꯎꯕ ꯐꯣꯡꯗꯣꯛꯄ ꯑꯣꯏꯅ ꯑꯩꯈꯣꯏꯒꯤ ꯅꯥꯠꯀꯤ ꯑꯣꯏꯕ ꯊꯥꯕꯜ ꯆꯣꯡꯕꯒꯤ ꯖꯒꯣꯏꯁꯨ ꯁꯥꯕꯤꯔꯅꯤ ꯍꯥꯏꯅ ꯌꯥꯝ ꯅꯨꯡꯉꯥꯏꯖꯩ꯫ ꯃꯊꯪꯁꯦ ꯑꯩ ꯑꯣꯖꯥ ꯙꯅꯕꯤꯗ ꯂꯥꯛꯆꯒꯦ꯫ ꯑꯣꯖꯥ, ꯑꯩꯈꯣꯏꯒꯤ ꯃꯅꯤꯄꯨꯔꯤ ꯀꯦꯂꯦꯟꯗꯔ ꯍꯥꯏꯗꯣꯏꯔꯥ, ꯃꯁꯤ ꯃꯩꯇꯩ ꯀꯦꯂꯦꯟꯗꯔ ꯍꯥꯏꯗꯣꯏꯔꯥ, ꯉꯁꯤ ꯁꯖꯤꯕꯨ ꯆꯩꯔꯥꯎꯕ ꯁꯦꯂꯦꯕ꯭ꯔꯦꯠ ꯇꯧꯗꯣꯏꯁꯦ ꯑꯣꯟꯂꯤ ꯑꯩꯈꯣꯏ ꯃꯩꯇꯩ ꯀꯝꯃ꯭ꯌꯨꯅꯤꯇꯤ ꯈꯛꯇꯗꯒ ꯃꯁꯤ ꯁꯦꯂꯦꯕ꯭ꯔꯦꯠ ꯇꯧꯔꯝꯕ ꯖꯥꯠꯂꯥ? ꯑꯩꯈꯣꯏ ꯑꯇꯣꯞꯄ ꯃꯅꯤꯄꯨꯔꯒꯤ ꯇꯣꯉꯥꯟ ꯇꯣꯉꯥꯟꯕ ꯑꯩꯈꯣꯏ ꯐꯨꯔꯨꯞꯁꯤꯡ ꯍꯥꯏꯇꯥꯔꯦ, ꯃꯌꯥꯝꯁꯤꯁꯨ ꯑꯗꯨꯝ ꯄꯨꯟꯅꯒ ꯁꯦꯂꯦꯕ꯭ꯔꯦꯠ ꯇꯧꯔꯝ ꯖꯥꯠꯂꯥ? ꯀꯔꯝꯕ ꯃꯑꯣꯡꯗ ꯁꯦꯂꯦꯕ꯭ꯔꯦꯠ ꯇꯧꯔꯝ ꯖꯥꯠꯂꯥ? ꯈꯤꯇꯪ ꯍꯥꯏꯕꯤꯌꯨ, ꯁꯥꯔ꯫ ꯔꯥꯖ, ꯀꯩꯅꯣꯅꯦ, ꯑꯩꯁꯤ ꯂꯥꯏꯕꯛ ꯌꯥꯝ ꯐꯕ ꯏꯃꯨꯡꯗ ꯄꯣꯛꯄ꯫ ꯑꯣꯀꯦ꯫ ꯑꯩꯒꯤ ꯏꯃꯥꯁꯤꯅ ꯒꯧꯔ ꯌꯛ ꯂꯥꯎꯕ, ꯑꯩꯒꯤ ꯄꯥꯕꯁꯤꯅ ꯃꯩꯇꯩ ꯃꯌꯦꯛ ꯌꯛ, ꯃꯩꯇꯩ ꯃꯔꯨꯞ ꯌꯛ ꯂꯥꯎꯕ꯫ ꯑꯗꯨꯅ ꯆꯩꯔꯥꯎꯕꯁꯦ ꯑꯩꯗꯤ ꯑꯅꯤꯁꯦ ꯑꯗꯨꯝ ꯉꯜꯂꯤꯉꯩꯗꯒꯤ ꯑꯗꯨꯝ ꯑꯉꯥꯡ ꯑꯣꯏꯔꯤꯉꯩꯗꯒꯤ ꯑꯗꯨꯝ ꯇꯧꯔ ꯂꯥꯛꯑꯦꯕ꯫ ꯃꯩꯇꯩꯒꯤ ꯉꯁꯤ ꯅꯨꯃꯤꯠꯁꯤꯗ ꯄꯥꯕ ꯊꯋꯥꯏ ꯌꯥꯝ ꯌꯥꯎꯋꯤ꯫ ꯑꯗꯨꯒ ꯆꯔꯛ ꯄꯨꯖꯥꯗꯅ ꯏꯃꯥꯅ ꯌꯥꯝ ꯊꯋꯥꯏ ꯌꯥꯎꯋꯤꯀꯣ꯫ ꯑꯗꯣ ꯍꯧꯖꯤꯛꯇꯤ ꯃꯌꯥꯝꯒꯤ ꯏꯍꯧ ꯑꯃ ꯑꯣꯏꯅ ꯂꯥꯛꯑꯕꯅꯤꯅ ꯑꯌꯥꯝꯕ ꯂꯣꯏ ꯇꯧꯅꯔꯦ꯫ ꯆꯩꯔꯥꯎꯕꯒꯤ ꯌꯥꯝ ꯅꯨꯡꯉꯥꯏꯔꯤꯁꯦ, ꯑꯩꯈꯣꯏꯒꯤ ꯁꯤꯗ ꯍꯥꯏꯍꯧꯕ ꯌꯥꯝ ꯆꯨꯝꯕ ꯄꯣꯠ ꯌꯥꯝ ꯌꯥꯎꯔꯤ꯫ ꯑꯩꯈꯣꯏꯒꯤ ꯑꯩꯅ ꯉꯜꯂꯤꯉꯩꯗ ꯑꯩ ꯄꯥꯕꯗ ꯍꯪꯉꯦꯕ, "ꯀꯔꯤꯒꯤꯅꯣ ꯄꯥꯕ ꯀꯨꯁꯨꯝꯂꯩ ꯀꯣꯝꯕꯤꯔꯩ ꯂꯩꯔꯤ ꯀꯠꯂꯤꯁꯦ?" ꯈꯔ ꯍꯪꯒꯜꯂꯦꯕ ꯑꯩꯈꯣꯏꯁꯦ꯫ ꯍꯥꯏꯗꯤ ꯍꯪꯗꯅ ꯊꯕꯛ ꯍꯦꯛ ꯇꯧꯕꯁꯤ ꯅꯨꯡꯉꯥꯏꯇꯦꯗꯅ ꯈꯪꯗꯅ꯫ ꯑꯩꯈꯣꯏ ꯄꯥꯕꯅ ꯍꯥꯏꯕꯗꯣ ꯐꯖꯩ ꯌꯥꯝꯅ꯫ ꯄꯥꯕꯅ ꯍꯥꯏꯀꯣ, "ꯅꯤꯡꯊꯦꯝ, ꯀꯨꯝ ꯍꯥꯏꯕꯗꯤ ꯆꯍꯤ ꯍꯥꯏꯕꯅꯤ꯫ ꯀꯨꯝ ꯁꯨꯔꯦꯗꯅ ꯇꯥꯛꯄ ꯂꯩꯗꯨꯕꯨ ꯀꯨꯁꯨꯝꯂꯩ ꯀꯧꯏ꯫ ꯑꯣꯀꯦ꯫ ꯀꯨꯝ ꯍꯥꯏꯗꯤ ꯆꯍꯤ ꯍꯥꯏꯕꯅꯤ, ꯀꯨꯝ ꯑꯅꯧꯕ ꯂꯥꯛꯄ ꯄꯤꯔꯦ ꯍꯥꯏꯕ ꯀꯨꯝꯕꯤꯔꯩ꯫ ꯆꯍꯤ ꯁꯨꯔꯦ ꯇꯥꯛꯄ ꯀꯨꯁꯨꯝꯂꯩꯗꯨꯅꯦ, ꯑꯅꯧꯕ ꯀꯨꯝ ꯄꯤꯔꯦ ꯍꯥꯏꯕ ꯀꯨꯝꯕꯤꯔꯩꯗꯨꯅꯦ꯫ ꯑꯅꯤꯁꯤꯒꯤ ꯃꯌꯥꯏꯁꯤꯗ ꯍꯧꯈꯤꯕ ꯑꯃꯁꯨꯡ ꯂꯥꯛꯀꯗꯕꯗꯨ ꯃꯔꯤ ꯇꯠꯄ ꯌꯥꯗꯦ, ꯂꯩꯔꯤ ꯍꯥꯞꯄꯒ ꯕꯟꯁ ꯍꯦꯛ ꯁꯦꯝꯕꯁꯦ, ꯑꯣꯀꯦ꯫ ꯁꯤꯒ ꯁꯅꯥꯃꯍꯤ ꯃꯃꯥꯡꯗ ꯊꯝꯕꯁꯦ, ꯃꯁꯤꯗ ꯁꯅꯥꯃꯍꯤꯅ ꯈꯪꯉꯦ ꯍꯥꯏ꯫ ꯑꯣ, ꯉꯁꯤꯗꯤ ꯆꯍꯤ ꯍꯧꯔꯕꯣꯔꯦ꯫ ꯑꯣꯀꯦ꯫ ꯑꯗꯨꯅ ꯑꯩꯒꯤ ꯏꯆꯥ ꯏꯅꯥꯏꯁꯤꯡꯁꯦ ꯕ꯭ꯂꯦꯁꯤꯡ ꯄꯤꯒꯦꯅ꯫ ꯑꯗꯨꯁꯨ ꯃꯥꯅ ꯑꯃꯨꯛ ꯍꯥꯏ ꯄꯥꯕꯅ, ꯁꯅꯥꯃꯍꯤ ꯈꯨꯔꯨꯝꯕ ꯃꯇꯝꯗ ꯑꯩꯈꯣꯏ ꯈꯨꯕꯥꯛꯁꯦ ꯁꯨꯃꯥꯏꯅ ꯈꯨꯔꯨꯝ ꯌꯥꯗꯦꯕ꯫ ꯑꯩꯈꯣꯏ ꯍꯤꯟꯗꯨꯒꯤ ꯁꯨꯃꯥꯏꯅ ꯈꯨꯔꯨꯝꯕꯁꯦ ꯌꯥꯗꯦꯕ꯫ ꯃꯥ ꯁꯨꯃꯥꯏꯅ ꯑꯩꯈꯣꯏꯒꯤ ꯁꯤꯒꯤꯁꯤ ꯌꯥꯝ ꯐꯖꯩ꯫ ꯁꯨꯃꯥꯏꯅ ꯇꯧꯔꯤꯁꯤꯅ ꯑꯇꯤꯌꯥꯅꯤ, ꯏꯄꯥ꯫ ꯁꯨꯃꯥꯏꯅ ꯇꯧꯔꯤꯁꯤꯅ ꯃꯥꯂꯦꯝ ꯂꯩꯃ, ꯏꯃꯥ꯫ ꯑꯗꯨꯅ ꯂꯩꯃꯔꯦꯜꯅ ꯁꯨꯃꯥꯏꯅ ꯂꯩꯔꯝꯒꯅꯦꯕ꯫ ꯑꯗꯨꯒ ꯁꯅꯥꯃꯍꯤꯅ ꯁꯨꯃꯥꯏꯅ ꯂꯩꯅꯦꯕ꯫ ꯑꯗ ꯁꯤ ꯌꯥꯏꯗ ꯆꯜꯂꯤꯁꯦ ꯄꯂꯦꯝ ꯄꯟꯊꯧ ꯑꯅꯤ ꯌꯥꯏꯗ ꯆꯟꯕ꯫ ꯑꯗ ꯁꯨꯃꯥꯏꯅ ꯑꯍꯥꯟꯕꯗ ꯑꯃꯨꯛ ꯊꯥꯔꯒ ꯑꯅꯤꯔꯛ ꯑꯍꯨꯝꯂꯛꯁꯤ ꯊꯥꯔꯀꯥꯟꯗ ꯃꯥ ꯑꯣꯟꯊꯣꯔꯛꯑꯅꯦꯕ꯫ ꯑꯗ ꯅꯪ ꯅꯤꯅꯤꯡꯕ ꯋꯥꯔꯤ ꯁꯥꯅꯤꯡꯕ ꯁꯥꯔꯣ꯫ ꯂꯣꯏꯔꯒ ꯃꯥꯗꯤ ꯑꯣꯟꯁꯤꯜꯂ ꯌꯥꯗꯦ ꯍꯥꯏ꯫ ꯁꯟꯗꯣꯡꯗ ꯑꯣꯟꯊꯣꯛꯈꯤꯗꯧꯅꯦ ꯍꯥꯏꯕ꯫ ꯑꯣꯀꯦ꯫ ꯑꯣꯟꯁꯤꯜꯂꯒꯗꯤ ꯐꯔꯛ ꯇꯥꯗꯣꯏꯕ꯫ ꯂꯣꯏꯁꯤꯜꯂꯝꯕꯗ ꯁꯤ ꯀꯥꯎꯅꯤꯀꯣ ꯍꯥꯏꯅ ꯑꯍꯨꯝꯂꯛ ꯑꯃꯨꯛ ꯇꯧꯔꯒ ꯑꯃꯨꯛ ꯂꯣꯏꯁꯤꯟꯕ꯫ ꯁꯨꯃꯥꯏꯅ ꯇꯧꯕ ꯀꯥꯏꯅ ꯈꯣꯏꯔꯝꯃꯤ꯫ ꯑꯗꯨꯗꯒꯤ ꯌꯥꯝ ꯅꯨꯡꯉꯥꯏꯕ ꯑꯃꯅ ꯉꯁꯥꯏꯒꯤ ꯂꯃꯥꯕ ꯇꯨꯃꯥꯕ ꯊꯣꯡꯒꯥꯜꯗ ꯊꯥꯕꯁꯦ, ꯑꯍꯨꯝ ꯑꯍꯨꯝ ꯊꯥꯒꯗꯕꯁꯦ, ꯀꯅꯥꯒꯨꯝꯕꯅ ꯑꯃꯠꯇ ꯊꯥꯕꯁꯨ ꯌꯥꯎꯏ꯫ ꯑꯗꯨꯒꯤꯁꯨ ꯃꯥꯒꯤ ꯌꯥꯝ ꯂꯩꯈ꯭ꯔꯦ, ꯃꯥꯒꯤ ꯐꯤꯂꯣꯁꯣꯐꯤꯁꯦꯀꯣ꯫ ꯑꯗꯒꯤ ꯑꯩꯈꯣꯏ ꯄꯥꯕꯅ ꯇꯧꯕꯁꯤ ꯑꯣꯖꯥ ꯌꯥꯝ ꯉꯛꯄ ꯑꯃꯀꯣ, ꯁꯤꯡꯖꯨꯁꯤ ꯃꯊꯦꯜ 108ꯁꯦ ꯆꯍꯤ ꯈꯨꯗꯤꯡ ꯇꯧꯅꯦꯕ ꯆꯩꯔꯥꯎꯕꯗ꯫ ꯆꯩꯔꯥꯎꯕ ꯅꯨꯃꯤꯠꯁꯤꯗ꯫ ꯁꯤ ꯄꯨꯟꯁꯤ ꯁꯥꯡꯉꯤ, ꯑꯗꯨꯒ ꯌꯥꯝꯅ ꯌꯥꯏ, ꯀꯔꯤ ꯍꯥꯏꯇꯥꯔꯦ, ꯃꯌꯥꯏ ꯂꯩꯕ ꯃꯤ ꯑꯣꯏꯒꯜꯂꯤ ꯀꯥꯏꯅ ꯍꯣꯠꯅꯕ꯫ ꯑꯗ ꯑꯣꯖꯥ, ꯁꯤꯡꯖꯨ ꯃꯈꯜ 108 ꯇꯧꯕ 108ꯁꯦ ꯎꯅꯥ ꯋꯥꯅꯥ ꯄꯥꯏ ꯍꯦꯛ ꯌꯥꯏ꯫ ꯅꯠꯇ꯭ꯔꯒ ꯁꯤꯡꯖꯨ ꯃꯆꯜ 108? ꯎꯅꯥ ꯋꯥꯅꯥ ꯄꯥꯏ ꯍꯦꯛꯑꯦꯗꯅ ꯃꯅꯥꯁꯦ꯫ ꯑꯦꯅꯤ ꯃꯅꯥꯁꯦ 108 ꯁꯨꯔꯦꯅ꯫ ꯑꯗꯨ ꯁꯨꯝ ꯌꯥꯝꯗꯧ ꯅꯠꯇꯦꯗ, ꯃꯃꯤꯡꯗ ꯂꯧꯔꯒ ꯈꯔ ꯁꯣꯏꯔꯦꯅ꯫ ꯑꯗꯨꯅ ꯍꯣꯔꯦꯟ ꯁꯨꯔꯤꯕ ꯁꯤꯡꯖꯨ ꯃꯌꯥꯝ ꯃꯔꯛꯇꯨꯗ ꯌꯥꯟꯁꯤꯟꯈꯤꯕꯒꯤ ꯋꯥꯅꯤ꯫ ꯑꯗꯨ ꯇꯧꯋꯦ꯫ ꯑꯗꯒꯤ ꯑꯃꯅ ꯑꯩꯈꯣꯏꯅ ꯁꯅꯥꯁꯦ, ꯁꯅꯥꯁꯦ ꯍꯤꯟꯗꯤꯅꯦꯕ꯫ ꯁꯣꯅꯥ, ꯁꯣꯅꯥ ꯍꯥꯏꯕꯗꯤ ꯁꯅꯥ ꯂꯥꯛꯄꯅꯤꯅ꯫ ꯑꯩꯈꯣꯏ ꯃꯩꯇꯩꯒꯤꯗꯤ ꯁꯅꯥꯁꯦ ꯈꯝ ꯀꯧ ꯃꯥꯜꯂꯦ꯫ ꯈꯝ꯫ ꯈꯝ꯫ ꯈꯝꯁꯤ ꯁꯅꯥ ꯑꯣꯏꯔ ꯃꯥꯜꯂꯦ꯫ ꯑꯗꯨꯅ ꯁꯅꯥꯒꯤ ꯀꯔꯤꯒꯤ ꯃꯥꯒꯤ ꯂꯩꯗꯅ ꯌꯥꯏꯐꯅꯕꯁꯦ, ꯁꯤꯒꯤꯁꯤ ꯇꯧꯕꯁꯤꯗ ꯑꯁ ꯌꯥꯝ ꯇꯥꯈ꯭ꯔꯖꯥꯠꯅꯤ꯫ ꯃꯁꯤꯗ ꯌꯥꯝ ꯐꯖꯅ ꯑꯩꯅ ꯌꯥꯝ ꯅꯨꯡꯉꯥꯏꯕꯗꯀꯣ, ꯑꯩꯈꯣꯏꯒꯤꯁꯤ ꯌꯥꯝ ꯐꯖꯕ ꯋꯥꯍꯩ ꯋꯥꯇꯥ ꯃꯅꯨꯡꯗ ꯌꯥꯎꯕ ꯄꯣꯠ ꯑꯣꯏꯒꯜꯂꯤ꯫ ꯑꯗ ꯏꯚꯟ ꯉꯁꯤꯁꯦ ꯉꯁꯥꯏ ꯅꯪꯅ ꯍꯪꯉꯤꯕ ꯋꯥꯍꯪꯗꯨꯗ, ꯃꯁꯤ ꯃꯩꯇꯩ ꯂꯥꯏꯅꯤꯡ ꯂꯤꯆꯤꯡ ꯆꯠꯄ ꯈꯛꯇꯒꯤ ꯑꯣꯏꯒꯗꯕ꯫ ꯑꯩꯈꯣꯏ ꯄꯥꯕꯅ ꯍꯥꯏ, ꯂꯥꯏꯅꯤꯡ ꯂꯤꯆꯤꯡ ꯍꯥꯏꯕꯁꯦ, ꯙꯔꯃ ꯍꯥꯏꯁꯤꯅ ꯂꯤꯆꯤꯡ, ꯂꯤꯆꯠ ꯍꯥꯏꯕꯁꯤꯅ ꯑꯩꯈꯣꯏꯒꯤ ꯂꯝꯕꯤꯅꯤ ꯂꯤ ꯍꯥꯏꯁꯦ꯫ ꯃꯁꯤꯗ ꯃꯌꯥꯝꯅ ꯆꯠꯂꯤꯕꯗꯨꯅ ꯂꯤꯆꯠ ꯁꯥꯖꯠꯁꯤꯅꯤꯗꯅ꯫ ꯂꯤꯆꯤꯡ ꯍꯥꯏꯕꯁꯤꯅ ꯂꯝꯕꯤꯗꯨꯅ ꯃꯤꯁꯦ ꯆꯤꯡꯉꯒ ꯄꯨꯕ ꯂꯤꯆꯤꯡ꯫ ꯁꯤ ꯙꯔꯃꯁꯤ ꯂꯤꯆꯤꯡ꯫ ꯃꯩꯇꯩ ꯂꯤꯆꯤꯡ ꯆꯠꯄꯒꯤꯗꯤ ꯉꯁꯤꯒꯤ ꯆꯍꯤ ꯍꯧꯕꯁꯦ ꯑꯁꯨꯛꯀꯤ ꯃꯇꯤꯛ ꯃꯔꯨ ꯑꯣꯏꯈ꯭ꯔꯦ꯫ ꯑꯗꯣ ꯑꯩꯈꯣꯏ ꯄꯥꯕꯅ ꯑꯃꯁꯨ ꯍꯥꯏ, ꯌꯥꯝ ꯐꯖꯕ ꯑꯣꯖꯥ, ꯑꯩꯅ ꯌꯥꯝ ꯅꯨꯡꯉꯥꯏꯕ ꯑꯃꯒ, ꯑꯩꯈꯣꯏꯒꯤ ꯍꯧꯖꯤꯛꯀꯤ ꯑꯩꯈꯣꯏꯒꯤ ꯄꯂꯦꯝꯅ ꯇꯥꯛꯄꯤꯔꯤꯁꯦ, ꯊꯥꯕꯜ ꯆꯣꯡꯗꯣꯏꯁꯦ, ꯑꯧꯒ꯭ꯔꯤ ꯍꯪꯒꯦꯜ ꯆꯣꯡꯕ, ꯑꯩꯈꯣꯏꯒꯤ ꯊꯥꯕꯜ ꯆꯣꯡꯕ ꯆꯣꯡꯉꯤꯁꯤ, ꯔꯥꯁ, ꯃꯁꯤ ꯏꯟꯐꯣꯔꯃꯦꯜ ꯏꯖꯨꯀꯦꯁꯟ ꯅꯝꯕꯔ 1ꯅꯦꯕ꯫ ꯃꯇꯝ ꯑꯃꯗ ꯁ꯭ꯀꯨꯜ ꯂꯩꯅꯗ꯭ꯔꯤꯉꯩꯗ ꯏꯟꯈꯠꯂꯛꯄ ꯌꯣꯏꯕꯨ ꯌꯣꯏꯍꯦꯟ ꯇꯥꯜꯂꯤꯕ ꯁꯥꯕꯤ ꯁꯥꯅꯧꯁꯤ ꯃꯈꯨꯠ ꯁꯝꯅꯍꯜꯂꯒ ꯃꯗꯨꯒꯤ ꯃꯀꯣꯛ ꯊꯪꯕꯗ ꯑꯍꯜ ꯑꯃꯅ ꯌꯥꯝ ꯅꯨꯡꯁꯤꯅ ꯑꯩꯈꯣꯏꯒꯤ ꯌꯨꯝꯕꯥꯜꯂꯣꯟ ꯇꯝꯕꯤꯕꯒꯨꯝꯕ ꯁꯦ, ꯑꯍꯜ ꯂꯃꯟꯗ ꯈꯣꯏꯔꯝꯕꯒꯤ ꯃꯑꯣꯡ, ꯀꯦ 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 ꯃꯣ ꯃꯣ ꯌꯥꯡꯂꯦꯟ ꯁꯝꯕ ꯁ꯭ꯌꯥꯎ ꯁ꯭ꯌꯥꯎ, ꯂꯥꯏꯒꯤ ꯌꯦꯟꯅꯤ ꯆꯥꯐꯗꯦ ꯒꯥꯏꯁꯦ ꯑꯣꯟꯊꯣꯛꯅ ꯋꯥꯡꯈ꯭ꯔꯕ ꯃꯅꯨꯡꯗ, ꯌꯦꯟ ꯍꯥꯏꯁꯦ ꯀꯩꯅꯣ ꯒꯥꯏꯁꯦ, ꯌꯥꯡꯂꯦꯟ ꯁꯝꯃꯒ ꯂꯥꯛꯏꯕ ꯄꯣꯠꯁꯤꯅ ꯀꯅꯥꯅꯣ, ꯃꯗꯨꯅ ꯂꯦꯝꯅ ꯃꯥꯡꯗ꯭ꯔꯤꯁꯤꯅ ꯀꯔꯤꯒꯤꯅꯣ ꯒꯥꯏꯁꯦ, ꯏꯟꯈꯠꯂꯛꯄ ꯄꯥꯈꯪ ꯂꯩꯁꯥꯕꯤꯁꯤꯡꯗ ꯌꯨꯝꯕꯥꯜꯂꯣꯟꯒꯤ ꯌꯥꯝ ꯐꯖꯕ ꯑꯩꯈꯣꯏꯒꯤ ꯏꯟꯐꯣꯔꯃꯦꯜ ꯏꯖꯨꯀꯦꯁꯟꯅꯦꯕ ꯄꯤꯔꯤꯁꯦ꯫ ꯑꯗꯨꯅ ꯌꯥꯝ ꯃꯔꯨ ꯑꯣꯏꯕ ꯅꯨꯃꯤꯠꯁꯤꯗ ꯍꯔꯥꯎ ꯇꯌꯥꯝꯅ ꯂꯩꯒꯗꯕ ꯅꯨꯃꯤꯠꯁꯤ ꯁꯥꯎꯕꯁꯨ ꯌꯥꯗꯦ꯫ ꯑꯗꯒꯤꯗꯤ ꯅꯨꯃꯤꯠ ꯈꯨꯗꯤꯡꯒꯤ ꯌꯥꯍꯧ ꯊꯦꯡꯉꯁꯨ ꯉꯟꯅ ꯍꯧꯒꯠꯀꯗꯕ꯫ ꯑꯩ ꯅꯨꯃꯤꯠ ꯈꯨꯗꯤꯡꯒꯤ ꯊꯕꯛ ꯈꯔ ꯁꯨꯕ, ꯑꯩ ꯉꯁꯤ ꯊꯕꯛ ꯌꯥꯝ ꯁꯨꯔꯝꯃꯦꯕ꯫ ꯈ꯭ꯋꯥꯡ ꯌꯥꯝ ꯅꯥꯔꯤꯖꯥꯠꯅꯤ꯫ ꯑꯗꯒꯤꯗꯤ ꯈ꯭ꯋꯥꯏꯗꯒꯤ ꯃꯔꯨ ꯑꯣꯏꯕ ꯑꯃꯒ ꯋꯥꯈꯣꯡꯁꯤꯗ ꯑꯅꯧꯕ ꯂꯩꯕꯥꯛꯁꯦ ꯍꯥꯞꯇꯕ ꯌꯥꯗꯦꯕ꯫ ꯆꯩꯔꯥꯎꯕ ꯅꯨꯃꯤꯠꯁꯤꯗ ꯋꯥꯈꯣꯡꯗ ꯂꯩꯄꯥꯛꯁꯦ ꯍꯥꯞꯍꯧꯔꯤꯉꯩ ꯋꯥ ꯆꯣꯡꯈꯠꯄ ꯌꯥꯝ ꯍꯦꯜꯂꯦꯕ꯫ ꯑꯍꯟꯁꯤꯡꯅ ꯍꯥꯏꯕꯗꯣ ꯑꯗꯨꯝ ꯇꯧꯅꯔꯤ ꯌꯨꯝ ꯑꯌꯥꯝꯕ, ꯑꯩꯅ ꯁꯨꯝ ꯈꯟꯕꯗ ꯈꯔ ꯍꯥꯏꯊꯈ꯭ꯔꯗꯤ ꯂꯣꯏ ꯇꯧꯅꯩꯌꯦꯕ꯫ ꯑꯩ ꯉꯁꯥꯏ ꯇꯦꯂꯤꯐꯣꯟ ꯇꯧꯕꯗ ꯂꯩꯕꯥꯛ ꯊꯣꯜꯂꯤ ꯍꯥꯏꯔꯛꯑꯦꯕꯀꯣ, ꯑꯩꯈꯣꯏ ꯏꯃꯥꯟꯅꯕ ꯑꯃ꯫ ꯋꯥꯄꯜꯗ ꯂꯩꯕꯥꯛ ꯋꯥꯄꯜꯗ ꯊꯣꯜꯂꯤ꯫ ꯂꯩꯕꯥꯛ ꯍꯥꯞꯄꯁꯦ꯫ ꯑꯗꯨꯅ ꯃꯁꯤꯒꯤ ꯅꯨꯃꯤꯠꯁꯤ ꯌꯥꯝꯅ ꯇꯥꯡꯕ ꯑꯃꯅꯤ꯫ ꯑꯗꯨꯗ ꯉꯁꯥꯏꯒꯤ ꯑꯩꯈꯣꯏ ꯈꯛꯇꯒꯤ ꯑꯣꯏꯔꯁꯦꯕ, ꯃꯩꯇꯩ ꯈꯛꯇꯒꯤ, ꯃꯩꯇꯩ ꯂꯥꯏꯅꯤꯡꯗꯤ ꯆꯤꯡ ꯆꯠꯄꯒꯤꯀꯣ꯫ ꯑꯣꯀꯦ, ꯃꯩꯇꯩ ꯆꯠꯄ ꯈꯛꯇꯒꯤ ꯑꯣꯏꯗꯣꯏꯅꯦꯕ꯫ ꯆꯠꯄ ꯈꯛꯇꯒꯤ ꯑꯣꯏꯗꯣꯏꯅꯤ꯫ ꯍꯧꯖꯤꯛꯇꯤ ꯃꯥꯁꯤ ꯂꯨꯅꯔ ꯀꯦꯂꯦꯟꯗꯔꯅꯤꯗꯅ ꯑꯩꯈꯣꯏꯗꯤ꯫ 30 30ꯅ ꯁꯥꯕꯅꯦꯕ꯫ ꯑꯇꯣꯞꯄ ꯑꯩꯈꯣꯏ ꯅꯍꯥꯟꯃꯨꯛ ꯃꯃꯨ ꯂꯥꯛꯒ ꯌꯥꯝ ꯊꯥꯈꯤꯕ, ꯌꯦꯟꯒ ꯌꯥꯝꯅ ꯊꯣꯡꯗꯅ ꯈꯣꯠꯇꯅ ꯌꯥꯝ ꯂꯥꯎꯅꯈꯤꯕ ꯑꯗꯨꯅ, ꯑꯗꯨꯗꯗꯤ ꯀꯨꯁꯨꯝꯂꯩꯁꯨ, ꯂꯩꯔꯤꯁꯨ, ꯑꯗꯒꯤ ꯀꯩꯅꯣꯁꯨ, ꯀꯣꯝꯕꯤꯔꯩꯁꯨ ꯁꯥꯠꯇ꯭ꯔꯤꯗꯅꯀꯣ꯫ ꯀꯣꯝꯕꯤꯔꯩ ꯀꯨꯁꯨꯝꯂꯩ ꯁꯥꯠꯇ꯭ꯔꯤꯉꯩꯗ ꯑꯩꯈꯣꯏ ꯆꯍꯤꯗꯤ ꯍꯧꯗꯕꯅꯦꯕ꯫ ꯑꯗꯨꯅ ꯆꯍꯤ ꯍꯧꯕ ꯑꯃꯅꯤ꯫ ꯑꯗ ꯁꯤꯒꯤ ꯑꯩꯈꯣꯏꯒꯤ ꯑꯣꯏꯕ ꯄꯣꯠꯁꯤꯗ ꯑꯩꯈꯣꯏꯅ ꯃꯥꯒꯤ ꯃꯅꯨꯡꯗ ꯂꯥꯛꯀꯗꯕ ꯋꯥꯍꯟꯊꯣꯛ ꯑꯃ ꯂꯥꯛꯄꯗꯤ, ꯑꯩꯈꯣꯏꯅ ꯆꯍꯤ ꯍꯧꯕꯁꯤꯗ ꯄꯥꯕ꯭ꯔꯥ ꯄꯥꯗꯕ꯭ꯔꯥꯗꯤ ꯈꯪꯗꯦꯀꯣ ꯃꯌꯥꯝꯅ꯫ ꯍꯧꯈꯤꯕ ꯆꯍꯤꯗ ꯑꯩ ꯀꯩꯗꯧꯈ꯭ꯔꯦ? ꯂꯥꯛꯀꯗꯕ ꯆꯍꯤꯒꯤ ꯑꯩ ꯄ꯭ꯔꯣꯃꯤꯁ ꯑꯃ, ꯃꯗꯨ ꯅꯨꯃꯤꯠꯁꯤꯗ ꯋꯤꯠ ꯐꯥꯔꯝ ꯗꯤꯇꯔꯃꯤꯅꯦꯁꯟ ꯐꯤꯔꯦꯞ ꯑꯃꯒꯤ ꯂꯧꯅ ꯁꯅꯥꯃꯍꯤ ꯃꯃꯥꯡꯗꯁꯨ ꯄ꯭ꯔꯣꯃꯤꯁ ꯇꯧꯒꯗꯧꯅꯦꯕ꯫ ꯑꯩ ꯏꯄꯥ ꯁꯤ ꯇꯧꯒꯗꯕꯅꯤ, ꯅꯪꯅ ꯁꯤ ꯇꯧꯍꯟꯗꯅ ꯁꯤꯁꯤ ꯇꯧꯔꯦ ꯀꯥꯏꯅ ꯇꯧꯔꯒ ꯌꯥꯝ ꯅꯨꯡꯉꯥꯏꯅꯀꯣ꯫ ꯑꯗꯨꯒꯤꯒꯨꯝꯕꯗꯨꯅꯤ ꯆꯍꯤ ꯍꯧꯕꯒꯤ ꯅꯨꯡꯉꯥꯏꯕ, ꯂꯥꯛꯀꯗꯕꯗꯨꯗ ꯑꯩꯅ ꯐꯪꯒꯗꯕ ꯀꯥꯟꯅꯕꯗꯨꯒꯤ ꯍꯔꯥꯎ ꯐꯣꯡꯗꯣꯛꯄꯗꯨꯅꯤꯗ꯫ ꯑꯗꯨ ꯅꯠꯇ꯭ꯔꯒꯗꯤ, ꯑꯗꯒꯤ ꯑꯋꯥꯡꯕ ꯀꯥꯕꯁꯤꯗꯤ, ꯕꯦꯁꯤꯀꯦꯂꯤ ꯆꯤꯡ ꯀꯥꯅꯕꯁꯤꯗꯤ ꯅꯨꯃꯤꯠꯁꯤꯗ ꯑꯋꯥꯡꯕ ꯀꯥꯈꯠꯂꯤꯉꯩ ꯑꯩꯈꯣꯏ ꯄꯨꯟꯁꯤ ꯁꯥꯡꯉꯤ ꯍꯥꯏꯕꯒꯨꯝꯕ, ꯑꯗꯩ ꯃꯤꯊꯣꯏ ꯃꯤꯍꯦꯟ ꯑꯣꯏꯒ ꯍꯥꯏꯕ, ꯑꯗꯨꯅ ꯑꯅꯦꯝꯕꯗ ꯂꯩꯕꯁꯨ ꯌꯥꯗꯦ꯫ ꯅꯨꯃꯤꯠꯁꯤꯗꯤ ꯌꯥꯔꯒꯗꯤ ꯑꯋꯥꯡꯕ ꯑꯃꯗꯤ ꯁꯣꯏ ꯀꯥꯔꯗꯕꯅꯤ꯫ ꯑꯗꯩ ꯑꯩꯈꯣꯏ ꯃꯊꯦꯜ ꯑꯍꯥꯎꯕ ꯆꯥꯔꯨꯕꯒꯤ ꯆꯥꯕ ꯇꯨꯝꯅꯕ ꯀꯥꯕꯁꯨ ꯑꯗꯨꯁꯨꯅꯤ꯫ ꯑꯗ ꯃꯅꯨꯡꯒꯤ ꯃꯥꯏ ꯋꯥꯉꯨꯂꯣꯟ ꯌꯥꯝ ꯐꯖꯕ, ꯑꯩꯈꯣꯏ ꯏꯟꯇꯔꯄ꯭ꯔꯤꯇꯦꯁꯟꯁꯦ꯫ ꯑꯩ ꯌꯥꯝꯅ ꯇꯥꯡꯕ ꯋꯥꯍꯟꯊꯣꯛ ꯄꯣꯠ ꯌꯥꯝꯅ ꯐꯖꯕ ꯑꯗꯨꯝ ꯃꯈꯜꯒꯤ ꯅꯨꯃꯤꯠꯅꯤ꯫ ꯅꯨꯃꯤꯠ ꯑꯁꯤ ꯑꯩꯈꯣꯏꯒꯤ ꯏꯪꯂꯤꯁꯀꯤ ꯀꯦꯂꯦꯟꯗꯔꯗꯁꯨ ꯅ꯭ꯌꯨ ꯌꯔꯒꯨꯝꯕꯅꯦ ꯍꯥꯏꯕ ꯇꯥꯔꯦ꯫ ꯉꯁꯤ ꯅꯨꯃꯤꯠꯁꯤꯗ ꯍꯥꯟꯅ ꯃꯃꯥꯡꯒꯤ ꯆꯍꯤꯗ ꯊꯣꯛꯈꯤꯕ ꯃꯌꯥꯝꯁꯤ ꯃꯨꯟꯅ ꯌꯦꯡꯁꯤꯟꯕ, ꯔꯤꯚꯤꯖꯤꯠ ꯇꯧꯕ, ꯑꯗꯨꯒ ꯑꯅꯧꯕ ꯐꯔꯝ ꯗꯤꯇꯔꯃꯤꯅꯦꯁꯟ ꯑꯃꯒ ꯂꯣꯏꯅꯅ ꯑꯅꯧꯕ ꯔꯦꯖꯣꯂꯨꯁꯟ ꯂꯧꯕ, ꯃꯗꯨ ꯄꯥꯡꯊꯣꯛꯅꯕ ꯍꯣꯠꯅꯕ ꯍꯥꯏꯕꯅꯤ꯫ ꯑꯗꯨꯕꯨ ꯑꯩꯈꯣꯏꯒꯤ ꯆꯩꯔꯥꯎꯕꯒꯤ ꯋꯥꯐꯝꯁꯤ ꯂꯥꯛꯄ ꯃꯇꯝꯗ ꯑꯩꯈꯣꯏ ꯃꯅꯤꯄꯨꯔꯒꯤ ꯁꯣꯁꯥꯏꯇꯤꯗ, ꯃꯔꯨꯑꯣꯏꯅ ꯃꯤꯇꯩ ꯁꯣꯁꯥꯏꯇꯤꯗ ꯍꯥꯏꯕ ꯇꯥꯔꯦ, ꯆꯩꯔꯥꯎꯕ ꯃꯈꯜ ꯑꯅꯤ ꯊꯣꯛꯄ, ꯑꯅꯤ ꯁꯨꯖꯜꯂꯛꯄꯁꯤꯗ ꯃꯌꯥꯝꯁꯤ ꯍꯧꯖꯤꯛꯁꯨ ꯀꯔꯤꯒꯤꯗꯃꯛꯇ ꯆꯩꯔꯥꯎꯕ ꯑꯅꯤ ꯂꯩꯔꯤꯕꯅꯣ ꯍꯥꯏꯕ ꯂꯩ꯫ ꯑꯗꯨ ꯌꯥꯝꯅ ꯏꯁꯝ ꯁꯝꯕꯤꯗ ꯍꯥꯏ ꯇꯥꯔꯒꯗꯤ ꯑꯩꯈꯣꯏꯒꯤ ꯇꯣꯉꯥꯟ ꯇꯣꯉꯥꯟꯕ ꯂꯤꯆꯤꯡ ꯅꯠꯇ꯭ꯔꯒ ꯑꯩꯈꯣꯏ ꯙꯔꯃꯁꯤ ꯇꯣꯉꯥꯟ ꯇꯣꯉꯥꯟꯅ ꯈꯤꯇꯪ ꯏꯜꯂꯨꯕꯗꯒꯤ ꯃꯁꯤ ꯑꯣꯏꯔꯝꯕꯁꯨ ꯌꯥꯏ ꯈꯜꯂꯤ꯫ ꯃꯁꯤꯒꯤ ꯇꯥꯡꯀꯛ ꯍꯥꯏꯇꯥꯔꯦ, ꯑꯩꯈꯣꯏꯒꯤ ꯃꯤꯇꯩꯒꯤ ꯇꯥꯡꯀꯛꯁꯤꯗ ꯑꯩꯈꯣꯏꯒꯤ ꯃꯤꯇꯩ ꯆꯩꯔꯥꯎꯕ ꯑꯃꯗꯤ ꯒꯧꯔ ꯆꯩꯔꯥꯎꯕ ꯂꯥꯛꯄꯒꯤꯁꯤ ꯁ꯭ꯋꯥꯏ ꯃꯇꯥꯡꯗꯁꯨ ꯑꯩ ꯑꯣꯖꯥ ꯖꯣꯏꯀꯨꯃꯥꯔꯗ ꯂꯥꯛꯆꯒꯦ꯫ ꯑꯩꯈꯣꯏ ꯌꯥꯝ ꯅꯨꯡꯉꯥꯏ ꯉꯁꯤ ꯗꯤꯁꯀꯁꯟꯁꯦ꯫ ꯑꯩꯈꯣꯏꯁꯤ ꯔꯤꯂꯤꯖꯟ ꯍꯥꯏꯕꯁꯦ, ꯑꯩꯈꯣꯏꯗ ꯁꯣ ꯀꯣꯜ ꯔꯤꯂꯤꯖꯟ, ꯑꯩꯈꯣꯏꯗ ꯙꯔꯃ ꯍꯥꯏꯁꯦ, ꯙꯔꯃꯁꯦ ꯃꯈꯜ ꯑꯅꯤ ꯁꯨꯏ꯫ ꯑꯃꯅ ꯏꯪꯂꯤꯁꯇ ꯍꯥꯏꯔꯒꯅ ꯑꯃꯅ ꯄꯣꯖꯤꯇꯤꯚ ꯔꯤꯂꯤꯖꯟ, ꯑꯃꯅ ꯀꯁꯇꯃꯔꯤ ꯔꯤꯂꯤꯖꯟ꯫ ꯑꯗꯨꯅ ꯄꯣꯖꯤꯇꯤꯚ ꯔꯤꯂꯤꯖꯟ ꯍꯥꯏꯕꯁꯤꯅ ꯑꯩꯈꯣꯏꯒꯤ ꯃꯤ ꯑꯃꯈꯛꯅ ꯃꯥꯏ ꯂꯤꯗꯔ ꯑꯣꯏꯔꯒ, ꯁꯦ ꯐꯣꯔ ꯑꯦꯛꯖꯥꯝꯄꯜ, ꯀꯩꯅꯣ, ꯑꯩꯈꯣꯏ ꯕꯨꯙꯤꯖꯝ, ꯖꯩꯅꯤꯖꯝ, ꯈ꯭ꯔꯤꯁꯇꯤꯌꯥꯅꯤꯇꯤꯒꯤ ꯂꯥꯛꯏꯕꯁꯤꯡꯁꯤ, ꯃꯁꯤ ꯄꯣꯖꯤꯇꯤꯚ ꯔꯤꯂꯤꯖꯟ ꯀꯧꯏ꯫ ꯀꯁꯇꯃꯔꯤ ꯔꯤꯂꯤꯖꯟ ꯍꯥꯏꯕꯁꯤꯅ ꯉꯁꯥꯏꯒꯤ ꯂꯩꯔꯤꯕ ꯁꯃꯥꯖ, ꯁꯣꯁꯥꯏꯇꯤ ꯑꯗꯨ ꯂꯩꯔꯤꯕ ꯃꯤꯑꯣꯏꯁꯤꯡ ꯑꯗꯨ ꯃꯗꯨꯒꯤ ꯏꯚꯣꯂꯨꯁꯟꯒꯤ ꯁ꯭ꯇꯦꯖꯗꯒꯤ ꯑꯗꯨ ꯌꯥꯎꯔꯛꯑꯕ ꯃꯗꯨꯒꯤ ꯆꯠꯅꯕꯤꯁꯤꯡ ꯑꯁꯦ, ꯃꯁꯤꯅ ꯀꯁꯇꯃꯔꯤ ꯔꯤꯂꯤꯖꯟ ꯀꯧꯏ꯫ ꯑꯗꯨꯅ ꯍꯥꯏꯔꯤꯕ ꯑꯁꯤꯒꯤ ꯑꯁꯄꯦꯛ ꯑꯁꯤꯗ ꯑꯩꯈꯣꯏꯅ ꯉꯁꯤꯒꯤ, ꯑꯩꯈꯣꯏꯅ ꯍꯧꯖꯤꯛ ꯃꯌꯥꯝꯅꯕꯨꯗꯤ ꯃꯩꯇꯩ ꯂꯥꯏꯅꯤꯡ, ꯑꯗꯨ ꯂꯥꯏꯅꯤꯡ ꯍꯥꯏꯅ ꯍꯥꯏꯔꯒꯁꯨ, ꯑꯩꯗꯤ ꯄꯨꯝꯅꯃꯛ ꯑꯁꯦ ꯑꯩꯈꯣꯏꯒꯤ ꯂꯩꯔꯤꯕ ꯉꯁꯤꯒꯤ ꯑꯩꯈꯣꯏꯒꯤ ꯃꯩꯇꯩ, ꯑꯩ ꯃꯩꯇꯩ ꯍꯥꯏꯕ ꯇꯥꯝ ꯑꯁꯤ ꯂꯦꯇꯔ ꯄꯦꯗꯇ ꯂꯥꯛꯄꯅꯤ꯫ ꯑꯩ ꯃꯗꯨ ꯌꯧꯅ ꯗꯤꯕꯦꯠ ꯆꯪꯖꯔꯣꯏ ꯉꯁꯤꯒꯤꯗꯤ꯫ ꯑꯗꯨꯅ ꯑꯩꯈꯣꯏ ꯁꯤꯗ ꯂꯩꯔꯤꯕ ꯃꯤꯑꯣꯏꯁꯤꯡ ꯑꯁꯦ, ꯑꯩꯈꯣꯏꯒꯤ ꯃꯤꯑꯣꯏꯁꯤꯡ ꯑꯁꯦ ꯆꯤꯡ ꯑꯃꯁꯨꯡ ꯇꯝ ꯑꯅꯤꯃꯛꯀꯤꯅꯤ ꯑꯩꯅ ꯍꯥꯏꯖꯔꯤꯁꯦ꯫ ꯃꯁꯤꯁꯤꯡ ꯑꯁꯤꯒꯤꯗꯤ ꯍꯥꯏꯔꯤꯕ ꯀꯁꯇꯃꯔꯤ ꯔꯤꯂꯤꯖꯟ ꯑꯩꯈꯣꯏ ꯂꯣꯏ ꯂꯥꯛꯑꯦꯕ꯫ ꯃꯁꯤꯒꯤ ꯂꯥꯛꯄꯒꯤꯁꯤꯗ ꯑꯩꯈꯣꯏ ꯌꯥꯝ ꯂꯩꯈ꯭ꯔꯦ꯫ ꯃꯗꯨꯗꯤ ꯃꯔꯝꯗꯤ ꯀꯩꯗꯧ, ꯁꯦ ꯐꯣꯔ ꯑꯦꯛꯖꯥꯝꯄꯜ, ꯑꯩꯈꯣꯏ ꯍꯧꯖꯤꯛ ꯑꯩꯈꯣꯏꯒꯤ ꯗꯥꯛꯇꯔ ꯙꯅꯕꯤꯔꯅ ꯍꯥꯏꯈꯤꯕ ꯂꯥꯏ ꯍꯔꯥꯎꯕꯁꯤ, ꯂꯥꯏ ꯍꯔꯥꯎꯕꯁꯤ ꯑꯃꯅ ꯍꯔꯥꯎ ꯊꯦꯜꯗ ꯍꯧꯕꯅꯤ, ꯑꯃꯅ ꯁꯦꯂꯣꯏ ꯂꯃꯥꯏ ꯆꯤꯡꯗ ꯁꯦꯀꯦꯟ ꯇꯥꯔꯠ ꯂꯥꯛꯀꯗꯣꯏꯅꯤ꯫ ꯑꯗꯨꯅ ꯂꯥꯏ ꯍꯔꯥꯎꯕ ꯍꯥꯏꯕꯁꯤ ꯌꯥꯝꯅ ꯁꯝꯅ ꯍꯥꯏꯔꯕꯗ ꯃꯁꯤ is a kind of education꯫ ꯀꯔꯤꯒꯤ ꯏꯖꯨꯀꯦꯁꯟꯅꯣ ꯍꯥꯏꯕ ꯃꯇꯝꯗ ꯃꯁꯤ ꯏꯖꯨꯀꯦꯁꯟ ꯌꯥꯝꯈ꯭ꯔꯦ, ꯕꯠ ꯃꯣꯁ ꯏꯝꯄꯣꯔꯇꯦꯟ ꯑꯁꯄꯦꯛꯇꯤ ꯐꯔꯇꯤꯂꯤꯇꯤꯒꯤ ꯄꯣꯔꯁꯟꯁꯨ ꯌꯥꯎꯔꯤꯑꯕ꯫ ꯑꯗꯨꯅ ꯑꯁꯤ ꯃꯌꯥꯝꯁꯤ ꯂꯥꯛꯄꯁꯤꯡꯁꯦ ꯑꯩꯈꯣꯏꯅ ꯃꯁꯤꯁꯤꯡ ꯑꯁꯤ ꯀꯔꯤꯒꯨꯝꯕ ꯃꯑꯣꯡ ꯑꯃꯗ ꯑꯩꯈꯣꯏ ꯑꯦꯖꯨꯀꯦꯁꯟꯁꯤ ꯄꯤꯔꯛꯏꯅꯦꯕ꯫ ꯑꯦꯖꯨꯀꯦꯁꯟꯁꯦ ꯍꯧꯖꯤꯛꯀꯤ ꯁ꯭ꯀꯨꯜ ꯂꯩꯔꯒ ꯂꯥꯏꯔꯤꯛ ꯇꯝꯕꯤꯕ ꯈꯣꯠꯄꯤꯕ ꯅꯠꯇꯕꯅꯤꯅ, ꯑꯩꯈꯣꯏꯅ ꯀꯔꯤꯒꯨꯝꯕ ꯈꯔꯗ ꯄꯣꯠ ꯑꯁꯤ ꯇꯧꯔ ꯇꯧꯔꯒ ꯂꯩ ꯍꯥꯏꯔꯤꯕ ꯄꯣꯠꯁꯤꯡ ꯑꯁꯦ ꯃꯊꯟꯇ ꯆꯠꯄ ꯌꯥꯗꯦꯕ꯫ ꯃꯁꯤꯒꯤ ꯄꯣꯠꯁꯤꯡ ꯑꯁꯤꯒꯤ ꯐꯤꯂꯣꯁꯣꯐꯤ ꯑꯃ ꯂꯩꯒꯅꯦꯕ꯫ ꯃꯗꯨꯕꯨ that we call it religion꯫ ꯀꯣ, ꯃꯥꯏ ꯐꯤꯂꯣꯁꯣꯐꯤ ꯄꯤꯔꯛꯄꯅꯤ꯫ ꯑꯗꯨꯅ ꯉꯁꯥꯏꯒꯤ ꯍꯥꯏꯔꯤꯕ ꯆꯩꯔꯥꯎꯕꯁꯤ ꯑꯩꯈꯣꯏ ꯑꯗꯨꯝ ꯇꯧꯔꯒ ꯂꯥꯛꯄꯅꯤ꯫ ꯂꯥꯛꯏꯕ ꯆꯩꯔꯥꯎꯕꯁꯦ, ꯃꯁꯤ ꯑꯩꯈꯣꯏꯅ ꯍꯤꯟꯗꯨ ꯙꯔꯃꯒꯤ ꯏꯟꯐ꯭ꯂꯨꯌꯦꯟꯁ ꯑꯁꯦ ꯆꯔꯥꯏꯔꯣꯡꯕ ꯃꯇꯝꯗꯒꯤ ꯂꯥꯛꯄ ꯍꯧꯔꯦ꯫ ꯑꯗꯨꯅ ꯆꯔꯥꯏꯔꯣꯡꯕꯁꯦ ꯍꯤꯟꯗꯨ ꯙꯔꯃꯅ ꯑꯦꯝꯕ꯭ꯔꯦꯁ ꯇꯧꯕꯅꯤ꯫ ꯑꯗꯨꯕꯨ ꯃꯥꯒꯤ ꯃꯇꯝꯗꯗꯤ ꯍꯤꯟꯗꯨ ꯙꯔꯃꯁꯤ ꯀꯩꯁꯨ ꯆꯠꯈꯤꯗꯦ꯫ ꯑꯗꯨꯒꯤ ꯃꯃꯥꯡꯗꯁꯨ ꯀꯌꯥꯝꯕꯒꯤ ꯃꯇꯝꯒꯤꯁꯨ ꯂꯩꯔꯦ, ꯕꯤꯁꯅꯨ ꯂꯥꯠꯄꯤ ꯈꯣꯠꯄꯤ ꯂꯩ꯫ ꯂꯥꯔꯖ ꯁ꯭ꯀꯦꯜ ꯆꯪꯉꯛꯄꯁꯦ ꯔꯥꯃꯥꯟꯗꯤ ꯀꯜꯠ ꯂꯥꯛꯑꯦ꯫ ꯔꯥꯃꯥꯟꯗꯤ ꯀꯜꯠ ꯑꯁꯤ ꯂꯥꯛꯄ ꯃꯇꯝꯗꯗꯤ ꯀꯝꯄ꯭ꯂꯤꯠꯂꯤ ꯁꯪꯁꯀ꯭ꯔꯤꯇꯥꯏꯖꯦꯁꯟꯁꯦ ꯑꯩꯈꯣꯏ ꯂꯥꯛꯑꯦ꯫ ꯃꯁꯤꯒꯤ ꯁꯪꯁꯀ꯭ꯔꯤꯇꯥꯏꯖꯦꯁꯟ ꯂꯥꯛꯄꯅ ꯃꯁꯤꯕꯨ ꯑꯩꯈꯣꯏꯅ ꯀꯔꯤ ꯀꯧꯒꯦꯕꯨ, ꯑꯩꯈꯣꯏ ꯏꯪꯂꯤꯁꯇ ꯍꯥꯏꯔꯒꯅ ꯍꯤꯟꯗꯨ ꯀꯣꯂꯣꯅꯤꯌꯦꯂꯤꯖꯝ ꯍꯥꯏ꯫ ꯍꯤꯟꯗꯨ ꯀꯣꯂꯣꯅꯤꯌꯦꯂꯤꯖꯝꯒꯤ ꯀꯟꯁꯦꯞꯇ ꯂꯥꯛꯄ ꯃꯇꯝꯗꯗꯤ ꯉꯁꯥꯏꯒꯤ ꯆꯩꯔꯥꯎꯕꯁꯤꯗ ꯅꯠꯇꯦ꯫ ꯑꯁꯦ, ꯐꯣꯔ ꯑꯦꯛꯖꯥꯝꯄꯜ, ꯑꯩꯈꯣꯏꯒꯤ ꯏꯝꯐꯥꯜ ꯇꯨꯔꯦꯜ, ꯑꯩꯈꯣꯏꯅ ꯉꯁꯤ ꯎꯔꯤꯕ ꯅꯝꯕꯨꯜ ꯇꯨꯔꯦꯜꯁꯦ ꯂꯣꯏꯅ ꯍꯤꯟꯗꯨ ꯃꯃꯤꯡꯗ ꯂꯩ꯫ ꯉꯁꯤꯁꯦ ꯑꯩꯈꯣꯏꯅ ꯉꯁꯤ ꯁꯥꯟꯗꯦꯂ ꯒꯣꯇ꯭ꯔ, ꯑꯗꯨ ꯒꯣꯇ꯭ꯔ, ꯑꯗꯥ ꯒꯣꯇ꯭ꯔ ꯍꯥꯏꯁꯦ ꯑꯩꯈꯣꯏꯒꯤ ꯂꯩꯁꯦ, ꯑꯗꯨꯁꯨ ꯍꯤꯟꯗꯨ ꯃꯃꯤꯡ ꯂꯩ꯫ ꯁꯦ, ꯐꯣꯔ ꯑꯦꯛꯖꯥꯝꯄꯜ, ꯑꯩꯈꯣꯏꯒꯤ ꯂꯣꯛꯇꯥꯛꯁꯦ ꯑꯗꯨꯒꯤ ꯀꯔꯤ ꯀꯔꯤ ꯚꯤꯜ ꯀꯥꯏꯅ ꯌꯥꯝ ꯀꯧꯕ ꯂꯩ꯫ ꯑꯗꯨꯅ ꯏꯁꯝ ꯁꯝꯅ ꯁꯅꯥꯃꯍꯤ, ꯑꯩꯈꯣꯏꯅ ꯉꯁꯤ ꯂꯥꯠꯂꯤꯕ ꯅꯣꯡꯗꯥ ꯂꯥꯏꯔꯦꯟ ꯄꯥꯈꯪꯕꯁꯦ ꯖꯕꯤꯁꯇ ꯍꯥꯏꯅ ꯀꯧꯔꯤꯁꯦ꯫ ꯀꯣ, ꯑꯗꯨꯅ ꯁꯨꯃꯥꯏꯅ ꯇꯧꯗꯅ ꯂꯥꯛꯄꯁꯤꯗ ꯉꯁꯥꯏꯒꯤ ꯍꯤꯟꯗꯨ ꯀꯣꯂꯣꯅꯤꯌꯦꯂꯤꯖꯝꯒꯤ ꯑꯦꯁꯄꯦꯛ ꯂꯥꯛꯄ ꯃꯇꯝꯗꯗꯤ ꯃꯐꯝ ꯃꯐꯝꯗ ꯂꯩꯔꯝꯕ ꯀꯨꯝꯍꯩ, ꯙꯔꯃꯒ ꯃꯔꯤ ꯂꯩꯅꯕ ꯇꯨꯔꯦꯟ, ꯆꯤꯡ, ꯄꯥꯠ ꯄꯨꯝꯅꯃꯛ ꯑꯁꯦ, ꯃꯁꯤꯁꯤꯡ ꯑꯁꯦ ꯍꯤꯟꯗꯨ ꯃꯃꯤꯡꯗ ꯊꯣꯜꯂꯛꯀꯗꯣꯏꯅꯦꯕ꯫ ꯑꯁꯨꯃꯥꯏꯅ ꯇꯧꯗꯅ ꯉꯁꯤꯒꯤ ꯆꯩꯔꯥꯎꯕ ꯑꯁꯤꯁꯨ ꯉꯁꯥꯏꯒꯤ ꯍꯤꯟꯗꯨꯒꯤ ꯄꯨꯁꯜꯂꯛꯑꯀꯥꯟꯗ ꯀꯔꯤ ꯄꯨꯁꯜꯂꯛꯀꯦꯕꯨ, ꯕꯦꯡꯒꯣꯜꯒꯤ ꯑꯩꯈꯣꯏꯒꯤ ꯆꯔꯛ ꯄꯨꯖꯥꯁꯦ ꯃꯁꯤꯗ ꯄꯨꯁꯜꯍꯜꯂꯒ ꯃꯁꯤꯒꯤ ꯅꯨꯃꯤꯠꯁꯤꯗ ꯅꯝꯅ ꯇꯧꯍꯟꯈꯤꯕ ꯋꯥꯗꯅꯦꯕ꯫ ꯑꯗꯨꯅ ꯉꯁꯥꯏꯒꯤ ꯅꯤꯡꯊꯧꯒꯤ ꯁꯛꯇꯤꯗꯨꯅ ꯂꯩꯕꯅꯤꯅ ꯄ꯭ꯔꯖꯥꯁꯤꯡꯁꯤꯅ ꯃꯗꯨ ꯂꯥꯜꯂꯤ ꯈꯪꯉꯁꯨ ꯏꯟꯗꯕ ꯌꯥꯔꯛꯇꯅ ꯏꯟꯈꯤꯗꯅ ꯃꯗꯨꯒꯤ ꯌꯥꯝꯅ ꯁꯥꯡꯕ ꯄ꯭ꯔꯣꯁꯦꯁ ꯑꯃ ꯂꯥꯛꯄ ꯋꯥꯗꯅꯤ꯫ ꯑꯗꯨꯕꯨ ꯏꯟ ꯀꯣꯔꯁ ꯑꯣꯐ ꯇꯥꯏꯝ ꯍꯧꯖꯤꯛꯇꯤ ꯃꯌꯥꯝꯅ ꯃꯗꯨꯅ ꯑꯆꯨꯝꯕꯁꯤ ꯀꯔꯤꯅꯣ ꯍꯥꯏꯅ ꯈꯪꯉꯀꯥꯟꯗ ꯉꯁꯤꯒꯤꯁꯤ ꯑꯩꯈꯣꯏꯒꯤ ꯍꯥꯟꯅ ꯂꯩꯖꯔꯝꯕ ꯇ꯭ꯔꯦꯗꯤꯁꯅꯦꯜ ꯂꯩꯔꯝꯕ ꯄꯣꯠ ꯑꯃꯅꯤ꯫ ꯑꯗꯨꯅ ꯉꯁꯤꯒꯤ ꯍꯥꯏꯔꯤꯕ ꯑꯩꯈꯣꯏꯒꯤ ꯐꯦꯁꯇꯤꯚꯦꯜꯗ ꯑꯩꯈꯣꯏꯅ ꯉꯁꯤꯗꯤ ꯆꯩꯔꯥꯎꯕꯁꯤ one of the biggest festival꯫ ꯁꯦ ꯂꯥꯏꯛ ꯁꯦ ꯒꯥꯟꯉꯥꯏꯒꯤ ꯂꯩꯔꯤ, ꯃꯣꯏꯒꯤꯁꯨ ꯑꯩꯈꯣꯏꯗ ꯉꯁꯤꯁꯦ ꯐꯧ ꯊꯥꯕꯒꯤ ꯅꯠꯇ꯭ꯔꯒ ꯑꯩꯈꯣꯏꯒꯤ ꯐꯧ ꯈꯥꯎꯕꯒꯤ ꯐꯦꯁꯇꯤꯚꯦꯜ ꯑꯩꯈꯣꯏꯗ ꯂꯩꯇꯦꯕ꯫ ꯑꯩꯈꯣꯏꯒꯤꯗꯤ ꯆꯍꯤ ꯍꯧꯔꯛꯄꯁꯤꯗ ꯂꯣꯏ ꯂꯧꯕ ꯉꯥꯛꯇꯅꯦꯕ꯫ ꯃꯈꯣꯏꯒꯤꯅ ꯑꯩꯈꯣꯏꯒꯤ ꯆꯍꯤ ꯍꯧꯕꯗ ꯀꯨꯠ ꯐꯦꯁꯇꯤꯚꯦꯜꯒꯤ ꯀꯔꯤꯒꯤ ꯐꯧ ꯂꯣꯛꯄ, ꯍꯣꯏ꯫ ꯌꯥꯝꯅ ꯁꯝꯅ ꯍꯥꯏꯔꯕꯗ ꯍꯧꯖꯤꯛ ꯄꯨꯔꯨꯜ ꯈꯨꯜꯒꯤꯁꯤꯗ ꯃꯈꯣꯏ ꯀꯨꯝꯍꯩ ꯑꯃ ꯂꯩ꯫ ꯃꯁꯤꯗ ꯄꯥꯈꯪꯁꯤꯡ ꯑꯁꯤ ꯑꯩꯈꯣꯏꯒꯤ ꯍꯧꯖꯤꯛꯄꯨꯗꯤ ꯆꯦꯟꯖ ꯇꯧꯔꯦ, ꯃꯇꯝ ꯑꯃꯗ ꯇꯧꯔꯝꯃꯤꯁꯤ ꯃꯐꯤꯁꯤ ꯑꯃꯠꯇ ꯌꯥꯎꯗꯅ ꯃꯨꯛꯅꯥ ꯁꯥꯟꯅꯒꯗꯣꯏꯅꯦꯕ꯫ ꯃꯗꯨꯒꯤ ꯃꯨꯛꯅꯥ ꯁꯥꯟꯅꯔꯒ ꯃꯁꯤꯒꯤ ꯃꯨꯛꯅꯥ ꯁꯥꯟꯅꯩꯁꯦ ꯀꯔꯤꯒꯤꯅꯣ ꯍꯥꯏꯕ ꯃꯇꯝꯗ ꯃꯁꯤꯗ ꯃꯣꯏ ꯂꯥꯏꯐ ꯄꯥꯔꯠꯅꯔ ꯈꯜꯍꯟꯒꯗꯣꯏꯅꯦꯕ꯫ ꯃꯨꯛꯅꯥꯁꯤ ꯃꯤ ꯌꯦꯡꯕ ꯌꯥꯗꯦ꯫ ꯑꯗꯨꯕꯨ ꯌꯥꯝꯅ ꯂꯣꯟꯅ ꯌꯦꯡꯕꯗꯤ ꯌꯥꯏꯑꯕ꯫ ꯌꯦꯡꯉꯀꯥꯟꯗ ꯃꯗꯨꯅ ꯉꯁꯥꯏꯒꯤ ꯃꯤ ꯑꯗꯨꯒꯤ ꯌꯦꯡꯉꯀꯥꯟꯗ ꯃꯥꯒꯤ ꯂꯥꯏꯐ ꯄꯥꯔꯠꯅꯔꯁꯦ ꯂꯩꯁꯥꯕꯤꯅ ꯈꯟꯅꯒꯗꯣꯏꯅꯦ꯫ ꯅꯦꯛꯁ ꯗꯦꯗ ꯃꯈꯣꯏ ꯑꯅꯤꯁꯦ ꯈꯜꯂꯀꯥꯟꯗ ꯃꯈꯣꯏ ꯑꯅꯤꯁꯦ ꯐꯧ ꯊꯥꯕ ꯍꯧꯗꯣꯏꯅꯦꯕ꯫ So that is also a kind of fertility. ꯑꯗꯨꯅ ꯑꯁꯨꯃꯥꯏꯅ ꯇꯧꯗꯅ ꯑꯩꯈꯣꯏꯅ ꯆꯍꯤ ꯍꯧꯕ ꯍꯥꯏꯕꯁꯤꯗ ꯂꯥꯛꯏꯁꯤꯗ ꯑꯩꯈꯣꯏ ꯑꯣꯜ ꯁꯣꯔꯠ ꯑꯣꯐ ꯑꯦꯛꯇꯤꯚꯤꯇꯤ ꯍꯥꯟꯅ ꯂꯩꯔꯝꯕ ꯄꯣꯠ ꯑꯁꯦ ꯃꯁꯤ ꯆꯠꯈ꯭ꯔꯀꯥꯟꯗ ꯑꯅꯧꯕꯒꯤ ꯑꯦꯛꯇꯤꯚꯤꯇꯤꯁ ꯑꯃ ꯍꯧꯔꯛꯀꯗꯣꯏꯅꯦꯕ꯫ ꯃꯁꯤꯗꯅꯦ ꯉꯁꯥꯏꯒꯤ ꯑꯩꯈꯣꯏ ꯏꯃꯥ ꯍꯥꯏꯕꯤꯔꯤꯕ ꯑꯩꯈꯣꯏꯒꯤ ꯂꯥꯏ ꯇꯤꯟꯒꯤ ꯊꯥꯗꯣꯛꯑꯦ, ꯑꯗꯨꯒꯤ ꯊꯥꯗꯣꯛꯑꯦ, ꯑꯗꯨ ꯍꯥꯏꯗꯤ ꯄꯣꯠꯁꯤꯒꯤ ꯏꯟꯇꯤꯒ꯭ꯔꯦꯁꯟꯒꯤ, ꯁꯣꯂꯤꯗꯔꯤꯇꯤꯒꯤ ꯄꯣꯠ ꯑꯃ ꯂꯥꯛꯄ ꯃꯇꯝꯗ ꯐꯤꯂꯣꯁꯣꯐꯤ ꯑꯃ ꯌꯥꯎꯗ꯭ꯔꯒꯗꯤ ꯑꯗꯩ ꯌꯥꯝꯅ ꯁꯝꯅ ꯍꯥꯏꯔꯕꯗ ꯍꯧꯖꯤꯛꯀꯤ ꯑꯩꯈꯣꯏꯒꯤ ꯀꯩꯅꯣꯗ, ꯋꯥꯈꯣꯡꯗ ꯉꯁꯤꯒꯤ ꯅꯨꯃꯤꯠꯁꯤꯗ ꯋꯥ ꯍꯥꯞꯀꯗꯕꯅꯤ ꯍꯥꯏꯕꯁꯦ, it is a kind of awareness of environmentꯅꯦꯕ꯫ ꯍꯥꯏꯗꯤ ꯌꯥꯝꯅ ꯁꯝꯅ ꯍꯥꯏꯔꯕꯗ ꯑꯩꯈꯣꯏꯅ ꯍꯧꯖꯤꯛ ꯋꯥꯁꯤ ꯃꯦꯔꯥ ꯊꯥꯗ ꯅꯠꯇ꯭ꯔꯒꯗꯤ ꯋꯥ ꯌꯥꯟꯒꯅꯨ, ꯃꯦꯔꯥ ꯊꯥꯗ ꯋꯥ ꯌꯥꯟꯕ ꯋꯥꯗꯤ ꯁꯨꯝ ꯆꯥꯗꯦ꯫ ꯗꯦꯠ ꯃꯤꯟꯁ ꯃꯦꯔꯥ ꯊꯥꯁꯤꯗ ꯋꯥꯁꯤ ꯌꯥꯟꯗꯗꯅ ꯅꯨꯡꯇꯤꯒꯤ ꯋꯥꯁꯤ ꯌꯥꯟꯁꯤꯜꯂꯒꯗꯤ ꯋꯥꯁꯤ ꯂꯩꯔꯣꯏꯕ꯫ ꯑꯗꯨꯅ ꯋꯥꯁꯤ ꯀꯃꯥꯏꯅ ꯀꯟꯒꯗꯒꯦ ꯍꯥꯏꯕ ꯃꯇꯝꯗ ꯃꯁꯤꯒꯤ ꯇꯧꯍꯩ ꯗꯦ ꯍꯥꯏꯕ ꯄꯣꯠꯁꯛ ꯑꯃꯈꯛ ꯑꯩꯈꯣꯏꯒꯤ ꯃꯥꯏꯟꯁꯤꯗ ꯁꯥꯏꯀꯣꯂꯣꯖꯤꯀꯦꯜ ꯄ꯭ꯔꯦꯁꯔ ꯑꯃ ꯄꯤꯔꯝꯃꯦꯕ꯫ ꯉꯁꯤꯗꯤ ꯃꯗꯨꯒꯤ ꯁꯥꯏꯀꯣꯂꯣꯖꯤꯀꯦꯜ ꯄ꯭ꯔꯦꯁꯔ ꯑꯗꯨ ꯃꯥꯡꯈꯤꯕꯗꯒꯤꯅꯦ ꯍꯧꯖꯤꯛ ꯁꯔꯕꯅꯥꯁꯥꯒꯤ ꯃꯥꯡꯉꯛꯏꯁꯦ꯫ ꯉꯁꯤ ꯏꯔꯨꯖꯗ꯭ꯔꯗꯤ ꯆꯥꯛ ꯆꯥꯕ ꯇꯧꯍꯩꯗꯦ ꯍꯥꯏ꯫ ꯍꯧꯖꯤꯛꯇꯤ ꯀꯔꯤꯒꯤꯅꯣ ꯏꯔꯨꯖꯗ꯭ꯔꯗꯤ ꯍꯥꯏꯗꯤ ꯑꯩ ꯍꯛꯆꯥꯡ ꯁꯦꯡꯗꯣꯛꯑꯒ ꯑꯗꯨ ꯁꯦꯡꯗꯣꯛꯇ꯭ꯔꯁꯨ ꯌꯥꯏꯅ ꯁꯤꯅꯦꯕ꯫ ꯑꯗꯨ ꯃꯇꯝ ꯑꯗꯨꯗꯤ ꯉꯁꯥꯏꯒꯤ ꯍꯥꯏꯔꯤꯕ ꯁꯝ ꯀꯥꯏꯟ ꯁ꯭ꯄꯤꯔꯤꯆꯨꯋꯦꯜ ꯐꯣꯔꯁ ꯑꯃ ꯄꯤꯁꯜꯂꯝꯃꯦ꯫ ꯃꯁꯤꯒꯤ ꯁ꯭ꯄꯤꯔꯤꯆꯨꯋꯦꯜ ꯐꯣꯔꯁꯁꯦ ꯄꯤꯔꯛꯇꯕꯗꯒꯤꯗꯤ ꯍꯧꯖꯤꯛ ꯁꯔꯕꯅꯥꯁꯥꯒꯤ ꯃꯥꯡꯅꯔꯤꯁꯦ ꯑꯗꯨꯅꯦꯕ꯫ ꯑꯗꯨꯅ ꯑꯩꯅ ꯍꯥꯏꯖꯔꯤꯗꯤ ꯑꯩꯈꯣꯏꯒꯤꯗ ꯂꯩꯔꯤꯕ, ꯑꯩꯈꯣꯏꯒꯤ ꯇ꯭ꯔꯦꯗꯤꯁꯅꯦꯜ ꯔꯤꯂꯤꯖꯟ, ꯇ꯭ꯔꯦꯗꯤꯁꯅꯦꯜ ꯀꯁꯇꯃꯔꯤꯒꯤ ꯄꯥꯔꯠ ꯑꯁꯤꯗ ꯑꯩꯈꯣꯏꯒꯤ ꯑꯦꯟꯚꯥꯏꯔꯟꯃꯦꯟꯠꯀꯤ ꯄꯣꯠꯁꯦ ꯑꯁꯨꯛꯀꯤ ꯃꯇꯤꯛ ꯈꯔꯗꯤ ꯌꯥꯎꯋꯦꯕ꯫ ꯑꯗꯨꯅꯤ, ꯑꯗꯨꯅ ꯃꯁꯤꯒꯤ ꯍꯥꯏꯔꯤꯕ ꯆꯩꯔꯥꯎꯕꯁꯦ ꯑꯩꯈꯣꯏꯗꯤ ꯋꯥꯟ ꯕꯤꯒꯤꯟ, ꯃꯔꯝꯗꯤ ꯃꯁꯤꯅ ꯑꯅꯧꯕ ꯆꯍꯤ ꯂꯥꯛꯄꯁꯤꯗ ꯑꯩꯈꯣꯏꯅ ꯀꯔꯝ ꯀꯔꯝꯕ ꯑꯦꯛꯇꯤꯚꯤꯇꯤꯁ ꯇꯧꯒꯗꯧꯔꯤꯒꯦꯁꯦ ꯃꯃꯥꯡꯒꯤ ꯂꯣꯏꯈꯤꯕ ꯆꯍꯤꯗꯨꯒꯤ ꯀꯟꯇꯤꯅ꯭ꯌꯨꯁꯟꯁꯤ ꯂꯥꯛꯀꯗꯣꯏꯅꯦꯕ꯫ ꯃꯁꯤꯗ ꯑꯅꯧꯕ ꯑꯥꯏꯗꯤꯌꯥ, ꯑꯅꯧꯕ ꯊꯤꯡꯀꯤꯡ, ꯑꯅꯧꯕ ꯊꯕꯛ ꯄꯨꯝꯅꯃꯛ ꯑꯁꯤꯒꯤ ꯃꯥꯏꯟꯁꯦꯠ ꯄꯨꯝꯅꯃꯛꯁꯤ ꯂꯥꯛꯀꯗꯣꯏꯅꯦꯕ꯫ ꯑꯗꯨꯅꯅꯦ ꯑꯩꯈꯣꯏꯒꯤ ꯍꯥꯏꯔꯤꯕ ꯅꯣꯡꯃ ꯄꯥꯟꯕ ꯆꯩꯔꯥꯎꯕꯁꯤ ꯌꯥꯝꯅ ꯂꯨꯏꯌꯦꯕ ꯑꯩꯈꯣꯏꯗꯗꯤ꯫ ꯑꯣꯀꯦ, ꯅꯣꯡꯃ ꯄꯥꯟꯕ ꯁꯖꯤꯕꯨꯒꯤ ꯆꯩꯔꯥꯎꯕꯁꯤ ꯌꯥꯝꯅ ꯃꯔꯨ ꯑꯣꯏꯕ ꯑꯩꯈꯣꯏꯒꯤ ꯅꯨꯃꯤꯠ ꯑꯃꯅꯤ, ꯌꯥꯝꯅ ꯁꯦꯡꯕ ꯅꯨꯃꯤꯠ ꯑꯃꯁꯨ ꯂꯧꯅꯔꯤꯕꯅꯤ꯫ ꯃꯊꯪꯁꯦ ꯑꯩ ꯏꯃꯥ ꯃꯣꯃꯣꯟꯗ ꯂꯥꯛꯆꯒꯦ꯫ ꯏꯃꯥ, ꯍꯧꯖꯤꯛ ꯑꯩꯈꯣꯏ ꯆꯩꯔꯥꯎꯕꯁꯤ ꯑꯅꯤ ꯁꯨꯔꯛꯄꯁꯤꯗ ꯍꯧꯖꯤꯛꯀꯤ ꯁꯣꯁꯥꯏꯇꯤꯗ ꯍꯥꯏꯕ ꯇꯥꯔꯦ, ꯃꯃꯥꯡꯒꯤ ꯃꯇꯝꯗ ꯌꯥꯝ ꯀꯟꯅ ꯃꯁꯤꯗ ꯃꯌꯥꯝꯁꯤ ꯗꯤꯕꯦꯠ ꯇꯧꯅꯗ꯭ꯔꯒꯁꯨ, ꯋꯥꯔꯤ ꯁꯥꯟꯅꯗ꯭ꯔꯒꯁꯨ, ꯍꯧꯖꯤꯛꯇꯤ ꯑꯩꯈꯣꯏꯒꯤ ꯒꯧꯔ ꯍꯥꯏꯕ ꯑꯃ, ꯃꯤꯇꯩ ꯍꯥꯏꯕ ꯑꯃ, ꯑꯅꯤꯁꯤ ꯊꯣꯛꯂꯛꯄꯗꯒꯤ ꯆꯩꯔꯥꯎꯕ ꯑꯅꯤ ꯊꯣꯛꯂꯛꯑꯦ꯫ ꯑꯗꯨ ꯁꯝꯇꯥꯏꯝꯁ ꯁꯖꯤꯕꯨꯒꯤ ꯅꯣꯡꯃ ꯄꯥꯟꯕꯁꯤꯗ ꯆꯩꯔꯥꯎꯒꯗꯧꯅꯤ, ꯑꯗꯨꯒ ꯑꯩꯈꯣꯏꯒꯤ ꯑꯦꯄ꯭ꯔꯤꯜꯒꯤ ꯇꯥꯔꯤꯛ 14, 13 ꯁ꯭ꯋꯥꯏꯗ ꯇꯥꯕ ꯑꯩꯈꯣꯏ ꯆꯔꯛ ꯄꯨꯖꯥꯒꯤ ꯅꯠꯇ꯭ꯔꯒ ꯕꯩꯁꯥꯈꯀꯤ ꯅꯨꯃꯤꯠꯁꯤꯒꯤ ꯆꯩꯔꯥꯎꯕꯁꯤꯗꯅ ꯃꯁꯤ ꯍꯤꯟꯗꯨꯒꯤ ꯑꯣꯏꯕ ꯆꯩꯔꯥꯎꯕꯅꯤ, ꯃꯁꯤꯗꯗꯤ ꯆꯩꯔꯥꯎꯔꯣꯏꯗꯕꯅꯤ꯫ ꯑꯁꯦꯡꯕ ꯃꯤꯇꯩ ꯑꯣꯏꯔꯒꯗꯤ ꯁꯖꯤꯕꯨꯒꯤ ꯅꯣꯡꯃ ꯄꯥꯟꯕꯗ ꯆꯩꯔꯥꯎꯒꯗꯕꯅꯤ, ꯁꯦꯡꯗꯕ ꯃꯤꯇꯣꯞ ꯃꯤꯌꯥꯟꯆꯥ ꯑꯣꯏꯔꯒꯗꯤ ꯃꯗꯨ ꯅꯨꯃꯤꯠꯇꯨꯗ ꯆꯩꯔꯥꯎꯒꯗꯕꯅꯤ ꯀꯥꯏꯅ ꯃꯌꯥꯝꯁꯤ ꯑꯃꯒ ꯑꯃꯒ ꯍꯨꯟꯅꯕ ꯉꯥꯡꯅꯕꯁꯨ ꯃꯌꯥꯝ ꯑꯃ ꯂꯩ꯫ ꯁ꯭ꯋꯥꯏꯁꯤꯗꯗꯤ ꯏꯃꯥ ꯀꯔꯤ ꯍꯥꯏꯕꯤꯅꯤꯡꯉꯤ? ꯑꯩꯈꯣꯏꯒꯤ ꯁꯦꯀꯨꯂꯔꯤꯖꯝ ꯍꯥꯏꯕ ꯀꯣꯟꯁꯦꯞ ꯑꯃꯁꯨ ꯂꯩ, ꯃꯤ ꯈꯨꯗꯤꯡꯃꯛ ꯃꯥꯅ ꯃꯥꯅ ꯆꯠꯅꯤꯡꯕ ꯙꯔꯃ ꯑꯗꯨ ꯆꯠꯆꯕ ꯌꯥꯏ ꯍꯥꯏꯕꯒꯤ, ꯃꯁꯤꯗ ꯑꯊꯤꯡꯕꯒꯁꯨ ꯁꯨꯝ, ꯇꯁꯦꯡꯅ ꯑꯊꯤꯡꯕꯃꯛ ꯅꯠꯇ꯭ꯔꯒꯁꯨ ꯑꯩꯈꯣꯏ ꯁꯣꯁꯥꯏꯇꯤꯗ ꯍꯥꯏꯐꯦꯠ ꯊꯤꯡꯂꯞ ꯊꯤꯡꯂꯞ ꯇꯧꯕ ꯃꯥꯟꯕ ꯃꯃꯤ ꯑꯃ ꯍꯧꯈꯤꯕ ꯆꯍꯤ ꯈꯔꯁꯤꯗꯤ ꯂꯥꯛꯄꯁꯤꯗ ꯑꯁꯨꯝꯕ ꯁꯨꯝ ꯌꯦꯡꯕꯤꯔꯣ꯫ ꯏꯃꯥ ꯀꯔꯤ ꯍꯥꯏꯕꯤꯅꯤꯡꯉꯤ ꯆꯩꯔꯥꯎꯕ ꯑꯅꯤ ꯊꯣꯛꯂꯛꯄꯁꯤ? ꯆꯩꯔꯥꯎꯕ ꯑꯅꯤ ꯊꯣꯛꯂꯛꯄꯁꯤꯗ ꯉꯁꯥꯏꯒꯤ ꯑꯩꯈꯣꯏꯅ ꯍꯥꯏꯅꯤꯡꯉꯤꯗꯤ, ꯑꯅꯤ ꯊꯣꯛꯂꯛꯄ ꯑꯁꯤꯒꯤ ꯍꯤꯟꯗꯨ ꯙꯔꯃꯒꯤꯗ ꯃꯇꯥꯡꯁꯤꯗꯗꯤ ꯌꯥꯝꯅ ꯑꯃꯨꯛ ꯈꯔ ꯀꯜꯂꯝꯃꯤ꯫ ꯑꯣꯀꯦ꯫ ꯈꯔ ꯀꯜꯂꯝꯃꯤ꯫ ꯑꯗꯨꯕꯨ ꯉꯁꯥꯏꯒꯤ ꯑꯩꯈꯣꯏꯒꯤ ꯏꯅꯥꯠꯀꯤ ꯂꯥꯏꯅꯤꯡꯒꯤ ꯍꯥꯏꯕ ꯇꯥꯔꯦꯀꯣ, ꯁꯤꯅ ꯍꯦꯟꯅ ꯌꯥꯝꯅ ꯑꯩꯈꯣꯏꯒꯤ ꯇꯧꯔꯛꯏꯕ ꯊꯧꯔꯝ ꯊꯧꯔꯥꯡ ꯈꯨꯗꯤꯡꯃꯛꯇꯁꯨ ꯃꯔꯨ ꯑꯣꯏꯕ ꯄꯣꯠ ꯑꯃ, ꯄꯣꯠꯁꯛ ꯑꯃ ꯑꯗꯨꯝ ꯂꯥꯛꯄꯁꯤ, ꯃꯃꯤꯁꯤ ꯈꯔ ꯈꯔ ꯁꯨꯝ ꯁꯨꯝ ꯂꯥꯛꯄꯗꯨꯅ ꯍꯧꯖꯤꯛꯁꯤ ꯃꯃꯤꯁꯤ ꯈꯔ ꯍꯦꯟꯅ ꯂꯥꯛꯄ ꯑꯣꯏꯅ ꯎꯅ ꯇꯧꯏ꯫ ꯑꯗꯒꯤ ꯍꯧꯖꯤꯛ ꯉꯁꯤꯃꯛꯇ ꯏꯟꯅꯔꯤꯕ, ꯉꯔꯥꯡꯃꯛꯇ ꯏꯟꯅꯔꯤꯕ ꯇꯧꯔꯤꯕ ꯃꯌꯥꯝꯁꯤꯅ ꯎꯖꯕꯒꯤ ꯋꯥꯅꯤꯀꯣ꯫ ꯑꯗꯨꯒ ꯉꯁꯤꯃꯛ ꯑꯩ ꯁꯨꯝ ꯇꯥꯛꯆꯒꯦ꯫ ꯑꯩꯈꯣꯏꯒꯤ ꯃꯥꯒꯤ ꯍꯤꯟꯗꯨꯒꯤ ꯑꯗꯨꯒꯤ ꯍꯥꯏꯔꯒꯁꯨ ꯑꯃꯨꯛ ꯁꯥꯎꯅꯤꯡꯕꯁꯨ ꯌꯥꯎꯒꯅꯤ꯫ ꯃꯥꯒꯤ ꯃꯥꯒꯤ ꯑꯄꯥꯝꯕꯅꯤꯅ ꯑꯩꯈꯣꯏꯅ ꯃꯗꯨ ꯅꯪ ꯑꯗꯨ ꯌꯥꯗꯦ, ꯑꯩꯈꯣꯏꯅ ꯇꯧꯔꯤꯕꯁꯤ ꯌꯥꯒꯗꯕꯅꯤ ꯍꯥꯏꯔꯁꯨ ꯌꯥꯗꯦꯕ꯫ ꯑꯗꯣ ꯃꯥꯒꯤ ꯋꯥꯈꯜ ꯑꯃꯗꯨ ꯆꯦꯟꯖ ꯇꯧꯔꯛꯀꯗꯕꯅꯦꯕ꯫ ꯇꯧꯔꯛꯀꯗꯕꯅꯤꯗꯤ ꯑꯩꯈꯣꯏꯒꯤ ꯇꯧꯔꯤꯕ ꯆꯠꯅꯕꯤ, ꯑꯩꯈꯣꯏꯒꯤ ꯃꯩꯇꯩ, ꯑꯩꯈꯣꯏꯒꯤ ꯆꯠꯅꯕꯤ ꯆꯠꯅ ꯀꯥꯡꯂꯣꯟ ꯂꯥꯛꯏꯕ ꯑꯁꯤꯒꯨꯝꯕꯒꯤ ꯅꯤꯌꯣꯝꯁꯤ ꯃꯥꯅ ꯃꯁꯥꯅ ꯃꯁꯥꯕꯨ ꯈꯪꯅ ꯃꯁꯤ ꯍꯥꯏꯕꯁꯦ ꯃꯁꯥꯅ ꯍꯣꯡꯗꯣꯛꯇ꯭ꯔꯒꯗꯤ ꯑꯩꯈꯣꯏꯅ ꯅꯪ ꯈꯨꯗꯣꯝꯕꯤ ꯊꯤꯜꯂ ꯇꯧ ꯍꯥꯏꯕꯗꯤ ꯌꯥꯗꯦꯕ꯫ ꯑꯗꯨꯅ ꯃꯔꯝ ꯑꯣꯏꯔꯀꯥꯟꯗ ꯉꯁꯤꯃꯛꯇ ꯑꯩꯈꯣꯏꯅ ꯉꯁꯤꯒꯤ ꯂꯥꯏꯕꯛꯇ ꯑꯩꯈꯣꯏꯅ ꯉꯁꯤ ꯅꯝꯃꯤꯕꯁꯤ ꯑꯩꯈꯣꯏ ꯇꯁꯦꯡꯅ ꯍꯥꯏꯔꯕꯗ ꯑꯩꯈꯣꯏꯒꯤ ꯏꯄꯥ ꯅꯥꯠ ꯏꯄꯨ ꯅꯥꯠꯀꯤ ꯑꯩꯈꯣꯏꯅ ꯏꯃꯥꯁꯤꯒꯤ ꯃꯊꯛꯇ ꯑꯩꯈꯣꯏꯅ ꯈꯣꯡꯄꯥꯛꯅ ꯅꯦꯠꯂꯒ ꯆꯠꯂꯤꯑꯕ꯫ ꯑꯗꯨꯅ ꯅꯦꯠꯂꯒ ꯂꯩꯕꯥꯛꯁꯤꯗ ꯆꯠꯂꯤ, ꯃꯥꯂꯦꯝ ꯏꯃꯥꯗ꯫ ꯑꯗꯨꯅ ꯑꯩꯈꯣꯏꯅ ꯉꯁꯤ ꯑꯩꯈꯣꯏꯒꯤ ꯁꯤꯒꯨꯝꯕ ꯆꯠꯅ ꯀꯥꯡꯂꯣꯟꯁꯤ ꯑꯩꯈꯣꯏꯅ ꯑꯩꯈꯣꯏꯒꯤ ꯏꯆꯥ ꯏꯁꯨꯁꯤꯡꯁꯦ ꯑꯩꯈꯣꯏꯅ ꯇꯥꯛꯄꯤꯔꯝꯕ ꯑꯃ ꯃꯊꯧ ꯇꯥꯏꯌꯦꯕ꯫ ꯑꯗꯨꯅ ꯑꯩꯈꯣꯏꯅ ꯐꯃꯨꯡꯗꯒꯤ ꯀꯨꯝꯊꯗ꯭ꯔꯤꯉꯩꯗ ꯃꯥꯂꯦꯝ ꯏꯃꯥꯁꯦ ꯑꯩꯈꯣꯏꯅ ꯂꯥꯏꯕꯛꯇ ꯑꯍꯨꯝ ꯀꯠꯂꯦ꯫ ꯑꯗꯒꯤ ꯑꯩꯈꯣꯏ ꯂꯥꯏꯕꯛꯇ ꯑꯍꯨꯝ ꯀꯠꯂꯒ ꯏꯔꯨꯖ ꯃꯥꯏꯊꯔꯀꯥꯟꯗ ꯑꯩꯈꯣꯏꯅ ꯏꯔꯣꯟꯅꯨꯡꯗ ꯂꯩꯔꯤꯕ ꯀꯪꯂꯥꯒꯤ ꯂꯥꯏꯐꯝꯂꯦꯟ ꯂꯨꯔꯕ ꯏꯃꯥ ꯈꯣꯏꯗꯧ ꯂꯩꯔꯤꯕ, ꯁꯨꯔꯨꯡ ꯏꯃꯥ ꯏꯄꯥ ꯂꯩꯔꯤꯕ, ꯑꯩ ꯌꯥꯝ ꯇꯣꯏꯅ ꯆꯠꯂꯒ ꯏꯃꯥ ꯏꯄꯥꯗꯒꯤ ꯑꯩꯍꯥꯛꯅ ꯑꯩꯒꯤ ꯏꯔꯣꯟꯅꯨꯡꯗ ꯊꯣꯛꯏꯕ, ꯁꯨꯔꯨꯡꯗꯒꯤ ꯊꯣꯛꯏꯕ ꯂꯩꯕꯥꯛ ꯂꯩꯁꯥꯁꯦ ꯂꯧꯖꯕꯅꯦꯕ꯫ ꯑꯗꯨꯅ ꯄꯨꯔꯨꯛ ꯁꯧꯕꯤꯒꯤ ꯂꯩꯁꯥ, ꯑꯗꯒꯤꯗꯤ ꯀꯧꯕ꯭ꯔꯨꯒꯤ ꯂꯩꯁꯥ, ꯑꯗꯩ ꯊꯨꯡꯒꯣꯡ ꯂꯥꯏꯔꯦꯝꯕꯤ ꯏꯃꯥꯒꯤ ꯂꯩꯁꯥ, ꯏꯃꯥꯕꯨ ꯑꯩꯈꯣꯏꯅ ꯂꯥꯏꯕꯛꯇ ꯊꯥꯡꯒꯠꯆꯔꯤꯁꯤ ꯀꯔꯤꯒꯤꯅꯣ? ꯌꯥꯏꯐꯕ ꯑꯃ ꯑꯣꯏꯒꯦ, ꯑꯐꯕ ꯅꯨꯡꯉꯥꯏꯕ ꯇꯥꯡꯈꯠꯀꯦ, ꯑꯗꯒꯤ ꯍꯦꯟꯗꯣꯛꯇꯅ ꯏꯆꯥ ꯏꯁꯨ ꯇꯨꯡꯒꯤ ꯂꯝꯕꯤ ꯑꯃꯒꯤ ꯍꯌꯦꯡ ꯂꯥꯛꯀꯗꯧꯕ ꯃꯇꯝꯗ ꯃꯁꯤꯒꯤ ꯆꯠꯅ ꯀꯥꯡꯂꯣꯟꯁꯤ ꯈꯪꯅ ꯆꯠꯄ, ꯉꯥꯛꯄ ꯉꯝꯅ ꯆꯠꯄ, ꯇꯥꯛꯄ ꯉꯝꯅꯅꯕ ꯍꯣꯠꯅꯕꯒꯤꯗꯃꯛꯇ ꯑꯩꯒꯤ ꯏꯃꯥꯁꯦ ꯑꯩꯈꯣꯏꯅ ꯂꯥꯏꯕꯛꯇ ꯊꯥꯡꯒꯠꯆꯕꯅꯦꯕ꯫ ꯑꯗꯨꯅ ꯙꯔꯃ ꯑꯣꯟꯅꯔꯤꯉꯩ ꯃꯇꯝꯗꯗꯤ ꯀꯔꯤ ꯍꯥꯏꯅ ꯍꯥꯏ? ꯃꯋꯥ ꯃꯄꯨꯔꯣꯏꯕ ꯂꯩꯇꯗꯅ ꯑꯃꯨꯕ ꯆꯟꯗꯣꯟ ꯊꯤꯜꯂꯕꯅꯤ ꯍꯥꯏꯌꯦꯕ꯫ ꯑꯩꯈꯣꯏꯅ ꯃꯤꯒꯤ ꯆꯟꯗꯣꯟ ꯇꯥꯡꯒꯗꯕ ꯅꯠꯇꯦ ꯍꯥꯏꯕꯗꯨꯒꯤꯅꯤ ꯑꯩꯈꯣꯏꯅ ꯉꯁꯤ ꯇꯥꯛꯏꯁꯦ꯫ ꯍꯧꯖꯤꯛꯇꯤ ꯑꯩꯈꯣꯏꯅ ꯈꯨꯗꯣꯝꯕꯤ ꯊꯤꯜꯂ ꯅꯪ ꯑꯗꯨ ꯍꯥꯏꯔꯨꯕ ꯌꯥꯗꯦꯕ꯫ ꯑꯗꯨꯅ ꯈꯨꯗꯣꯝꯕꯤ ꯊꯤꯜꯂꯒ ꯇꯥꯛꯎꯕ ꯃꯇꯝ ꯅꯪ ꯀꯔꯤ ꯈꯪꯗꯅ ꯅꯪ ꯏꯃꯥꯗꯤ ꯏꯃꯥ ꯉꯥꯛꯇ ꯉꯥꯏꯔꯦ, ꯃꯅꯤꯄꯨꯔꯒꯤ ꯏꯃꯥꯁꯦ ꯂꯤꯁꯤꯡ ꯌꯥꯝꯃꯦꯕꯀꯣ꯫ ꯑꯗꯨꯅ ꯑꯩꯈꯣꯏꯅ ꯃꯗꯨ ꯇꯥꯛꯎꯕ ꯌꯥꯗꯕꯅꯤꯅ ꯑꯩꯈꯣꯏꯅ ꯇꯧꯖꯔꯤꯕ, ꯑꯩꯈꯣꯏꯅ ꯇꯧꯔꯛꯀꯗꯧꯔꯤꯕ, ꯍꯣꯔꯦꯟ ꯑꯩꯈꯣꯏꯅ ꯍꯧꯖꯤꯛ ꯇꯧꯒꯗꯧꯔꯤꯁꯤ ꯏꯁꯩ ꯁꯛꯂꯛꯀꯗꯧꯔꯤꯕꯅꯤ꯫ ꯑꯗꯨꯒ ꯑꯩꯈꯣꯏꯒꯤ ꯂꯝꯗꯝꯁꯤꯒꯤ ꯏꯄꯥꯅ ꯏꯄꯨꯅ ꯊꯝꯃꯝꯕ ꯏꯄꯥꯅ ꯏꯄꯨ ꯅꯍꯥꯛꯀꯤ ꯁꯩꯊꯥꯔꯣꯜ ꯏꯁꯩ ꯁꯛꯀꯗꯧꯔꯤꯕꯅꯤ꯫ ꯑꯗꯨꯗ ꯑꯩꯈꯣꯏ ꯀꯔꯤꯗ ꯏꯀꯥꯏꯗꯣꯔꯤꯅꯣ? ꯑꯗꯣ ꯉꯁꯤ ꯑꯩꯈꯣꯏꯅ ꯃꯗꯨ ꯁꯛꯑꯀꯥꯟꯗ ꯃꯀꯣꯛ ꯆꯤꯡꯉꯒ ꯑꯩꯈꯣꯏꯅ ꯃꯗꯨꯒꯤ ꯇꯧꯔꯒ ꯃꯇꯝꯗ ꯏꯆꯥ ꯏꯁꯨꯖꯥ ꯈꯨꯡꯒꯪ ꯂꯩꯀꯥꯏꯗꯨꯒꯤ ꯈꯖꯤꯛꯇ ꯑꯣꯏꯔꯁꯨ ꯃꯤ 100 ꯑꯃ 50 ꯑꯃ ꯌꯦꯡꯉꯛꯀꯗꯣꯏꯅꯦꯕ꯫ ꯑꯗꯨꯒꯤ ꯋꯥꯈꯜꯂꯣꯟꯒꯤ ꯄꯨꯛꯅꯤꯡꯗꯨꯅꯦꯕ ꯆꯤꯡꯁꯤꯜꯍꯜꯂꯤꯁꯦ ꯑꯩꯈꯣꯏꯅ꯫ ꯑꯣꯀꯦ, ꯌꯥꯝ ꯐꯖꯕ ꯋꯥꯈꯜꯂꯣꯟꯅꯤ꯫ ꯍꯥꯏꯗꯤ ꯉꯁꯤꯒꯤ ꯅꯨꯃꯤꯠꯁꯤꯅ ꯑꯩꯈꯣꯏꯒꯤ ꯏꯚꯟ ꯑꯌꯨꯛꯇꯒꯤ ꯍꯧꯔꯒ ꯅꯨꯃꯤꯗꯥꯡ ꯐꯥꯎꯕ ꯑꯩꯈꯣꯏꯒꯤ ꯄꯥꯡꯊꯣꯛꯀꯗꯧꯔꯤꯕ ꯍꯔꯥꯎ ꯀꯨꯝꯍꯩꯒꯤ ꯊꯧꯔꯝ ꯑꯁꯤꯅ ꯑꯩꯈꯣꯏ ꯇꯞꯅ ꯇꯞꯅ ꯍꯥꯏꯕ ꯇꯥꯔꯦ, ꯃꯁꯤ ꯀꯦꯝꯄꯦꯟ ꯑꯃ ꯑꯣꯏꯅ, ꯑꯋꯦꯔꯅꯦꯁ ꯀꯦꯝꯄꯦꯟ ꯑꯃ ꯑꯣꯏꯅ ꯊꯪꯅꯔꯤꯕ ꯃꯤꯌꯥꯝꯗꯁꯨ ꯇꯞ ꯇꯞꯅ ꯃꯦꯁꯦꯖꯁꯤ ꯌꯧꯍꯟꯒꯅꯤ ꯍꯥꯏꯕꯅꯤ꯫ ꯌꯥꯝ ꯐꯖꯈ꯭ꯔꯕ ꯉꯁꯤꯒꯤ ꯁꯦꯡꯂꯕ ꯅꯨꯃꯤꯠꯁꯤꯒꯤ ꯋꯥꯍꯟꯊꯣꯛꯁꯤ ꯃꯤꯌꯥꯝꯗ ꯇꯞꯅ ꯇꯞꯅ ꯌꯧꯒꯅꯤ ꯍꯥꯏꯕꯅꯤ꯫ ꯑꯗꯨꯒ ꯉꯁꯤꯒꯤ ꯃꯅꯨꯡ ꯍꯨꯠꯅꯒꯤ ꯊꯧꯔꯝꯁꯤꯒꯤ ꯄꯥꯟꯗꯝꯁꯨ ꯃꯗꯨꯃꯛꯅꯤ꯫ ꯃꯇꯥꯡ ꯆꯥꯅ ꯕ꯭ꯔꯦꯛ ꯑꯃꯇ ꯂꯧꯖꯒꯦ꯫ ꯕ꯭ꯔꯦꯛꯀꯤ ꯃꯈꯥ ꯆꯠꯊꯔꯛꯄꯗ ꯃꯈꯥ ꯇꯥꯅ ꯍꯥꯏꯔꯤꯕ ꯁꯖꯤꯕꯨ ꯆꯩꯔꯥꯎꯕꯒꯤ ꯃꯇꯥꯡꯁꯤꯗ ꯋꯥꯔꯤ ꯁꯥꯟꯅꯖꯒꯦ꯫ ꯕ꯭ꯔꯦꯛꯇ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨꯡ ꯍꯨꯠꯅꯅꯤ, 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯉꯁꯤ ꯁꯖꯤꯕꯨꯒꯤ ꯅꯣꯡꯃ ꯄꯥꯟꯕ ꯃꯤꯇꯩꯁꯤꯡꯒꯤ ꯁꯖꯤꯕꯨ ꯆꯩꯔꯥꯎꯕ ꯆꯍꯤ ꯍꯧꯕ ꯅꯨꯃꯤꯠ ꯑꯁꯤꯒꯤ ꯃꯇꯥꯡꯗꯅꯤ꯫ ꯑꯗꯨꯕꯨ ꯍꯧꯖꯤꯛ ꯑꯩꯈꯣꯏꯒꯤ ꯃꯤꯇꯩ ꯐꯨꯔꯨꯞꯁꯤꯗ ꯍꯥꯏꯕ ꯇꯥꯔꯦ, ꯑꯩꯈꯣꯏꯒꯤ ꯔꯤꯂꯤꯖꯟ ꯅꯠꯇ꯭ꯔꯒ ꯂꯤꯆꯤꯡꯁꯤ ꯃꯈꯜ ꯑꯅꯤ ꯂꯥꯛꯄꯗꯒꯤ ꯒꯧꯔ ꯆꯠꯄ ꯍꯥꯏꯕ ꯑꯃ, ꯑꯗꯨꯒ ꯍꯥꯟꯅꯗꯒꯤ ꯂꯩꯖꯔꯝꯕ ꯃꯤꯇꯩꯒꯤ ꯂꯤꯆꯤꯡꯁꯤ ꯆꯠꯄ ꯍꯥꯏꯕ ꯑꯃ, ꯑꯅꯤꯁꯦ ꯂꯥꯛꯄꯅ ꯃꯔꯝ ꯑꯣꯏꯗꯨꯅ ꯆꯩꯔꯥꯎꯕꯁꯨ ꯑꯅꯤ ꯊꯣꯛꯂꯛꯑꯦ꯫ ꯉꯁꯤ ꯑꯃ, ꯑꯗꯨꯒ ꯉꯁꯤꯗꯒꯤ ꯅꯨꯃꯤꯠ 14ꯒꯤ ꯃꯇꯨꯡꯗ ꯍꯥꯏꯕ ꯇꯥꯔꯦ, ꯑꯦꯄ꯭ꯔꯤꯜꯒꯤ ꯇꯥꯔꯤꯛ 14ꯗ ꯄꯥꯡꯊꯣꯛꯀꯗꯧꯔꯤꯕ ꯆꯔꯛ ꯄꯨꯖꯥ ꯅꯠꯇ꯭ꯔꯒ ꯕꯩꯁꯥꯈꯤ ꯍꯥꯏꯅ ꯈꯪꯅꯔꯤꯕ ꯆꯩꯔꯥꯎꯕ ꯑꯁꯤꯁꯨ ꯃꯌꯥꯝ ꯁꯦꯂꯦꯕ꯭ꯔꯦꯠ ꯑꯗꯨꯝ ꯇꯧꯅꯒꯗꯧꯔꯤ꯫ ꯉꯁꯥꯏ ꯑꯩ ꯑꯣꯖꯥ ꯙꯅꯕꯤꯗ ꯂꯥꯛꯆꯒꯦ꯫ ꯑꯣꯖꯥ ꯙꯅꯕꯤ ꯉꯁꯥꯏ ꯍꯥꯏꯕꯤꯈꯤꯕ, ꯑꯣꯖꯥꯒꯤ ꯏꯃꯨꯡꯗꯗꯤ ꯏꯃꯥꯁꯨ ꯄꯥꯕꯁꯨ ꯇꯣꯉꯥꯟ ꯇꯣꯉꯥꯟꯕ ꯑꯩꯈꯣꯏꯒꯤ ꯂꯤꯆꯤꯡꯁꯤ ꯆꯠꯄꯅ ꯃꯔꯝ ꯑꯣꯏꯗꯨꯅ ꯑꯅꯤꯃꯛ ꯑꯗꯨꯝ ꯁꯦꯂꯦꯕ꯭ꯔꯦꯠ ꯇꯧꯋꯦ ꯍꯥꯏ꯫ ꯑꯗꯨꯃꯥꯏꯅ ꯇꯧꯗꯅ ꯇꯣꯉꯥꯟ ꯇꯣꯉꯥꯟꯕ ꯆꯠꯇ꯭ꯔꯒꯁꯨ ꯑꯩꯈꯣꯏꯒꯤ ꯒꯧꯔ ꯙꯔꯃ ꯆꯠꯄ ꯍꯥꯏꯇꯥꯔꯦꯅꯦ, ꯐꯦꯃꯤꯂꯤ ꯃꯌꯥꯝ ꯑꯃꯁꯨ ꯍꯧꯖꯤꯛꯇꯤ ꯑꯩꯈꯣꯏꯁꯤ ꯑꯣꯔꯤꯖꯤꯅꯦꯜꯂꯤ ꯃꯤꯇꯩ ꯑꯣꯏꯔꯝꯃꯤ ꯍꯥꯏꯕꯒꯤ ꯋꯥꯈꯜꯂꯣꯟꯁꯦ ꯂꯥꯛꯄꯗꯒꯤ ꯉꯁꯤꯒꯤ ꯅꯨꯃꯤꯠꯁꯤꯁꯨ ꯑꯗꯨꯝ ꯁꯦꯂꯦꯕ꯭ꯔꯦꯠ ꯇꯧꯕ, ꯑꯗꯨꯒ ꯃꯁꯥꯅ ꯈꯣꯏꯗꯥꯖꯅ ꯇꯧꯖꯔꯨꯕ ꯑꯩꯈꯣꯏꯒꯤ ꯔꯃꯥꯟꯗꯤ ꯙꯔꯃ ꯍꯥꯏꯇꯥꯔꯦ, ꯒꯧꯔ ꯙꯔꯃꯒꯤ ꯅꯨꯃꯤꯠꯁꯤꯗꯁꯨ ꯑꯗꯨꯃꯛ ꯑꯩꯈꯣꯏ ꯆꯩꯔꯥꯎꯕꯁꯦ ꯄꯥꯡꯊꯣꯛꯄ ꯃꯌꯥꯝꯁꯨ ꯌꯥꯎꯔꯤ, ꯅꯠꯇ꯭ꯔꯒ ꯑꯣꯟꯂꯤ ꯑꯗꯨꯒꯤ ꯅꯨꯃꯤꯠꯇꯨꯃ ꯄꯥꯡꯊꯣꯛꯄ ꯃꯌꯥꯝ ꯑꯃꯁꯨ ꯌꯥꯎꯔꯤ ꯍꯥꯏꯇꯥꯔꯦ꯫ ꯍꯣꯏ, ꯍꯣꯏ꯫ ꯑꯗꯨꯅ ꯁꯨꯃꯥꯏꯅ ꯆꯩꯔꯥꯎꯕ ꯑꯅꯤ ꯂꯥꯛꯄꯁꯤꯗ ꯃꯌꯥꯝꯅ ꯑꯗꯨꯝ ꯅꯍꯥꯁꯤꯡꯗꯁꯨ ꯀꯟꯐ꯭ꯌꯨꯖꯟ ꯑꯃꯗ ꯂꯩꯔꯦ, ꯀꯔꯤꯒꯤꯅꯣ ꯆꯩꯔꯥꯎꯕ ꯑꯅꯤ ꯂꯩꯔꯤꯁꯦ ꯍꯥꯏꯕꯒꯤ ꯃꯔꯝ ꯃꯌꯥꯝ ꯑꯃꯗꯤ ꯏꯃꯥ ꯑꯃꯗꯤ ꯑꯣꯖꯥꯅꯁꯨ ꯇꯥꯛꯄꯤꯈ꯭ꯔꯦ꯫ ꯑꯗꯣ ꯑꯣꯖꯥꯒꯤ ꯁꯥꯏꯠꯇ ꯀꯔꯤ ꯍꯥꯏꯕꯤꯅꯤꯡꯉꯤ? ꯑꯩꯈꯣꯏꯒꯤ ꯁꯦꯀꯨꯂꯔꯤꯖꯝꯒꯤ ꯀꯣꯟꯁꯦꯞꯁꯨ ꯂꯩꯕꯅꯤꯅ ꯃꯥꯅ ꯃꯥꯅ ꯄꯥꯝꯕ ꯙꯔꯃ ꯆꯠꯆꯕ ꯌꯥꯏ ꯍꯥꯏꯕꯒꯤ ꯋꯥꯐꯝꯁꯨ ꯃꯌꯥꯝ ꯂꯩꯅꯔꯤ꯫ ꯑꯗꯨꯕꯨ ꯑꯩꯈꯣꯏꯒꯤ ꯏꯁꯥꯒꯤ ꯍꯧꯔꯛꯐꯝꯁꯦ ꯈꯪꯅꯕꯒꯤꯗꯃꯛꯇ ꯏꯁꯥꯒꯤ ꯑꯣꯏꯕ ꯉꯁꯤꯒꯤ ꯅꯨꯃꯤꯠꯁꯤꯗꯪ ꯁꯦꯂꯦꯕ꯭ꯔꯦꯠ ꯇꯧꯒꯗꯕꯅꯤ ꯍꯥꯏꯕꯒꯤ ꯅꯣꯁꯟ ꯑꯃꯁꯨ ꯂꯩꯔꯤ꯫ ꯃꯁꯤ ꯑꯅꯤꯃꯛꯁꯤ ꯆꯨꯝꯃꯦꯅ ꯈꯟꯕꯤꯕ꯭ꯔꯥ? ꯀꯃꯥꯏꯅ ꯍꯥꯏꯕꯤꯅꯤꯡꯉꯤ? ꯔꯥꯖ, ꯌꯥꯝ ꯅꯨꯡꯉꯥꯏꯕ ꯀꯩꯅꯣꯅꯦ꯫ ꯑꯩꯒꯤꯗꯤ ꯏꯃꯥꯒ ꯄꯥꯕꯒꯁꯤ ꯑꯩꯅ ꯌꯥꯝ ꯉꯜꯂꯤꯉꯩꯗꯒꯤ ꯈꯪꯕꯗꯒꯤ ꯃꯣꯏꯁꯦ ꯌꯥꯝ ꯂꯥꯞ ꯂꯥꯞꯅ ꯀꯥ ꯇꯣꯉꯥꯟꯈ꯭ꯔꯕꯅꯦ꯫ ꯑꯣꯀꯦ꯫ ꯑꯩꯗꯤ ꯏꯃꯥꯒꯤ ꯊꯧꯔꯝꯗ ꯄꯥꯕ ꯌꯥꯎꯗꯕꯤ, ꯄꯥꯕꯒꯤ ꯊꯧꯔꯝꯗ ꯌꯥꯎꯗꯕꯤ, ꯃꯁꯤ ꯑꯩꯅ ꯇꯥꯏꯁꯤꯜꯂꯛꯅꯕ ꯍꯣꯠꯅꯕꯁꯤ ꯃꯇꯝ ꯌꯥꯝ ꯁꯥꯡꯉꯦꯕ꯫ ꯇꯥꯏꯁꯤꯜꯂꯛꯅꯕ ꯍꯣꯠꯅꯕꯗ ꯏꯃꯥꯅ ꯈꯟꯕ, ꯕꯕꯥꯅ ꯈꯟꯕꯗꯨ ꯂꯣꯏ ꯑꯩ ꯈꯪꯉꯛꯇꯣꯏꯅꯤ꯫ ꯆꯩꯔꯥꯎꯕꯒꯤ ꯑꯣꯏꯒꯦꯔꯥ, ꯑꯃꯒꯤ ꯑꯣꯏꯒꯦꯔꯥ, ꯃꯥꯏ ꯑꯅꯤꯁꯤꯒꯤꯀꯣ꯫ ꯑꯩꯈꯣꯏꯒꯤ ꯁꯦ ꯒꯧꯔꯒꯤꯁꯤꯗ ꯌꯥꯝ ꯅꯨꯡꯉꯥꯏꯌꯦ ꯃꯣꯏꯁꯨ꯫ ꯐꯤꯂꯣꯁꯣꯐꯤꯁꯦ ꯀꯌꯥꯝ ꯋꯥꯡꯒꯦꯗ, ꯌꯥꯝ ꯋꯥꯡꯉꯦ ꯐꯤꯂꯣꯁꯣꯐꯤꯁꯦ꯫ ꯑꯩꯗꯤ ꯇꯥꯕ ꯌꯥꯝ ꯅꯨꯡꯉꯥꯏꯌꯦꯕ꯫ ꯃꯣꯏ ꯏꯃꯥ ꯍꯣꯏꯅꯒ ꯋꯥꯔꯤ ꯂꯤꯕꯗꯀꯣ꯫ ꯑꯩꯈꯣꯏꯅ ꯀ꯭ꯔꯤꯁꯅꯒꯁꯤ ꯁꯨꯝ ꯏꯔꯥꯟ ꯂꯥꯟꯅ ꯎꯕ ꯑꯣꯏꯅ ꯇꯧꯋꯦ꯫ ꯏꯃꯥꯅ ꯍꯥꯏꯕꯗꯗꯤ Krishna is symbol of night. ꯀ꯭ꯔꯤꯁꯅꯁꯦ ꯑꯃꯝꯕꯅꯦꯕ꯫ ꯑꯗꯨꯅ ꯀꯨꯆꯨ ꯃꯨꯁꯨꯛ ꯃꯨꯔꯤꯁꯦ꯫ ꯁ꯭ꯔꯤꯃꯇꯤ ꯔꯥꯙꯤꯀꯥꯁꯤꯅ ꯁꯤꯝꯕꯣꯜ ꯑꯣꯐ ꯗꯦ ꯇꯥꯏꯝ, ꯑꯉꯥꯟꯕꯅꯦꯕ꯫ ꯑꯃꯝ ꯑꯉꯥꯟ ꯑꯅꯤꯁꯦ ꯁꯤꯗ ꯃꯥꯂꯦꯝꯗ ꯍꯤꯡꯉꯤꯕ ꯃꯤꯌꯥꯝꯁꯤꯡꯁꯤ, all the living things in the world ꯀꯣ, they should involve in this day and night. ꯑꯃꯝ ꯑꯉꯥꯟ ꯑꯅꯤꯁꯤ ꯃꯔꯛ ꯑꯁꯤꯗ ꯂꯩꯅꯤ ꯀꯥꯏꯅ꯫ ꯑꯗꯨꯕꯨ ꯀꯅꯥꯝꯇꯅ ꯅꯨꯡꯁꯤꯕ ꯍꯥꯏꯕꯁꯤ ꯌꯥꯎꯗ꯭ꯔꯒꯗꯤ, ꯃꯤꯅꯨꯡꯁꯤ ꯍꯥꯏꯕꯁꯤ ꯌꯥꯎꯗ꯭ꯔꯒꯗꯤ ꯍꯤꯡꯕ ꯉꯝꯃꯣꯏꯅ ꯖꯨꯒꯣꯜ ꯔꯨꯞ ꯀꯥꯏꯅ ꯂꯩꯔꯤꯅꯤ ꯀꯥꯏꯅ꯫ ꯑꯗꯨꯒꯤ ꯁꯦꯝ ꯖꯨꯒꯣꯜ ꯔꯨꯞꯇꯨꯅꯤ ꯃꯣꯏꯅ ꯑꯅꯤꯃꯛ ꯁꯨꯃꯥꯏꯅ ꯅꯨꯄꯥꯒꯤ ꯁꯤꯝꯕꯣꯜ ꯑꯃꯒ ꯅꯨꯄꯤꯒꯤ ꯁꯤꯝꯕꯣꯜ ꯑꯃꯒ ꯆꯟꯗꯣꯟꯒ ꯊꯤꯟꯕꯒꯤ ꯄꯣꯠꯁꯤꯁꯨ ꯃꯣꯏ ꯌꯥꯝ ꯐꯖꯩꯑꯕ ꯑꯗꯨꯝ꯫ ꯑꯗ ꯑꯩꯈꯣꯏꯒꯤ ꯏꯃꯥꯅ ꯍꯥꯏꯕ ꯑꯃ ꯂꯩꯕ ꯑꯩꯉꯣꯟꯗ, "ꯅꯣꯏ ꯅꯄꯥꯅ ꯌꯥꯝ ꯁꯥꯎꯔꯤꯁꯦ ꯁꯥꯎꯐꯝ ꯊꯣꯛꯇꯦ꯫ ꯀꯩꯒꯤꯅꯣ ꯍꯥꯏꯗ ꯉꯁꯤ ꯃꯩꯇꯩꯅ ꯆꯠꯂꯤꯕ ꯄꯣꯠ ꯃꯌꯥꯝꯁꯦ, ꯉꯁꯤ ꯆꯩꯔꯥꯎꯕ ꯑꯣꯏꯒꯦꯔꯥ, ꯑꯃ ꯑꯣꯏꯒꯦꯔꯥ, ꯃꯤꯒꯤ ꯑꯣꯏꯒꯦꯔꯥ, ꯑꯃ ꯑꯣꯏꯒꯦꯔꯥ, ꯂꯨꯍꯣꯡꯕ ꯑꯣꯏꯒꯦꯔꯥ, ꯇꯧꯔꯤꯁꯤꯡꯁꯦ ꯂꯣꯏꯅꯃꯛꯁꯤ ꯃꯃꯤꯡꯗꯨ ꯃꯄꯥꯟꯒꯤ ꯑꯣꯏꯕ ꯋꯥꯅꯤ, ꯃꯅꯨꯡꯒꯤ ꯇꯧꯐꯝ ꯊꯣꯛꯄ ꯃꯌꯥꯝꯗꯨꯗꯤ ꯂꯣꯏꯅ ꯇꯧꯔꯤꯁꯤꯅꯦꯕ꯫" ꯍꯥꯏꯗꯤ ꯍꯌꯦꯡ ꯆꯔꯛ ꯄꯨꯖꯥꯁꯦ, ꯀꯅꯥꯒꯨꯝꯕ ꯑꯃꯅ ꯆꯔꯛ ꯄꯨꯖꯥꯁꯤ ꯃꯇꯣꯝꯗ ꯃꯁꯤꯒꯤ ꯆꯩꯔꯥꯎꯕꯁꯤ ꯇꯧꯕꯗꯁꯨ ꯃꯥ ꯇꯧꯗꯣꯏꯁꯤ ꯊꯣꯡꯒꯥꯟꯗꯒ ꯊꯥꯗꯣꯛꯇꯅ, ꯑꯗꯒꯤ ꯍꯧꯖꯤꯛꯀꯤ ꯂꯥꯏꯟꯗꯧ ꯀꯠꯇꯅ ꯂꯣꯏ ꯇꯧꯗꯣꯏꯅꯦꯕꯀꯣ꯫ ꯑꯩ ꯌꯥꯝ ꯈꯦꯠꯅꯗꯦꯕ꯫ ꯑꯗꯨꯅ ꯑꯩꯈꯣꯏꯁꯦ ꯇꯥꯏꯁꯤꯜꯂꯛꯄ ꯌꯥꯝ ꯂꯥꯏꯕꯖꯥꯠꯅꯤ꯫ ꯑꯗꯨꯒ ꯃꯥꯒꯤ ꯁꯦꯀꯨꯂꯔꯤꯖꯝꯒꯤ ꯀꯩꯅꯣꯗ ꯀꯣꯟꯁꯦꯞꯇ ꯌꯦꯡꯉꯨꯔꯕꯨꯗꯤ, ꯆꯥꯅꯤꯡ ꯆꯥꯅꯤꯡꯕ ꯙꯔꯃꯗꯨ ꯆꯠꯐꯝ ꯊꯣꯛꯏꯗꯅꯀꯣ꯫ ꯃꯔꯝꯗꯤ ꯊꯤꯡꯉꯨꯕꯁꯨ ꯌꯥꯕ ꯅꯠꯇꯦ꯫ ꯑꯗꯨꯒ ꯂꯥꯏꯅꯤꯡ ꯂꯤꯆꯤꯡꯒꯤ ꯃꯔꯝꯗ ꯀꯨꯞꯅ ꯈꯪꯕ ꯃꯤꯅ ꯀꯩꯗꯧꯅꯨꯡꯗꯁꯨ ꯂꯥꯏꯅꯤꯡ ꯂꯤꯆꯤꯡ ꯑꯇꯣꯞꯄ ꯑꯃꯒꯤ ꯍꯨꯜꯂꯒꯁꯨ ꯉꯥꯡꯉꯣꯏ, ꯆꯠꯀꯅꯨꯁꯨ ꯍꯥꯏꯔꯣꯏ꯫ ꯃꯔꯝꯗꯤ ꯀꯩꯅꯣ ꯍꯥꯏꯗ, ꯑꯩꯈꯣꯏ ꯃꯆꯨ ꯃꯆꯨꯒꯤ ꯁꯟꯅꯤ, ꯁꯪꯒꯣꯝꯗꯤ ꯑꯃꯠꯇꯅꯤ ꯍꯥꯏꯔꯤꯅꯤ꯫ ꯏꯆꯦꯜ ꯃꯆꯥ ꯃꯆꯥꯅꯤ, ꯇꯤꯟꯐꯝꯗꯤ ꯑꯃꯠꯇꯅꯤ ꯍꯥꯏꯔꯤꯅꯦꯕ꯫ ꯑꯗꯨꯅ ꯂꯥꯏꯅꯤꯡꯕ ꯍꯥꯏꯁꯤꯗꯤ ꯃꯥꯒꯤ ꯑꯗꯨꯒꯤ ꯑꯁꯦꯡꯕ ꯂꯥꯏꯅꯤꯡ ꯂꯝꯕꯤꯒꯤ ꯁꯝ ꯄꯥꯔꯠ ꯑꯣꯐ ꯃꯣꯔꯦꯜ ꯏꯖꯨꯀꯦꯁꯟꯅꯤꯗꯅꯀꯣ꯫ ꯑꯗ ꯇꯁꯦꯡꯕꯗꯤ ꯃꯥꯒꯤ ꯂꯥꯏꯅꯤꯡ ꯂꯝꯕꯤꯁꯤ ꯃꯦꯟ ꯇꯥꯅ ꯐꯖꯅ ꯄꯤꯕ ꯉꯝꯃꯒꯗꯤ ꯑꯩꯈꯣꯏꯅ ꯉꯜꯂꯤꯉꯩꯒꯤ ꯑꯉꯥꯡꯁꯤꯡꯗ ꯅꯨꯄꯥ ꯑꯣꯏꯒꯦꯔꯥ ꯅꯨꯄꯤ ꯑꯣꯏꯒꯦꯔꯥ ꯃꯣꯔꯦꯜ ꯌꯥꯝ ꯋꯥꯡꯕꯁꯦ, ꯃꯁꯤꯒꯤ ꯃꯥꯒꯤ ꯀꯥꯟꯅꯕꯁꯦ ꯌꯥꯝ ꯌꯥꯝꯃꯦꯕ꯫ ꯃꯁꯤ ꯐꯖꯅ ꯄꯤꯕ ꯉꯝꯗ꯭ꯔꯒꯗꯤ ꯃꯩꯇꯩ ꯑꯣꯏꯒꯦꯔꯥ, ꯍꯤꯟꯗꯨꯒꯤ ꯑꯣꯏꯒꯦꯔꯥ, ꯈ꯭ꯔꯤꯁꯇꯤꯌꯟꯒꯤ ꯑꯣꯏꯒꯦꯔꯥ, ꯑꯃꯒꯤ ꯑꯣꯏꯒꯦꯔꯥ, ꯑꯏꯕ ꯃꯌꯥꯝ ꯑꯃ ꯌꯥꯝ ꯁꯥꯏꯟꯇꯤꯐꯤꯛꯇ꯫ ꯍꯧꯖꯤꯛꯀꯥꯟ ꯑꯉꯥꯡꯁꯤꯡꯁꯤꯗꯤ ꯌꯥꯝ ꯁꯥꯏꯟꯇꯤꯐꯤꯛ ꯑꯣꯏꯗ꯭ꯔꯗꯤ ꯌꯥꯗ꯭ꯔꯦꯕ꯫ ꯁꯦ, ꯈꯨꯗꯝ ꯑꯣꯏꯅ ꯑꯩꯈꯣꯏꯅ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯁꯒꯣꯜꯁꯦꯟ, ꯏꯔꯥꯏ, ꯊꯥꯡꯖ ꯀꯩꯒꯤꯅꯣ ꯍꯥꯏ ꯀꯧꯔꯦ ꯍꯥꯏꯔꯦ꯫ ꯑꯩꯈꯣꯏꯅ ꯃꯇꯝ ꯑꯃ ꯏꯁꯤꯡꯅ ꯀꯨꯞꯄꯝꯃꯤ꯫ ꯏꯁꯤꯡꯅ ꯀꯨꯞꯄꯗꯨ ꯅꯣꯡꯃꯃꯥꯏ ꯆꯤꯡ ꯊꯦꯡꯗꯅ ꯂꯩꯔꯤꯕ ꯆꯥꯎꯈ꯭ꯔꯕ ꯆꯤꯡꯁꯤꯗ, ꯅꯣꯡꯃꯥꯏꯖꯤꯡꯁꯦ, ꯁꯟꯗꯦꯁꯦ, ꯂꯥꯏꯒꯤ ꯅꯤꯡꯊꯧꯁꯤ ꯂꯥꯛꯄ, ꯂꯥꯏ ꯅꯤꯡꯊꯧꯁꯤꯅ ꯆꯤꯡ ꯃꯊꯛ ꯀꯥꯈꯠꯄ, ꯅꯤꯡꯊꯧ ꯀꯥꯕ, ꯃꯗꯩ ꯂꯩꯄꯥꯛꯁꯤ ꯃꯅꯥꯏ ꯃꯁꯝ ꯌꯥꯝ ꯍꯨꯟꯊꯔꯒ ꯏꯁꯤꯡꯁꯤꯗ ꯂꯩꯄꯥꯛ ꯑꯣꯏꯔꯛꯄ, ꯂꯩꯄꯥꯛ ꯄꯣꯛꯄ, ꯂꯩꯄꯥꯛꯇꯨ ꯂꯩꯔꯝꯃꯤ, ꯌꯨꯝꯁꯥ ꯀꯩꯁꯥꯗꯅ ꯂꯩꯕ ꯌꯨꯝꯁꯥ ꯀꯩꯁꯥ, ꯌꯨꯝꯁꯥ ꯀꯩꯁꯥꯔꯝꯅꯤ, ꯁꯥꯂꯣꯏꯁꯤꯅ ꯀꯜꯂꯛꯇꯅ ꯂꯥꯟ ꯇꯥꯔꯛꯄꯗ ꯁꯒꯣꯜꯅ ꯁꯦꯜꯂ ꯉꯥꯛꯄ, ꯑꯗꯩ ꯀꯣꯅꯨꯡꯗꯗꯤ ꯅꯣꯡꯄꯣꯛ ꯅꯤꯡꯊꯧꯅ ꯅꯃꯨ ꯇꯥꯏꯕꯪ ꯃꯤꯑꯣꯏꯕ ꯂꯩꯅꯕꯅꯤ ꯀꯥꯏꯅ ꯈꯥꯝꯈꯤꯕ, ꯏꯅ ꯂꯥꯏ ꯁꯥꯗꯅ ꯊꯥꯡ ꯌꯥꯅꯔꯝꯕꯗꯨ ꯆꯝꯈꯤꯕ ꯊꯥꯡꯖ ꯀꯥꯏꯅ ꯏꯔꯥꯏ ꯀꯥꯏꯅ ꯊꯣꯟꯕꯁꯦ, ꯑꯩꯈꯣꯏꯅ ꯋꯥꯔꯤꯁꯦ ꯐꯖꯅ ꯂꯤꯕ ꯀꯥꯟꯗ ꯉꯁꯤ ꯑꯉꯥꯡꯁꯤ ꯇꯥꯅꯤꯡꯗꯦꯕ꯫ ꯇꯥꯅꯤꯡꯗꯦꯗꯤ, ꯍꯥ ꯑꯣꯖꯥ, ꯑꯁ, ꯑꯗꯨꯃꯥꯏꯅ ꯂꯩꯄꯥꯛꯇꯨ ꯀꯣꯊꯔꯛꯄ ꯉꯝꯒꯗꯣꯏꯅꯤ ꯀꯥꯏꯕ ꯑꯃ ꯌꯥꯝ ꯂꯥꯛꯈ꯭ꯔꯦꯕ꯫ ꯗꯦꯠ ꯃꯤꯟꯁ, ꯑꯩꯈꯣꯏꯅ ꯊꯝꯖꯅꯤꯡꯉꯤꯗꯤ ꯙꯔꯃ ꯑꯃꯕꯨ ꯑꯣꯏꯔꯁꯨ, ꯙꯔꯃ ꯑꯃꯁꯨ ꯌꯥꯝꯅ ꯁꯥꯏꯟꯇꯤꯐꯤꯛ ꯑꯣꯏꯕ ꯔꯤꯂꯤꯖꯟ꯫ ꯁꯦ, ꯏꯟꯗꯤꯌꯥꯒꯤꯗ ꯔꯥꯖ ꯌꯥꯝ ꯅꯨꯡꯉꯥꯏꯕ ꯑꯃ ꯂꯩꯌꯦꯕ꯫ ꯑꯩꯗꯤ ꯂꯥꯏꯅꯤꯡ ꯂꯝꯕꯤꯁꯤꯗ, ꯑꯌꯥꯝꯕ ꯂꯥꯏꯅꯤꯡ ꯂꯝꯕꯤꯁꯤꯗ ꯑꯩ ꯀꯌꯥ ꯏꯟꯇꯔꯦꯁ ꯂꯩꯇꯦꯕ꯫ ꯀꯌꯥ ꯏꯟꯇꯔꯦꯁ ꯂꯩꯇꯦꯗꯤ ꯀꯩꯅꯣꯗ, ꯚꯥꯔꯠꯁꯤ ꯂꯥꯏ ꯅꯤꯡꯃꯟꯈ꯭ꯔꯦꯕ꯫ ꯂꯥꯏ ꯅꯤꯡꯃꯟꯈ꯭ꯔꯦꯗꯤ ꯗꯦꯃꯣꯀ꯭ꯔꯦꯁꯤꯗ ꯃꯤꯌꯥꯝꯒꯤ ꯈꯣꯟꯖꯦꯜꯁꯤ ꯃꯟꯇ꯭ꯔꯤꯗ ꯅꯤꯜꯂꯒꯅꯤꯗꯅ ꯄ꯭ꯔꯦꯁꯔ ꯇꯧꯕ ꯍꯥꯏꯁꯦ꯫ ꯑꯗꯨꯒꯤ ꯄ꯭ꯔꯦꯁꯔꯗꯨꯅꯅꯦꯕ ꯂꯩꯕꯥꯛ ꯉꯥꯛꯂꯛꯇꯣꯏꯁꯨ꯫ ꯂꯥꯏꯁꯪꯗ ꯂꯣꯏꯅ ꯅꯤꯟꯕꯁꯦ꯫ ꯑꯗꯨ ꯇꯧꯍꯟꯕꯤꯌꯨ, ꯂꯥꯏꯔꯤꯛ ꯍꯩꯍꯟꯕꯤꯌꯨꯁꯨ ꯏꯖꯨꯀꯦꯁꯟ ꯃꯤꯅꯤꯁꯇꯔꯅ ꯇꯧꯗꯧꯅꯤ꯫ ꯏꯅꯥꯛ ꯈꯨꯟꯖꯒꯦ, ꯅꯨꯡꯉꯥꯏꯖꯒꯦ, ꯄꯩꯁꯥ ꯊꯣꯛꯆꯒꯦ ꯆꯤꯐ ꯃꯤꯅꯤꯁꯇꯔꯅ ꯇꯧꯗꯧꯅꯤ, ꯅꯠꯇ꯭ꯔꯅꯦ? ꯑꯗꯩ ꯅꯥꯗ ꯌꯦꯛꯇꯅ ꯅꯨꯡꯉꯥꯏ ꯂꯩꯖꯒꯦꯁꯨ ꯍꯦꯜꯊ ꯃꯤꯅꯤꯁꯇꯔꯅ ꯇꯧꯗꯧꯅꯤꯅ꯫ ꯑꯗꯨ ꯃꯌꯥꯝꯗꯨ ꯍꯥꯏꯕꯒꯤ ꯃꯍꯨꯠꯇ, ꯁꯝꯒꯁꯦ ꯏꯆꯣꯠ ꯆꯣꯠꯂꯗꯅ ꯆꯟꯗꯣꯟ ꯆꯋꯥ ꯐꯖꯅ ꯊꯤꯜꯂꯒ ꯊꯝꯕꯥꯜ ꯑꯃ ꯊꯔꯣ ꯑꯃ ꯄꯥꯏꯔ ꯂꯥꯛꯑꯒ ꯂꯥꯏꯗ ꯍꯦꯛꯇ ꯃꯁꯤ ꯃꯌꯥꯝꯁꯤ ꯅꯤꯕꯁꯤꯗ ꯄꯤꯄꯜ ꯚꯣꯏꯁꯁꯤ ꯃꯤꯅꯤꯁꯇꯔꯁꯤꯡꯒꯤ ꯃꯅꯥꯀꯣꯡꯗ ꯆꯪꯕꯒꯤ ꯃꯍꯨꯠꯇ ꯅꯥꯟꯒ ꯅꯥꯟꯈ꯭ꯔꯕ ꯃꯅꯝ ꯅꯨꯡꯁꯤꯈ꯭ꯔꯕ ꯂꯥꯏꯁꯪꯁꯤꯗ ꯏꯀꯣꯌꯤꯡ ꯇꯧꯗꯅ ꯑꯩ temple becomes a safety valve of the Indian people voice ꯀꯣ꯫ ꯑꯩꯈꯣꯏꯒꯤ ꯏꯟꯗꯤꯌꯟ ꯄꯤꯄꯜꯒꯤ ꯚꯣꯏꯁꯁꯤ ꯂꯥꯏꯁꯪꯁꯤꯗ ꯄꯜꯂꯒ ꯂꯩꯕꯗꯧꯅ ꯇꯧꯈ꯭ꯔꯦꯕ꯫ ꯑꯗꯨꯅ ꯁꯨꯝ ꯅꯨꯡꯉꯥꯏꯇꯕꯁꯤ, ꯑꯉꯥꯡ ꯂꯥꯏꯔꯤꯛ ꯇꯝꯐꯝꯗꯨꯅ ꯉꯥꯅꯨ ꯂꯣꯏꯕ ꯌꯥꯔꯦ, ꯑꯗꯨꯒ ꯂꯥꯏ ꯅꯤꯡꯐꯝꯁꯤꯡꯁꯤꯅ ꯃꯟꯇ꯭ꯔꯤ ꯅꯨꯡꯇ꯭ꯔꯤ ꯃꯌꯥꯝꯁꯤꯅ ꯌꯥꯝ ꯌꯥꯝ ꯀꯠꯇꯅꯀꯣ, ꯅꯥꯟꯅ ꯅꯥꯟꯅ ꯂꯩꯈ꯭ꯔꯦꯕ꯫ ꯑꯗꯨ ꯅꯥꯟꯕꯒꯤꯗꯨ ꯀꯩꯁꯨ ꯀꯥꯏꯗꯦ꯫ ꯂꯥꯏꯁꯪꯗꯨꯒ ꯆꯞ ꯃꯥꯟꯅꯅ ꯁ꯭ꯀꯨꯜꯁꯨ ꯅꯥꯟꯕ ꯌꯥꯏꯗꯅ꯫ ꯑꯗꯨꯅ ꯑꯃ ꯑꯣꯏꯔꯣ ꯑꯃ ꯑꯣꯏꯔꯣ, ꯁꯤ ꯃꯌꯥꯝꯁꯤ ꯌꯦꯡꯉꯀꯥꯟꯗ ꯍꯧꯖꯤꯛ ꯂꯩꯔꯤꯕ ꯚꯥꯔꯠꯀꯤ ꯑꯣꯏꯕ ꯃꯥꯒꯤ ꯃꯜꯇꯤ ꯄ꯭ꯂꯨꯔꯦꯜ ꯁꯣꯁꯥꯏꯇꯤ, ꯃꯅꯤꯄꯨꯔꯗꯁꯨ ꯇꯣꯉꯥꯟ ꯇꯣꯉꯥꯟꯕ ꯙꯔꯃ, ꯕꯨꯗꯤꯁ ꯆꯠꯄ ꯌꯥꯎꯔꯤ, ꯈ꯭ꯔꯤꯁꯇꯤꯌꯟ ꯆꯠꯄ ꯌꯥꯎꯔꯤꯀꯣ, ꯑꯗꯩ ꯏꯄꯥ ꯏꯄꯨꯒꯤ ꯙꯔꯃ ꯆꯠꯄ ꯌꯥꯎꯔꯤ, ꯒꯧꯔ ꯐꯖꯅ ꯆꯠꯆꯕꯁꯨ ꯌꯥꯎꯔꯤ꯫ ꯑꯩꯒꯤ ꯏꯃꯥꯗꯨꯅ ꯒꯧꯔꯗꯨ ꯄꯠ ꯇꯠꯇꯅ ꯆꯠꯂꯒ ꯑꯩꯅ ꯏꯃꯥꯗꯨꯗ ꯁꯤ ꯆꯩꯕꯗꯤ ꯉꯝꯃꯔꯣꯏꯕ꯫ ꯏꯃꯥꯅ ꯆꯠꯂꯤꯐꯥꯎꯗꯤ ꯏꯃꯥꯒꯤ ꯃꯇꯨꯡ ꯑꯗꯨꯝ ꯏꯟꯅꯔꯒꯦ ꯀꯥꯏꯅ ꯂꯣꯏ ꯈꯟꯅꯕ ꯉꯥꯛꯇꯅꯦꯕ꯫ ꯑꯗꯨꯒ ꯀꯅꯥꯒꯨꯝꯕꯅ ꯃꯁꯤꯗꯀꯣ, ꯏ ꯁꯦꯡꯗꯕꯅꯤ, ꯑꯗꯒꯤ ꯃꯔꯩ ꯄꯥ ꯅꯨꯡꯁꯤꯗꯕꯅꯤꯒ ꯍꯥꯏꯕꯗꯨꯗꯤꯀꯣ, ꯑꯩ ꯍꯦꯛ ꯍꯪꯉꯦꯕ꯫ ꯌꯥꯝꯅ ꯅꯨꯡꯁꯤꯕ ꯅꯪꯒ ꯑꯩꯒ ꯖꯦꯜꯗ ꯂꯩꯕꯁꯤ ꯃꯁꯤꯡ ꯀꯅꯥ ꯍꯦꯟꯒꯦꯅ? ꯑꯁꯦꯡꯕꯅꯦ ꯍꯥꯏꯁꯦ꯫ ꯃꯩꯇꯩ ꯙꯔꯃꯗ ꯌꯥꯝ ꯐꯖꯅ ꯆꯠꯄ ꯃꯤ ꯌꯥꯝ ꯌꯥꯎꯔꯤꯕ꯫ ꯑꯩꯈꯣꯏꯗꯒꯁꯤ ꯅꯣꯡꯐꯥꯗꯣꯛ ꯏꯃꯥꯒꯤ ꯊꯧꯔꯝꯗꯒ ꯁꯨꯝ ꯂꯥꯛꯆꯕꯗ ꯆꯥꯛꯀ ꯆꯥꯕꯗ ꯌꯥꯝ ꯁꯥꯎꯔꯝꯕ꯫ ꯊꯣꯡꯒꯥꯟꯒ ꯌꯧꯔꯀꯥꯟꯗ ꯂꯥꯏꯕꯛꯇꯒ "ꯅꯪ ꯏ ꯁꯦꯡꯗ꯭ꯔꯕꯅꯤꯒ" ꯍꯥꯏꯔꯝꯕ꯫ ꯑꯗ ꯑꯩꯅ ꯇꯨꯃꯤꯟꯅ ꯍꯪꯈꯤꯕꯅꯦ, "ꯏ ꯁꯦꯡꯕ ꯅꯪꯒ ꯑꯩꯒ ꯖꯦꯜꯗ ꯆꯪꯕꯁꯤ ꯃꯁꯤꯡ ꯀꯅꯥ ꯍꯦꯟꯒꯦ?" ꯂꯩꯕꯥꯛꯀꯤꯗꯃꯛꯇ꯫ ꯂꯩꯕꯥꯛꯀꯤꯗꯃꯛꯇ꯫ ꯑꯗꯨꯅ ꯅꯣꯡꯃ ꯁꯣꯏꯗꯅ, ꯅꯣꯡꯃ ꯁꯣꯏꯗꯅ ꯏꯄꯥ ꯏꯄꯨꯒꯤ ꯈꯣꯡꯒꯨꯜ ꯂꯤꯕ, ꯃꯥꯔ ꯈꯣꯡꯒꯨꯜ ꯂꯤꯕ ꯍꯥꯏꯁꯤꯗꯤ ꯁꯣꯏꯗꯅ ꯇꯧꯔꯛꯀꯅꯤꯀꯣ꯫ ꯑꯗꯨꯒ ꯍꯧꯖꯤꯛ ꯍꯧꯖꯤꯛ ꯂꯩꯔꯤꯕ ꯆꯠꯂꯤꯕꯁꯤꯡꯁꯤꯁꯨ ꯃꯥꯒꯤ ꯃꯥꯒꯤ ꯑꯍꯜ ꯂꯃꯟꯒꯤ ꯀꯔꯤꯒꯨꯝꯕ ꯑꯃ ꯆꯠꯅꯕꯤ ꯑꯃ ꯂꯩꯕ, ꯑꯗꯨꯒ ꯆꯠꯅꯔꯤꯕꯗꯨꯒꯤ ꯃꯅꯨꯡꯗꯁꯨ ꯑꯩꯈꯣꯏꯒꯤ ꯄꯣꯠ ꯉꯥꯛꯇ ꯇꯧꯖꯕ, ꯍꯥꯏꯗꯤ ꯆꯨꯝꯅꯒꯤ ꯑꯩꯈꯣꯏꯒꯤ ꯐꯣꯔꯁ ꯑꯦꯁꯤꯃꯤꯂꯦꯁꯟꯁꯤꯗ ꯁꯨꯝ ꯑꯣꯖꯥ ꯉꯁꯥꯏ ꯇꯥꯛꯄꯤꯕꯗꯣ, ꯂꯩꯔꯝꯕ ꯂꯥꯏꯐꯝ, ꯂꯩꯔꯝꯕ ꯅꯨꯃꯤꯠ ꯑꯃ ꯑꯃꯁꯤ ꯑꯗꯨꯃꯥꯏꯅ ꯂꯧꯈꯤꯕꯒꯤ ꯋꯥꯗꯅꯦꯕ꯫ ꯃꯅꯨꯡꯒꯤ ꯏꯟꯇ꯭ꯔꯤꯟꯁꯤꯛ ꯍꯣꯜ ꯗ ꯚꯦꯂꯨꯁꯇꯨꯗꯤ ꯑꯩꯈꯣꯏꯒꯤꯅꯤꯅ꯫ ꯑꯩ ꯀꯩꯁꯨ ꯅꯠꯇꯦꯅ ꯈꯜꯂꯦ꯫ ꯑꯣꯀꯦ꯫ ꯑꯩ ꯑꯣꯖꯥ ꯖꯣꯏꯀꯨꯃꯥꯔꯗ ꯂꯥꯛꯆꯒꯦ꯫ ꯄ꯭ꯂꯤꯖ ꯔꯦꯁꯄꯣꯟ ꯇꯧꯕꯤꯌꯨ꯫ ꯗꯥꯛꯇꯔ ꯙꯅꯄ꯭ꯔꯤꯌꯒꯤꯁꯤꯗ ꯑꯩ ꯁꯄ꯭ꯂꯤꯃꯦꯟ ꯈꯔ ꯍꯥꯏꯕꯤꯌꯨ, ꯑꯣꯖꯥ꯫ ꯔꯥꯖ, ꯑꯩꯍꯥꯛꯀꯤ ꯕꯤꯒꯦꯁ ꯄ꯭ꯔꯣꯕ꯭ꯂꯦꯝꯁꯦ, ꯑꯩꯁꯤ ꯏꯇꯤꯍꯥꯁꯀꯤ ꯁꯥꯇ꯭ꯔ ꯑꯣꯏꯔꯨꯕꯒꯤ ꯄ꯭ꯔꯣꯕ꯭ꯂꯦꯝꯁꯨ ꯑꯩꯉꯣꯟꯗ ꯂꯩ꯫ ꯃꯔꯝꯗꯨ I look everything from historical point of view. ꯆꯨꯝꯃꯦ ꯌꯥꯝꯅ꯫ ꯑꯗꯨꯅ ꯑꯩꯅ ꯍꯤꯁꯇ꯭ꯔꯤꯒꯤ ꯑꯦꯡꯒꯜꯗꯒꯤ ꯂꯣꯏꯅꯃꯛꯁꯤ ꯌꯦꯡꯉꯨꯕꯁꯤꯗ, ꯑꯩꯁꯨ ꯉꯁꯥꯏꯒꯤ ꯙꯅꯕꯤꯔꯅ ꯍꯥꯏ ꯑꯗꯨꯃꯥꯏꯅ ꯑꯩꯁꯤ ꯀꯔꯝꯕꯅꯣ ꯑꯩꯅ ꯊꯥꯖꯒꯗꯧꯔꯤꯒꯦ ꯍꯥꯏꯕꯁꯦ, sometimes I put a very big questions. ꯈ꯭ꯋꯥꯏꯗꯒꯤ ꯂꯨꯔꯤꯁꯤ, ꯑꯩ ꯃꯁꯤ ꯈꯤꯇꯪ, ꯃꯁꯤ ꯏꯇꯤꯍꯥꯁ ꯂꯤꯕꯒ ꯃꯥꯟꯅꯔꯦꯀꯣ꯫ ꯌꯥꯝꯅ ꯁꯝꯅ ꯍꯥꯏꯔꯕꯗ, ꯑꯩꯈꯣꯏꯒꯤ ꯂꯩꯔꯤꯕ ꯑꯩꯈꯣꯏꯒꯤ ꯂꯝ ꯑꯁꯤ ꯀꯔꯝꯍꯥꯏꯅ ꯇꯧꯅ ꯍꯧꯔꯛꯈꯤꯕꯒꯦ ꯍꯥꯏꯕꯒꯤ ꯋꯥꯔꯤꯁꯤ ꯂꯣꯏ ꯂꯩꯔꯦ꯫ ꯌꯥꯝꯅ ꯁꯝꯅ ꯍꯥꯏꯔꯕꯗ ꯑꯩꯈꯣꯏ ꯁꯤꯗꯩꯁꯤꯗ ꯁ꯭ꯇꯦꯠ ꯐꯣꯔꯃꯦꯁꯟ ꯀꯥꯏꯅ ꯑꯩꯈꯣꯏ ꯏꯪꯂꯤꯁꯇ ꯁ꯭ꯇꯦꯠ ꯀꯃꯥꯏꯅ ꯁꯦꯝꯃꯛꯏ ꯈꯣꯠꯂꯛꯏ ꯂꯩꯕꯁꯤꯗ, ꯁ꯭ꯇꯦꯠꯀꯤ ꯐꯣꯔꯃꯦꯁꯟ ꯑꯁꯤ ꯀꯝꯄ꯭ꯂꯤꯠ ꯁ꯭ꯇꯦꯖ ꯑꯃꯈꯛ ꯂꯥꯛꯈꯤꯕꯁꯤ ꯑꯩꯈꯣꯏꯒꯤ ꯈꯥꯒꯦꯝꯕ ꯅꯤꯡꯊꯧꯒꯤ ꯃꯇꯝꯗ ꯁ꯭ꯇꯦꯠꯁꯤ ꯐꯣꯔꯝ ꯇꯧꯕ ꯂꯣꯏꯔꯦ꯫ ꯃꯁꯤꯒꯤ ꯃꯃꯥꯡꯗꯗꯤ ꯑꯉꯛꯄ ꯃꯈꯜꯒꯤ ꯊꯥꯡꯅ ꯌꯥꯅꯔꯤꯁꯤ꯫ ꯏꯊꯅꯤꯛ ꯒ꯭ꯔꯨꯞ ꯃꯌꯥꯝꯁꯤ ꯑꯃꯒ ꯑꯃꯒ ꯊꯥꯡꯁꯤ ꯌꯥꯅꯔꯒ ꯏꯔꯣꯏ ꯂꯣꯏꯕꯗ ꯁꯤꯡꯒꯜ ꯁ꯭ꯇꯦꯠ ꯑꯃꯈꯛ ꯐꯣꯔꯝ ꯇꯧꯕ ꯀꯝꯄ꯭ꯂꯤꯠ ꯑꯣꯏꯁꯤꯜꯂꯛꯏꯁꯤ ꯈꯥꯒꯦꯝꯕ ꯃꯇꯝꯗ ꯑꯣꯏꯕꯅꯤ꯫ ꯑꯗꯨꯅ ꯈꯥꯒꯦꯝꯕ ꯃꯇꯝꯗ ꯑꯩꯈꯣꯏ ꯁ꯭ꯇꯦꯠ ꯐꯣꯔꯝ ꯇꯧꯔꯦ꯫ ꯃꯁꯤ ꯁ꯭ꯇꯦꯠ ꯐꯣꯔꯝ ꯇꯧꯕ ꯍꯥꯏꯁꯤ ꯌꯥꯝꯅ ꯆꯥꯎꯕ ꯑꯩꯈꯣꯏꯒꯤ ꯑꯦꯀꯥꯗꯃꯤꯛ ꯀꯩꯅꯣꯗꯁꯨ ꯌꯥꯝꯅ ꯆꯥꯎꯕ ꯏꯁꯨ ꯑꯃꯅꯤ꯫ ꯑꯗꯨꯅ ꯑꯩꯈꯣꯏꯁꯦ ꯆꯍꯤꯁꯦ ꯃꯌꯥꯝꯅꯗꯤ 33 AD ꯄꯥꯈꯪꯕꯒꯤ ꯍꯥꯏ, ꯑꯩꯅ ꯄꯥꯔꯤꯗꯤ ꯄ꯭ꯔꯣꯇꯣ ꯍꯤꯁꯇ꯭ꯔꯤꯒꯤ ꯃꯇꯝꯗꯒꯤ ꯍꯧꯈ꯭ꯔꯕꯅꯤ ꯑꯩꯈꯣꯏ ꯌꯥꯅꯔꯤ꯫ ꯑꯗꯨꯅ ꯑꯩꯈꯣꯏ ꯁꯤꯗ ꯅꯨꯡꯒꯤ ꯖꯨꯒꯀꯤ ꯃꯤ ꯂꯩꯔꯝꯃꯤꯅꯤ, ꯑꯗꯨꯁꯨ ꯑꯣꯜ ꯄꯦꯂꯣꯂꯤꯊꯤꯛ ꯑꯦꯖ ꯂꯩꯔꯝꯃꯤꯅꯤ ꯑꯩꯈꯣꯏꯁꯦ꯫ ꯑꯩꯈꯣꯏꯁꯤ ꯉꯁꯤ ꯉꯔꯥꯡꯒꯤ ꯖꯒꯥ ꯅꯠꯇꯦ꯫ ꯑꯗꯨꯅ ꯑꯁꯨꯃꯥꯏꯅ ꯂꯥꯛꯈꯤꯕ ꯑꯁꯤꯗ ꯑꯩꯈꯣꯏꯅ ꯉꯁꯤꯗꯤ ꯂꯥꯏꯅꯤ, ꯇꯤꯟꯅꯤ, ꯑꯗꯨꯅꯤ ꯑꯗꯨꯅꯤ ꯍꯥꯏꯔꯤꯁꯤꯡꯁꯦ ꯃꯇꯝ ꯑꯃꯗ ꯃꯈꯣꯏꯁꯤꯡ ꯑꯁꯦ ꯃꯇꯝ ꯑꯃꯗ ꯃꯣꯏꯒꯤ ꯄꯔꯁꯅꯦꯂꯤꯇꯤ ꯑꯃꯃꯝꯅꯦꯕ꯫ ꯑꯩꯈꯣꯏꯁꯤ ꯑꯦꯟꯁꯦꯁꯇꯔ ꯋꯥꯔꯁꯤꯄꯔꯅꯤ꯫ ꯌꯥꯝꯅ ꯁꯝꯅ ꯍꯥꯏꯔꯕꯗ ꯑꯩꯈꯣꯏꯒꯤ ꯙꯅꯀꯨꯃꯥꯔ, ꯑꯩꯈꯣꯏꯒꯤ ꯀꯩꯅꯣꯒꯅꯤ, ꯑꯩꯈꯣꯏꯒꯤ ꯗꯥꯛꯇꯔ ꯙꯅꯕꯤꯔꯒꯤ ꯑꯩꯈꯣꯏ ꯉꯥꯛꯇ ꯈꯜꯂꯤ꯫ ꯁꯦ ꯉꯁꯤ ꯑꯩꯈꯣꯏꯅ ꯑꯩꯈꯣꯏꯒꯤ ꯄꯥꯈꯪꯕꯅꯤ ꯍꯥꯏꯔꯒ ꯑꯩꯈꯣꯏꯅ ꯂꯤꯟꯒꯤ ꯃꯃꯩ ꯁꯝꯅꯔꯤꯕꯁꯦ, ꯃꯁꯤ ꯑꯩꯈꯣꯏꯅ ꯃꯁꯤ ꯑꯣꯔꯣꯕꯣꯔꯣ ꯀꯧꯏ꯫ ꯃꯁꯤ ꯒ꯭ꯔꯤꯛꯀꯤ ꯀꯣꯟꯁꯦꯞꯅꯤ꯫ ꯃꯁꯤꯒꯤ ꯑꯣꯔꯣꯕꯣꯔꯣꯁꯤꯗꯒꯤꯗꯤ ꯑꯩꯈꯣꯏꯅ ꯃꯁꯤꯗꯒꯤꯅꯤ ꯌꯤꯟ ꯌꯥꯡꯒ ꯊꯣꯔꯛꯀꯗꯧꯔꯤꯕ ꯆꯩꯅꯥꯒꯤ ꯀꯩꯅꯣꯒ ꯂꯥꯛꯀꯗꯣꯏꯁꯤꯗꯤ꯫ ꯃꯁꯤꯒꯤ ꯐꯤꯂꯣꯁꯣꯐꯤ ꯌꯥꯝ ꯂꯩꯈ꯭ꯔꯦ꯫ ꯗ ꯁꯦꯝ ꯊꯤꯡ ꯑꯩꯈꯣꯏ ꯁꯤꯗꯁꯨ ꯂꯩꯔꯤꯅꯤ꯫ ꯑꯁꯨꯃꯥꯏꯅ ꯂꯥꯛꯄꯁꯤꯅ ꯉꯁꯥꯏ ꯈꯥꯒꯦꯝꯕ ꯃꯇꯝꯗ ꯂꯩꯔꯦ, ꯃꯗꯒꯤꯗꯤ ꯃꯊꯪ ꯃꯊꯪ ꯍꯥꯏꯒꯠꯂꯛꯄꯁꯤꯅ ꯑꯩꯈꯣꯏꯒꯤ ꯒꯔꯕꯅꯤꯋꯥꯖꯒꯤ ꯄꯦꯔꯦꯠꯀꯤ ꯃꯇꯝꯗꯗꯤ ꯑꯩꯈꯣꯏꯁꯦ ꯅꯦꯁꯟ ꯁ꯭ꯇꯦꯖꯅꯦꯕ ꯂꯩꯔꯤꯁꯦ꯫ ꯅꯦꯁꯟ ꯑꯁꯤ ꯀꯃꯥꯏꯅ ꯂꯥꯛꯀꯅꯤ? ꯑꯩꯈꯣꯏꯅ ꯁꯤꯡꯒꯜ ꯂꯦꯡꯒ꯭ꯋꯦꯖ, ꯁꯤꯡꯒꯜ ꯀꯜꯆꯔ ꯏꯜꯂꯛꯏꯅꯦ꯫ ꯁꯤꯡꯒꯜ ꯀꯜꯆꯔ ꯂꯥꯛꯀꯗꯤ ꯁꯤꯡꯒꯜ ꯀꯜꯆꯔ, ꯑꯦꯗꯃꯤꯅꯤꯁꯇ꯭ꯔꯦꯁꯟꯗꯤ ꯉꯟꯇꯥꯅ ꯑꯣꯏꯈ꯭ꯔꯦ꯫ ꯈ꯭ꯋꯥꯏꯗꯒꯤ ꯂꯨꯔꯤꯁꯤ ꯑꯩꯈꯣꯏ ꯁꯤꯗ ꯉꯥꯡꯅꯔꯤꯕ ꯂꯣꯟꯁꯤꯗ ꯁꯦ ꯍꯧꯖꯤꯛꯇꯁꯨ ꯏꯕꯥꯅꯤ ꯄꯟꯕ ꯏꯁꯤꯡ ꯂꯥꯏꯖ, ꯂꯥꯏꯖ ꯍꯥꯏꯁꯤꯁꯨ ꯏꯁꯤꯡꯅꯤ, ꯏꯁꯤꯡꯁꯨ ꯏꯁꯤꯡꯅꯦꯕ꯫ ꯆꯦꯡꯂꯧ ꯁꯛꯐꯝ, ꯆꯦꯡꯂꯧ ꯑꯁꯤꯁꯨ ꯃꯥꯏꯅꯤ, ꯏꯁꯤꯡꯁꯤꯁꯨ ꯁꯛꯐꯝꯁꯨ ꯃꯥꯏꯅꯤ꯫ ꯑꯗꯒꯤ ꯈꯥꯝꯕꯤꯁꯨ ꯃꯩꯅꯤ, ꯃꯩꯁꯨ ꯃꯩꯅꯤ꯫ ꯑꯁꯨꯃꯥꯏꯅ ꯇꯧꯗꯅ ꯑꯩꯈꯣꯏꯁꯦ ꯗꯕꯜ, ꯇ꯭ꯔꯤꯄꯜ, ꯃꯉꯥ, ꯇꯔꯨꯛ, ꯇꯔꯦꯠ ꯇꯥꯡꯕꯁꯤ ꯀꯩꯅꯣꯕꯨ, ꯃꯁꯤ ꯃꯇꯝ ꯑꯃꯗ ꯃꯥꯒꯤ ꯃꯥꯒꯤ ꯒ꯭ꯔꯨꯞ ꯃꯌꯥꯝꯁꯤ ꯑꯦꯁꯤꯃꯤꯂꯦꯠ ꯇꯧꯔꯀꯥꯟꯗ ꯃꯥꯒꯤ ꯃꯥꯒꯤ ꯂꯦꯡꯒ꯭ꯋꯦꯖ ꯄꯨꯔꯛꯏꯅꯤ꯫ ꯂꯦꯡꯒ꯭ꯋꯦꯖꯁꯤꯡ ꯑꯁꯦ ꯀꯌꯥꯝ ꯌꯥꯝꯅ ꯃꯇꯝꯗꯒꯤ ꯑꯍꯜ ꯂꯃꯟꯁꯤꯡꯅ ꯍꯩꯔꯝꯒꯦꯕꯨ, ꯂꯦꯡꯒ꯭ꯋꯦꯖꯁꯤꯡꯁꯦ ꯈꯔ ꯑꯃꯅ ꯙꯔꯃꯒꯤ ꯑꯣꯏꯕ ꯔꯤꯆꯨꯋꯦꯜꯗ ꯁꯤꯖꯤꯟꯅꯍꯜꯂꯝꯃꯤ, ꯈꯔ ꯑꯃꯅ ꯁꯥꯍꯤꯇ꯭ꯌꯗ ꯁꯤꯖꯤꯟꯅꯍꯜꯂꯝꯃꯤ, ꯈꯔ ꯑꯃꯅ ꯑꯩꯈꯣꯏ ꯀꯃꯟ ꯑꯣꯏꯅ ꯁꯤꯖꯤꯟꯅꯍꯜꯂꯦꯕ꯫ ꯁꯦ ꯏꯁꯤꯡ, ꯈꯣꯛ, ꯄꯥꯠ, ꯇꯨꯔꯦꯟ, ꯑꯁꯤ ꯂꯣꯏ ꯇꯧꯔꯤꯁꯦ꯫ ꯁꯨꯃꯥꯡ, ꯊꯦꯂꯣꯡ, ꯌꯦꯅꯈꯥ, ꯂꯨꯈꯥ, ꯁꯥꯖꯤꯟ, ꯀꯣꯌꯥ ꯍꯥꯏꯅ ꯂꯣꯏ ꯇꯝꯃꯤꯁꯤꯅꯤ꯫ ꯃꯁꯤꯒꯤ ꯁꯦꯝꯒꯠꯂꯛꯄꯁꯤꯗ ꯁꯤꯡꯒꯜ ꯂꯦꯡꯒ꯭ꯋꯦꯖ ꯑꯃ ꯐꯣꯔꯝ ꯇꯧꯔꯛꯀꯗꯣꯏꯅꯤ꯫ ꯁꯤ, ꯐꯣꯔ ꯑꯦꯛꯖꯥꯝꯄꯜ, ꯂꯣꯛꯇꯥꯛ ꯍꯥꯏꯔꯤꯁꯦ, ꯂꯣꯛ ꯍꯥꯏꯕꯁꯤ ꯃꯣꯏꯔꯥꯡꯒꯤ ꯂꯣꯟꯅꯤ, ꯏꯁꯤꯡꯅꯤ꯫ ꯃꯣꯏꯔꯥꯡꯁꯤꯅ ꯏꯁꯤꯡꯕꯨ ꯂꯣꯛ ꯀꯧꯋꯦꯕ꯫ ꯑꯁꯨꯃꯥꯏꯅ ꯇꯧꯗꯅ ꯁꯤꯡꯒꯜ ꯁꯦꯝꯃꯛꯏꯅꯤ꯫ ꯉꯁꯤ ꯑꯩꯈꯣꯏ ꯁꯤꯗ ꯁ꯭ꯄꯣꯔꯠꯁꯀꯤ ꯃꯌꯥꯝꯁꯤꯡꯁꯤ ꯃꯣꯏꯔꯥꯡꯒꯤ ꯉꯥꯛꯇꯅꯤ꯫ ꯑꯗꯩ ꯃꯣꯏꯔꯥꯡꯁꯤꯁꯨ ꯁꯔꯨꯛ ꯃꯔꯤ ꯂꯥꯛꯀꯗꯣꯏꯅꯤ꯫ ꯃꯣꯏꯔꯥꯡꯁꯤꯗ ꯂꯥꯛꯀꯗꯣꯏꯁꯤ ꯀꯦꯒꯦꯅꯦ, ꯉꯥꯉꯣꯏꯅꯦ, ꯈꯨꯌꯣꯟꯅꯦ ꯌꯥꯎꯔꯛꯀꯗꯣꯏꯅꯤ꯫ ꯉꯁꯤꯗꯤ ꯑꯩꯈꯣꯏꯅ ꯀꯦꯒꯦ ꯃꯣꯏꯔꯥꯡ ꯍꯥꯏꯖꯤꯜꯂꯛꯏꯁꯤꯅꯤ꯫ ꯑꯗꯨꯅ ꯃꯁꯤꯒꯤ ꯄꯣꯠꯁꯤꯡꯁꯤ ꯂꯥꯛꯑꯀꯥꯟꯁꯤꯗꯒꯤꯗꯤ ꯗ ꯀ꯭ꯋꯦꯁꯟꯗꯤ ꯀꯔꯤꯒꯤꯗꯃꯛꯇ ꯒꯔꯤꯕ ꯅꯤꯋꯥꯖꯅ ꯍꯤꯟꯗꯨ ꯙꯔꯃ ꯑꯦꯛꯁꯦꯞ ꯇꯧꯔꯤꯕꯅꯣ ꯍꯥꯏꯕꯁꯤ ꯑꯆꯧꯕ ꯀ꯭ꯋꯦꯁꯟ ꯑꯃꯅꯦꯕ꯫ ꯌꯥꯝ ꯆꯥꯎꯕ ꯀ꯭ꯋꯦꯁꯟꯅꯦꯕ꯫ ꯃꯔꯝꯗꯤ ꯃꯁꯤ ꯀꯔꯤꯒꯤ ꯑꯦꯛꯁꯦꯞ ꯇꯧꯔꯤꯅꯣ ꯍꯥꯏꯕ ꯃꯇꯝꯗ ꯁꯔꯥꯎꯟꯗꯤꯡ ꯑꯦꯔꯤꯌꯥꯁꯤꯒꯤ ꯄꯣꯂꯤꯇꯤꯀꯦꯜ ꯐꯦꯛꯇꯔ ꯑꯃꯁꯨꯡ ꯔꯤꯂꯤꯖꯁ ꯐꯦꯛꯇꯔꯁꯤ ꯌꯦꯡꯉꯛꯇꯕ ꯌꯥꯗꯦ꯫ ꯃꯔꯝꯗꯤ ꯃꯅꯤꯄꯨꯔꯒꯤ ꯑꯥꯏꯗꯦꯟꯇꯤꯇꯤꯁꯦ ꯃꯥꯡꯍꯟꯅꯤꯡꯗꯦꯕ꯫ ꯑꯗꯣ ꯃꯅꯤꯄꯨꯔꯗ ꯂꯩꯖꯔꯤꯕ ꯍꯥꯟꯅꯒꯤ ꯂꯩꯔꯤꯕ ꯄꯣꯖꯤꯁꯟꯁꯤꯗꯗꯤ ꯁꯣꯝ ꯅꯥꯀꯟꯗ ꯑꯃꯅ ꯌꯨꯔꯣꯄꯤꯌꯟ ꯄꯥꯋꯔ ꯃꯌꯥꯝ ꯐꯪꯉꯛꯑꯦ, ꯕꯔꯃꯥꯔꯣꯝꯗ, ꯑꯁꯥꯝꯂꯣꯝꯗꯁꯨ ꯐꯪꯉꯛꯑꯦ, ꯑꯁꯣꯝꯅ ꯕꯨꯙꯤꯖꯝ ꯆꯥꯎꯈꯠꯂꯛꯑꯦ, ꯁꯣꯝꯅ ꯍꯤꯟꯗꯨꯏꯖꯝ ꯆꯥꯎꯈꯠꯂꯀꯥꯟꯗ ꯑꯄꯤꯛꯄ ꯃꯅꯤꯄꯨꯔꯁꯤ ꯀꯃꯥꯏꯅ ꯍꯤꯡꯒꯗꯒꯦ ꯍꯥꯏꯕ ꯀ꯭ꯋꯦꯁꯟꯁꯦ ꯃꯇꯝ ꯑꯗꯨꯒꯤ ꯅꯤꯡꯊꯧꯁꯤꯡ ꯀꯣꯛꯇ ꯂꯩꯔꯝꯒꯅꯦꯕ꯫ ꯑꯩꯈꯣꯏꯅ ꯃꯣꯏꯕꯨ ꯂꯥꯜꯂꯦ ꯍꯥꯏꯕ ꯌꯥꯄꯣꯠꯇꯦꯕ꯫ ꯃꯁꯤ ꯂꯥꯛꯄꯗꯒꯤꯗꯤ ꯑꯩꯈꯣꯏ ꯀꯩꯅꯣꯁꯤ ꯄꯨꯁꯜꯂꯛꯀꯗꯣꯏꯅꯤ꯫ ꯑꯗꯨꯅ ꯚꯩꯒꯆꯟꯗ꯭ꯔꯒꯤ ꯃꯇꯝꯗ ꯁꯥꯃꯨꯒꯁꯦ ꯐꯥꯍꯜꯂꯛꯀꯗꯣꯏꯅꯤ꯫ ꯁꯥꯃꯨꯒꯁꯦ ꯐꯥꯔꯝꯗ꯭ꯔꯗꯤ ꯚꯩꯒꯆꯟꯗ꯭ꯔ ꯂꯩꯔꯣꯏꯗꯣꯏꯅꯤ꯫ ꯃꯤꯠ ꯑꯁꯤ ꯐꯖꯅ ꯁꯥꯒꯠꯂꯛꯏꯅꯦꯕ꯫ ꯑꯗꯒꯤ ꯃꯁꯤ ꯃꯔꯛꯁꯤꯗ ꯀꯩꯅꯥꯗ ꯒꯣꯕꯤꯟꯗ ꯅ꯭ꯔꯤꯄꯟ ꯇꯧꯍꯜꯂꯛꯀꯗꯣꯏꯅꯤ꯫ ꯀꯩꯅꯥꯁꯤ ꯀꯔꯤꯒꯤ ꯃꯔꯤ ꯂꯩꯅꯩ? ꯑꯩꯈꯣꯏꯗꯤ ꯁꯦꯔꯣꯏ ꯂꯃꯥꯏꯒ ꯃꯔꯤ ꯂꯩꯅꯩ꯫ ꯁꯦꯔꯣꯏ ꯂꯃꯥꯏ ꯆꯤꯡꯅꯦꯕ꯫ ꯃꯁꯤ ꯇꯥꯡꯈꯨꯜ ꯅꯨꯄꯤꯒ ꯃꯩꯇꯩ ꯅꯤꯄꯥ ꯃꯆꯥꯒꯤ ꯋꯥꯔꯤꯒ ꯁꯥꯟꯅꯍꯜꯂꯛꯀꯗꯣꯏꯅꯤ꯫ ꯑꯗꯩ ꯄꯥꯈꯪꯕꯅ ꯍꯥꯏꯗꯣꯏꯅꯦ, "ꯅꯪꯒꯤ ꯒꯣꯕꯤꯟꯗ ꯑꯗꯨ ꯑꯩꯅꯤꯅꯦ꯫" ꯑꯗ ꯒꯣꯕꯤꯟꯗꯁꯤꯒ ꯄꯥꯈꯪꯕꯁꯤ ꯏꯀ꯭ꯋꯦꯠꯀ ꯇꯧꯅꯍꯜꯂꯛꯀꯗꯣꯏꯅꯦ꯫ It's a very high philosophyꯗꯤ ꯄꯨꯁꯜꯂꯝꯃꯤ꯫ ꯃꯁꯤ ꯄꯨꯁꯜꯂꯛꯄꯁꯤꯗ ꯇꯁꯦꯡ ꯇꯁꯦꯡꯅ ꯑꯩꯅ ꯍꯥꯏꯖꯩ ꯀ꯭ꯋꯦꯁꯟꯗꯤ ꯙꯔꯃꯦꯟꯗ꯭ꯔ ꯍꯥꯏꯔꯤꯗꯨꯅꯤ꯫ ꯃꯇꯝ ꯑꯗꯨꯒꯤ ꯅꯤꯡꯊꯧꯁꯤꯅ ꯑꯩꯈꯣꯏꯒꯤ ꯙꯔꯃꯁꯤ ꯄꯨꯔꯥꯅ ꯃꯥꯡꯍꯜꯂꯒꯦꯅ ꯈꯜꯂꯝꯂꯒꯗꯤ ꯃꯇꯝꯗ ꯂꯣꯏ ꯃꯥꯡꯕ ꯌꯥꯔꯦꯕ꯫ ꯑꯃꯠꯇ ꯃꯥꯡꯍꯟꯗꯅ ꯑꯩꯈꯣꯏ ꯄꯣꯠꯁꯦ ꯂꯣꯏ ꯊꯝꯃꯝꯃꯤ꯫ ꯃꯔꯝꯗꯤ ꯏꯚꯟ ꯕꯥꯃꯣꯟꯁꯤꯡ ꯑꯁꯦ ꯁꯅꯥꯃꯍꯤ ꯂꯥꯠꯍꯜꯂꯝꯃꯤꯅꯦꯕ꯫ ꯀꯣ, ꯑꯩꯈꯣꯏꯅ ꯉꯁꯤ ꯇꯔꯨꯛꯅꯤ ꯏꯄꯥꯟ ꯊꯥꯕ ꯍꯥꯏꯁꯦ, ꯁꯣꯁꯇꯤ ꯄꯨꯖꯥ ꯍꯥꯏꯔꯤꯁꯦ, ꯑꯌꯨꯛꯇꯁꯨ ꯄꯥꯂꯟ ꯇꯧꯍꯜꯂꯤ, ꯅꯨꯡꯗꯥꯡꯁꯨ, ꯇꯧꯕꯇꯕꯨ ꯉꯁꯥꯏꯒꯤ ꯍꯤꯟꯗꯨꯒꯤ ꯄꯣꯠ ꯑꯗꯨꯅ ꯃꯊꯛꯇ ꯅꯜꯂ ꯊꯝꯃꯝꯕ ꯋꯥꯗꯅꯦꯕ꯫ ꯏꯄꯥꯟ꯫ ꯑꯗꯒꯤ ꯉꯁꯥꯏ ꯙꯅꯕꯤꯔ ꯍꯥꯏꯗꯨꯅꯤ, ꯍꯧꯖꯤꯛ ꯆꯔꯛ ꯄꯨꯖꯥꯗ ꯇꯧꯗꯣꯏꯁꯨ ꯇꯥꯛꯀꯗꯣꯏꯁꯨ ꯇꯤꯃꯥꯕ, ꯂꯣꯃꯥꯕ, ꯂꯣꯃꯥꯕ ꯂꯣꯏ ꯇꯧꯔꯛꯀꯗꯣꯏꯅꯦ꯫ ꯑꯗꯨꯅ ꯑꯩꯅ ꯍꯥꯏꯔꯤ ꯀ꯭ꯋꯦꯁꯟꯗꯤ, ꯑꯩꯅ ꯍꯥꯏꯗꯤ ꯃꯇꯝ ꯑꯗꯨꯒꯤ ꯑꯩꯈꯣꯏ ꯅꯤꯡꯊꯧꯁꯤꯡꯗꯣ ꯃꯈꯣꯏꯅ ꯂꯧꯔꯝꯃꯤꯕ ꯙꯔꯃ ꯑꯁꯦ mainly because of the diplomatic angleꯗꯒꯤ ꯂꯧꯕ ꯄꯣꯠꯅꯤ꯫ ꯀꯔꯤꯒꯨꯝꯕ ꯇꯁꯦꯡꯅ ꯃꯈꯣꯏꯅ ꯑꯩꯈꯣꯏ ꯙꯔꯃꯁꯦ ꯃꯥꯡꯍꯜꯂꯝꯃꯒꯦ ꯍꯥꯏꯔꯒꯗꯤ ꯃꯇꯝ ꯃꯥꯡꯍꯟꯕ ꯌꯥꯏ꯫ ꯃꯥꯡꯍꯜꯂꯝꯕ ꯌꯥꯏ꯫ ꯁꯨꯡꯃꯥꯡ ꯃꯥꯡꯍꯟꯗꯅ ꯂꯣꯏ ꯊꯝꯃꯝꯃꯒ ꯍꯧꯖꯤꯛ ꯃꯌꯥꯝꯁꯤꯗ ꯃꯗꯨꯒꯤ ꯈꯣꯡꯒꯨꯜ ꯂꯤꯗꯕꯒꯤ ꯂꯝꯕꯤ ꯑꯗꯨꯝ ꯄꯤꯔꯝꯃꯦꯕ꯫ ꯑꯗꯨꯅꯗꯤ ꯃꯇꯝ ꯑꯗꯨꯒꯤ ꯅꯤꯡꯊꯧꯁꯤꯡꯗꯣ ꯑꯩꯗꯤ ꯃꯣꯏꯁꯦ ꯅꯦꯁꯅꯦꯂꯤꯁꯅꯤ ꯁꯤꯗ ꯑꯩ ꯍꯥꯏ꯫ ꯑꯣꯀꯦ, ꯅꯦꯁꯅꯦꯂꯤꯁꯅꯤ꯫ ꯑꯦꯟ ꯄ꯭ꯔꯣꯕꯦꯕ꯭ꯂꯤ ꯑꯣꯖꯥꯅ ꯍꯥꯏꯕꯤꯔꯤꯕ ꯑꯩꯈꯣꯏ ꯍꯤꯁꯇꯣꯔꯤꯀꯦꯜ ꯑꯦꯚꯤꯗꯦꯟꯁꯦꯁ ꯃꯌꯥꯝꯗꯨ ꯌꯦꯡꯖꯔꯨꯔꯒ ꯇꯥꯖꯔꯨꯔꯒꯗꯤ ꯑꯩꯈꯣꯏꯒꯤ ꯃꯅꯤꯄꯨꯔ ꯁꯣꯁꯥꯏꯇꯤꯗ ꯍꯧꯖꯤꯛ ꯍꯧꯖꯤꯛ ꯍꯥꯏꯔꯤꯕ ꯃꯤꯇꯩꯁꯤꯡꯁꯤ ꯑꯅꯤ ꯊꯣꯛꯄꯤ ꯍꯦꯛꯇ ꯇꯧꯏ ꯑꯦꯕ꯭ꯔꯤ ꯏꯁꯨꯗ ꯍꯥꯏꯁꯦ, ꯑꯩꯈꯣꯏꯒꯤ ꯍꯥꯟꯅꯗꯒꯤ ꯂꯩꯔꯛꯏꯕꯁꯤꯗꯁꯨ ꯑꯗꯨꯝ ꯑꯅꯤ ꯑꯅꯤꯒꯤ ꯀꯣꯟꯁꯦꯞꯁꯤ ꯑꯗꯨꯝ ꯂꯩꯔꯛꯄ ꯃꯥꯜꯂꯦ꯫ ꯅꯣ, ꯅꯣ, ꯑꯅꯤ ꯅꯠꯇꯦ꯫ ꯑꯅꯤ ꯊꯣꯛꯏ ꯍꯥꯏꯔꯤꯁꯤ ꯀꯣꯏꯁꯟꯁꯤꯗꯤ ꯑꯇꯩ ꯅꯠꯇꯦꯗ꯫ ꯑꯩꯈꯣꯏꯅ ꯙꯔꯃ ꯄꯣꯠ ꯑꯅꯤꯗꯨ ꯂꯧꯔꯒ ꯑꯅꯤ ꯊꯣꯛꯑꯦ ꯍꯥꯏꯕ꯫ ꯑꯅꯤ ꯊꯣꯛꯄ ꯍꯥꯏꯅ ꯑꯃꯈꯛ ꯂꯩꯔꯤ꯫ ꯀꯩꯅꯣ, ꯈꯣꯡꯖꯣꯝ ꯂꯥꯟꯗ ꯇꯥꯔꯤꯛ 23, 25ꯒꯤꯁꯦ ꯑꯅꯤ ꯊꯣꯛꯑꯦꯀꯣ꯫ ꯁꯤ ꯌꯥꯝ ꯀ꯭ꯂꯤꯌꯥꯔꯅꯤ꯫ ꯑꯗꯣ ꯑꯩꯗꯤ 27ꯇ ꯂꯧꯏꯀꯣ꯫ ꯃꯔꯝꯗꯤ ꯂꯥꯟ ꯂꯣꯏꯕꯁꯤ 27ꯇ ꯂꯣꯏ꯫ ꯑꯩꯈꯣꯏ ꯙꯔꯃ ꯈꯪꯕ꯫ ꯁꯤꯗꯅꯦ, ꯍꯥꯏꯕꯤꯌꯨ꯫ ꯁꯤꯗ ꯑꯩꯈꯣꯏꯒꯤ ꯆꯍꯤ ꯍꯧꯕꯁꯦ ꯄ꯭ꯔꯤꯊꯤꯕꯤꯒꯤ ꯑꯣꯏꯅꯁꯨ ꯑꯅꯤ ꯑꯅꯤ ꯂꯣꯏ ꯂꯩꯌꯦ꯫ ꯑꯌꯥꯝꯕ ꯂꯝꯗꯀꯣ꯫ ꯑꯩꯈꯣꯏ ꯑꯦꯄ꯭ꯔꯤꯜ ꯐꯨꯜꯁꯦ, ꯃꯁꯤ ꯒ꯭ꯔꯤꯛꯀꯤ ꯆꯍꯤ ꯍꯧꯕꯅꯦꯕ꯫ ꯈ꯭ꯔꯤꯁꯇꯤꯌꯟꯒꯤ ꯀꯩꯅꯣꯁꯤ ꯂꯥꯛꯀꯥꯟꯗ, ꯗꯤꯁꯦꯝꯕꯔꯒꯤ, ꯖꯅꯋꯥꯔꯤ ꯇꯥꯡ 1ꯁꯤ ꯂꯥꯛꯀꯥꯟꯗꯀꯣ, ꯇꯥꯡ 1ꯁꯤꯗ ꯇꯧꯈ꯭ꯔꯒ ꯃꯣꯏ ꯍꯥꯟꯅꯒꯤ ꯑꯦꯄ꯭ꯔꯤꯜꯒꯤ ꯑꯔꯤꯕꯁꯤ ꯁꯨꯝ ꯇꯧꯖꯕꯁꯤꯗ ꯃꯌꯥꯝ ꯁꯨꯝ ꯂꯛꯅꯕꯤꯕꯗꯣ꯫ ꯑꯗꯩꯗꯤ ꯑꯦꯄ꯭ꯔꯤꯜ ꯐꯨꯜꯁꯦ ꯑꯗ ꯁꯥꯟꯅꯈꯤꯕ ꯄꯣꯠ ꯑꯃꯅꯦꯕ꯫ ꯏꯃꯥꯒꯤꯁꯨ ꯄꯣꯏꯟ ꯂꯩꯔꯒꯗꯤ ꯃꯔꯛꯇ ꯑꯗꯨꯝ ꯍꯥꯏꯕꯤꯔꯛꯄ ꯌꯥꯅꯤ꯫ ꯑꯣꯖꯥ ꯍꯥꯏꯕꯤꯌꯨ꯫ ꯑꯦꯄ꯭ꯔꯤꯜꯒꯤ ꯇꯥꯔꯤꯛ 1ꯒꯤ ꯅꯠꯇꯕ, ꯑꯩꯈꯣꯏꯒꯤ ꯑꯦꯄ꯭ꯔꯤꯜꯒꯤ ꯐꯥꯔꯁ ꯑꯁꯦ, ꯑꯩꯈꯣꯏꯒꯤ ꯁꯖꯤꯕꯨꯒꯤ ꯅꯣꯡꯃ ꯄꯥꯟꯕꯒꯤ 1st ꯑꯦꯄ꯭ꯔꯤꯜꯁꯦ, ꯃꯁꯤ ꯁꯥꯎꯠ ꯏꯟꯗꯤꯌꯥꯗꯁꯨ ꯇꯧꯋꯦꯕ꯫ ꯑꯗꯨꯅ ꯑꯩ ꯍꯥꯏꯖꯔꯤꯕ ꯄꯣꯏꯟꯠꯁꯤꯗ ꯉꯁꯥꯏꯒꯤ ꯄꯣꯠꯇꯣ, ꯑꯗꯨꯅ ꯑꯩꯈꯣꯏꯁꯤ ꯂꯣꯏ ꯃꯥꯟꯅꯔꯝꯃꯤ ꯍꯥꯏꯕꯅꯤꯗ꯫ ꯑꯣꯀꯦ, ꯂꯣꯏ ꯃꯥꯟꯅꯔꯝꯃꯤ꯫ ꯑꯗꯨꯒ ꯉꯁꯤꯒꯤ ꯗꯤꯁꯀꯁꯟꯁꯤꯒꯤ ꯃꯅꯨꯡꯗ ꯍꯥꯏꯐꯦꯠ ꯑꯩꯈꯣꯏ ꯃꯤꯅꯤꯠ 5-10 ꯃꯃꯥꯡꯗ ꯑꯩꯈꯣꯏ ꯃꯩꯁꯤ ꯐꯦꯁ ꯅꯥꯝꯃ ꯐꯠ ꯂꯥꯎ ꯃꯨꯠꯈꯤꯕꯗꯒꯤ ꯑꯩꯈꯣꯏ ꯁ꯭ꯇꯨꯗꯤꯑꯣꯁꯤ ꯈꯤꯇꯪ ꯃꯝꯃꯦ꯫ ꯃꯝꯖꯕ ꯇꯥꯔꯒꯁꯨ ꯑꯣꯖꯥ ꯃꯌꯥꯝꯅ, ꯏꯃꯥꯅ ꯐꯣꯡꯗꯣꯛꯄꯤꯔꯛꯄ ꯃꯌꯦꯛ ꯁꯦꯡꯂꯕ ꯋꯥꯐꯝꯁꯤꯡ ꯑꯁꯤꯗꯤ ꯃꯌꯦꯛ ꯁꯦꯡꯅ ꯑꯗꯨꯃꯛ ꯆꯠꯂꯤ ꯍꯥꯏꯕ ꯇꯥꯔꯦ꯫ ꯑꯩꯈꯣꯏ ꯑꯣꯗꯤꯌꯦꯟꯁꯁꯤꯡꯗ, ꯃꯅꯤꯄꯨꯔ ꯃꯤꯌꯥꯝꯗ ꯃꯌꯦꯛ ꯁꯦꯡꯅ ꯑꯗꯨꯝ ꯌꯧꯖꯔꯝꯒꯅꯤ꯫ ꯚꯤꯖꯨꯋꯦꯜ ꯃꯝꯖꯕ ꯈꯛꯇꯅꯤ, ꯑꯗꯨꯕꯨ ꯑꯁꯦꯡꯕ ꯋꯥꯍꯟꯊꯣꯛꯇꯤ ꯃꯤꯌꯥꯝꯗ ꯌꯧꯔꯝꯒꯅꯤ ꯍꯥꯏꯕꯒꯤ ꯊꯥꯖꯕ ꯂꯣꯏꯅꯅ ꯑꯩ ꯏꯃꯥꯗ ꯑꯃꯨꯛ ꯂꯥꯛꯆꯒꯦ꯫ ꯏꯃꯥ, ꯉꯁꯤꯁꯤ ꯏꯃꯥꯍꯣꯏꯒꯤ ꯑꯩꯈꯣꯏ ꯊꯥꯕꯜ ꯆꯣꯡꯕꯁꯨ ꯂꯩꯍꯧꯔꯤ꯫ ꯊꯥꯕꯜ ꯆꯣꯡꯕꯗ ꯏꯁꯩ ꯅꯣꯡꯃꯥꯏ ꯑꯩꯈꯣꯏ ꯅꯥꯠꯀꯤ ꯑꯣꯏꯕ ꯃꯌꯥꯝꯁꯨ ꯁꯛꯇꯣꯔꯤ꯫ ꯑꯗꯨꯅ ꯊꯥꯕꯜ ꯆꯣꯡꯐꯝꯗꯨꯗ ꯍꯧꯗ꯭ꯔꯤꯉꯩꯁꯤꯗ ꯉꯁꯤ ꯃꯅꯨꯡ ꯍꯨꯠꯅꯒꯤ ꯁ꯭ꯇꯣꯔꯤꯁꯤꯗꯒꯤ ꯍꯧꯕꯤꯔꯒ ꯍꯥꯏꯇꯥꯔꯦ, ꯅꯣꯠ ꯑꯣꯟꯂꯤ ꯊꯥꯕꯜ ꯆꯣꯡꯐꯝꯗꯨ ꯈꯛꯇ ꯅꯠꯇꯅ ꯃꯅꯤꯄꯨꯔꯒꯤ ꯃꯐꯝ ꯁꯤꯟꯕ ꯊꯨꯡꯅ, ꯀꯥꯆꯤꯟ ꯀꯣꯌꯥ ꯁꯤꯟꯕ ꯊꯨꯡꯅ ꯉꯁꯤꯒꯤ ꯄ꯭ꯔꯣꯒ꯭ꯔꯥꯝ ꯑꯁꯤꯒꯤ ꯈꯨꯠꯊꯥꯡꯗ ꯃꯅꯤꯄꯨꯔ ꯈꯛꯇ ꯅꯠꯇꯅ ꯑꯩꯈꯣꯏꯒꯤ ꯌꯨꯇ꯭ꯌꯨꯕꯇ, ꯏꯟꯇꯔꯅꯦꯠꯇ ꯌꯦꯡꯒꯗꯧꯔꯤꯕ ꯃꯌꯥꯝꯁꯤ ꯌꯥꯎꯔꯒ ꯍꯥꯏꯇꯥꯔꯦ, ꯃꯥꯂꯦꯝ ꯄꯨꯝꯕꯗ ꯉꯁꯤꯒꯤ ꯆꯩꯔꯥꯎꯕꯒꯤ ꯌꯥꯏꯐꯔꯕ ꯏꯁꯩ ꯍꯥꯏꯇꯥꯔꯦ, ꯊꯥꯕꯜ ꯆꯣꯡꯕꯤ, ꯃꯁꯤ ꯏꯃꯥꯅ ꯃꯇꯦꯛ ꯑꯃꯇꯪ ꯁꯛꯄꯤꯔꯝꯃꯨ ꯍꯥꯏꯇꯥꯔꯦ꯫ ꯉꯁꯤ ꯃꯥꯂꯦꯝ ꯄꯨꯝꯕꯗ ꯌꯧꯍꯜꯂꯁꯤ ꯏꯃꯥ ꯉꯁꯤ꯫ ꯆꯩꯔꯥꯎꯕꯒꯤ ꯏꯁꯩꯁꯦ? ꯆꯩꯔꯥꯎꯕꯒꯤ ꯏꯁꯩꯁꯤ ꯁꯩꯁꯛꯄꯤꯅꯕꯨꯗꯤ ꯁꯛꯄꯅꯦꯕ, ꯁꯩꯁꯛꯄꯅ꯫ ꯑꯗ ꯑꯩꯈꯣꯏꯅ ꯁꯛꯄꯁꯤꯅ ꯑꯩꯈꯣꯏꯒꯤ ꯅꯨꯡꯒꯤ ꯑꯣꯏꯕ, ꯄꯥꯡꯒꯤ ꯑꯣꯏꯕ ꯋꯥꯈꯜꯂꯣꯟ ꯈꯣꯝꯖꯤꯜꯂꯛꯄ ꯄꯣꯠꯅꯤ ꯁꯛꯀꯗꯣꯏꯁꯤꯗꯤ꯫ ꯐꯅꯤ, ꯏꯃꯥ꯫ ꯑꯗꯨ ꯆꯩꯔꯥꯎꯕꯒꯤ ꯅꯠꯇ꯭ꯔꯁꯨ ꯑꯗꯨꯝ ꯁꯛꯀꯦ, ꯌꯥꯕ꯭ꯔꯥ? ꯌꯥꯏ, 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 ꯏꯃꯥ꯫ ꯑꯗꯨꯗ ꯁꯛꯑꯒꯦꯀꯣ꯫ ꯍꯣꯏ, ꯍꯣꯏ꯫ ꯀꯪꯂꯩꯁꯤꯒꯤ ꯄꯥꯔꯤ ꯏꯃꯣꯝ ꯅꯈꯣꯏꯕꯨ ꯄꯂꯦꯝꯒꯤ ꯅꯤꯡꯊꯥꯒꯤ ꯅꯥꯎꯌꯣꯝ ꯅꯨꯡꯗ ꯆꯥꯎꯔꯛꯈꯤꯕꯅꯤ꯫ ꯋꯥꯅ ꯈꯥꯡꯈꯤ ꯆꯥꯎꯔꯛꯄ ꯏꯆꯥꯁꯤꯡꯕꯨ, ꯏꯆꯥꯁꯤꯡꯕꯨ꯫ ꯉꯁꯤꯁꯨ ꯈꯥ ꯆꯤꯛꯅ, ꯉꯁꯤꯁꯨ ꯈꯥ ꯆꯤꯛꯅ ꯅꯤꯡꯖꯕ ꯋꯥꯈꯜꯗꯨ ꯍꯣꯡꯂꯛꯇ꯭ꯔꯤ꯫ ꯀꯪꯂꯩꯁꯤꯒꯤ ꯏꯄꯥꯔꯤ ꯏꯃꯣꯝ ꯅꯈꯣꯏꯕꯨ꯫ ꯀꯣꯔꯧꯒꯤ ꯈꯣꯡꯆꯠꯇꯤ ꯂꯦꯞꯄ ꯂꯩꯇ꯭ꯔꯦ ꯁꯛꯂꯣꯟꯅ꯫ ꯀꯣꯔꯧꯒꯤ ꯈꯣꯡꯆꯠꯇꯤ ꯂꯦꯞꯄ ꯂꯩꯇ꯭ꯔ ꯁꯛꯂꯣꯟꯅ꯫ ꯑꯣꯀꯦ꯫ ꯊꯤꯡꯉꯝꯗꯦ ꯀꯅꯥꯅ ꯄꯥꯡꯒꯜꯅꯁꯨ ꯃꯇꯝꯕꯨ꯫ ꯁꯣꯜꯂꯕ ꯍꯛꯆꯥꯡꯅ ꯃꯤꯄꯥꯏꯔꯛꯏ ꯂꯩꯔꯔꯣꯏꯗꯔꯥ, ꯂꯩꯔꯔꯣꯏꯗꯔꯥ ꯑꯩꯒꯤ ꯀꯅꯥꯁꯨ ꯄꯥꯝꯕꯩ, ꯄꯥꯝꯕꯩ꯫ ꯌꯥꯝ ꯅꯨꯡꯉꯥꯏꯖꯔꯦ, ꯏꯃꯥ꯫ ꯑꯗꯣ ꯏꯃꯥ, ꯍꯧꯖꯤꯛꯀꯤꯁꯤꯅ ꯈꯤꯇꯪ ꯑꯩꯈꯣꯏ ꯂꯩꯕꯥꯛ ꯅꯤꯡꯕꯒꯤ ꯃꯑꯣꯡꯁꯨ ꯍꯥꯏꯐꯦꯠ ꯃꯥꯜꯂꯦ꯫ ꯏꯃꯥꯒꯤ ꯈꯣꯟꯖꯦꯜꯁꯨ ꯌꯥꯝ ꯐꯖꯩ꯫ ꯑꯩꯈꯣꯏ ꯏꯚꯟ AIRꯒꯤ, ꯑꯩꯈꯣꯏ ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯑꯥꯔꯇꯤꯁꯀ ꯑꯣꯏꯔꯝꯗꯧ ꯃꯥꯜꯂꯦ꯫ ꯑꯩꯈꯣꯏ ꯈꯪꯖꯗꯕ ꯑꯣꯏꯔꯝꯗꯧ ꯃꯥꯜꯂꯤ꯫ ꯈꯣꯟꯖꯦꯜ ꯌꯥꯝ ꯐꯔꯤ ꯍꯥꯏꯇꯥꯔꯦ꯫ ꯑꯗꯣ ꯊꯥꯕꯜ ꯆꯣꯡꯕ ꯍꯣꯔꯦꯟ ꯆꯣꯡꯗꯣꯏꯅꯤꯅ ꯏꯃꯥ ꯍꯣꯏ ꯏꯁꯩꯗꯤ ꯈꯔ ꯊꯥꯕꯜ ꯆꯣꯡꯕꯒꯤꯁꯨ ꯁꯛꯑꯝꯗꯧ ꯃꯥꯜꯂꯤꯗ, ꯑꯣꯖꯥ꯫ ꯏꯃꯥ꯫ ꯊꯥꯕꯜ ꯆꯣꯡꯕꯩꯁꯤꯅꯅꯦ꯫ ꯃꯇꯦꯛ ꯑꯃ ꯁꯛꯄꯤꯔꯝꯃꯣ꯫ ꯑꯗꯨꯅꯦ ꯉꯁꯤ ꯆꯩꯔꯥꯎꯕꯒꯤ ꯐ꯭ꯂꯦꯕꯔ ꯇꯁꯦꯡꯕ ꯃꯊꯦꯜ ꯍꯥꯏꯇꯥꯔꯦ꯫ ꯃꯇꯦꯛ ꯑꯃꯇꯪ, ꯂꯥꯏꯟ ꯑꯃꯇꯪ ꯑꯣꯏꯔꯁꯨ꯫ ꯊꯥꯕꯜ ꯆꯣꯡꯕꯩꯁꯦ ꯉꯁꯥꯏ ꯏꯁꯩ ꯁꯛꯄꯤꯅ ꯁꯛꯂꯛꯀꯗꯣꯏꯅꯦꯕꯀꯣ꯫ ꯑꯗꯨ ꯏꯃꯥꯅꯁꯨ ꯑꯗꯨꯝ ꯃꯇꯦꯛ ꯑꯃ, ꯏꯃꯥꯗꯤ ꯑꯦꯛꯁꯄꯤꯔꯤꯌꯦꯟꯁ ꯂꯣꯏ ꯂꯩꯔꯕꯅꯤ꯫ ꯁꯤ ꯊꯥꯕꯜ ꯆꯣꯡꯕꯒꯤꯗꯤ ꯁꯨꯃꯥꯏꯅ ꯍꯥꯏꯕꯅꯤꯗ꯫ ꯂꯥꯛꯂꯦ, ꯂꯥꯛꯂꯦ, ꯁꯖꯤꯕꯨ ꯅꯣꯡꯃ ꯄꯥꯟꯕ ꯃꯇꯝ ꯀꯨꯝꯑꯣꯟ ꯂꯥꯛꯂꯦꯅꯦ, ꯁꯖꯤꯕꯨ ꯆꯩꯔꯥꯎꯕ ꯅꯣꯡꯃ ꯄꯥꯟꯕ ꯍꯥꯏꯅ ꯁꯛꯂꯛꯀꯦ꯫ ꯑꯣꯀꯦ, ꯌꯥꯝ ꯅꯨꯡꯉꯥꯏꯖꯩ, ꯏꯃꯥ꯫ ꯀꯩꯅꯣꯁꯤꯗ ꯑꯩꯈꯣꯏꯒꯤ ꯑꯣꯖꯥ ꯊꯝꯕꯤ ꯍꯥꯏꯕꯤꯌꯨ꯫ ꯍꯧꯖꯤꯛꯀꯤ ꯊꯥꯕꯜ ꯆꯣꯡꯕꯁꯤꯗ ꯌꯥꯝ ꯐꯖꯔꯤꯁꯦ, ꯑꯩꯈꯣꯏꯒꯤ ꯉꯁꯤꯅ ꯂꯥꯏꯔꯦꯟ ꯅꯣꯡꯖꯥ ꯅꯨꯃꯤꯠꯇꯨ ꯑꯃ ꯄꯤꯔꯦꯀꯣ꯫ ꯑꯗ ꯄꯟꯊꯧ ꯑꯩꯈꯣꯏꯒꯤ ꯁꯨꯃꯥꯡ ꯃꯀꯣꯏꯕꯨꯡ, ꯁꯨꯃꯥꯡꯗꯅꯤ ꯆꯣꯡꯗꯣꯏꯁꯦ, ꯂꯝꯄꯥꯛꯇ ꯅꯠꯇꯦ, ꯊꯥꯏꯅ ꯇꯧꯔꯤꯁꯦ꯫ ꯑꯗꯨꯒ ꯍꯧꯕꯁꯤꯗ ꯌꯥꯝ ꯐꯖꯔꯤꯁꯦ, ꯑꯩꯈꯣꯏꯒꯤ ꯇꯥꯛꯄꯤ ꯇꯤꯛꯄꯤꯕ ꯉꯝꯕ ꯑꯍꯜ ꯂꯃꯟ ꯂꯩꯕ ꯃꯌꯥꯝꯁꯦ ꯍꯥꯟꯅ ꯈꯨꯔꯝꯃꯦꯕ꯫ ꯇꯥꯛꯄꯤꯕ ꯉꯝꯃꯁꯨ ꯇꯤꯟꯕꯤꯔꯦ, ꯑꯗꯩ ꯇꯝꯕꯤꯕ ꯉꯝꯃꯁꯨ ꯂꯦꯡꯁꯤꯜꯂꯦ ꯀꯥꯏꯅ ꯇꯧꯔꯒ꯫ ꯍꯣꯔꯦꯟ ꯂꯣꯏ ꯇꯧꯔꯛꯀꯗꯣꯏꯅꯤ꯫ ꯑꯗꯨ ꯂꯣꯏ ꯇꯧꯔ ꯃꯇꯨꯡꯗ ꯁꯥꯕꯤ ꯁꯥꯅꯧꯁꯤꯗ ꯉꯁꯤ ꯅꯣꯡꯖꯥ ꯃꯣꯏ ꯂꯥꯎꯕ ꯍꯧꯔꯛꯇꯣꯏꯗꯣ꯫ ꯑꯗꯩꯗꯤ ꯁꯥꯕꯤ ꯁꯥꯅꯧ, ꯁꯥꯕꯤ ꯈꯨꯠꯇ ꯁꯥꯅꯧꯅ ꯄꯥꯏꯒ ꯇꯧꯕꯁꯦ, ꯁꯤꯗ ꯂꯥꯛꯑꯗꯣꯏꯅꯤ ꯀꯣꯟꯅ꯫ ꯑꯗꯣ ꯑꯣꯖꯥ, ꯍꯧꯖꯤꯛ ꯁꯥꯕꯤꯒꯤ ꯈꯨꯠꯇ ꯁꯥꯅꯧꯅ ꯄꯥꯏ ꯍꯥꯏꯕ ꯃꯑꯣꯡꯁꯤꯗꯤ ꯂꯩꯇ꯭ꯔꯦ꯫ ꯉꯁꯤ ꯍꯣꯔꯦꯟ ꯅꯨꯡꯗꯥꯡ ꯆꯣꯡꯗꯣꯏꯁꯦ ꯏꯃꯥ ꯍꯣꯏ ꯆꯣꯡꯕꯁꯤꯕꯨꯗꯤ ꯈꯔ ꯑꯦꯛꯁꯦꯞꯁꯟ ꯑꯣꯏꯔꯝꯕ ꯌꯥꯏ, ꯑꯇꯩꯕ ꯖꯒꯥꯗꯗꯤ ꯍꯧꯖꯤꯛ ꯊꯤꯟꯕ ꯑꯗꯨ ꯂꯩꯇ꯭ꯔꯦ꯫ ꯍꯥꯏꯇꯥꯔꯦ꯫ ꯇꯨꯝꯕ ꯗꯤꯁꯇꯔꯕ ꯑꯗꯣ ꯃꯁꯤ ꯑꯩꯉꯣꯟꯗꯁꯨ ꯍꯥꯏꯐꯦꯠ ꯍꯥꯏꯕꯤꯌꯨ, ꯁꯨꯃꯥꯏꯅ ꯊꯤꯟꯅꯔꯦ꯫ ꯃꯁꯤ ꯃꯣꯏꯅ ꯍꯥꯏꯌꯦ, ꯏꯝꯄꯦꯛ ꯇꯤꯚꯤ ꯍꯥꯏꯌꯨ, IS TV ꯍꯥꯏꯌꯨ ꯍꯥꯏꯌꯦꯕ꯫ ꯍꯩ, ꯏꯀꯥꯏꯖꯩ ꯍꯥꯏꯒꯨꯝꯁꯦ꯫ ꯑꯣꯀꯦ, ꯑꯔꯣꯏꯕ ꯑꯣꯏꯅ ꯑꯩ ꯑꯣꯖꯥ ꯖꯣꯏꯀꯨꯃꯥꯔꯗ ꯂꯥꯛꯆꯒꯦ꯫ ꯑꯣꯖꯥ, ꯉꯁꯤꯒꯤ ꯌꯥꯏꯐꯔꯕ ꯅꯨꯃꯤꯠ ꯑꯁꯤꯒꯤ ꯇꯥꯟꯖꯥꯁꯤ ꯂꯧꯔꯒ, ꯑꯣꯖꯥꯅ ꯑꯔꯣꯏꯕꯁꯤꯗ ꯍꯥꯏꯇꯥꯔꯦ, ꯑꯩꯈꯣꯏꯒꯤ ꯆꯍꯤ ꯍꯧꯗꯣꯛꯄꯒ ꯂꯣꯏꯅꯅ ꯑꯩꯈꯣꯏ ꯃꯅꯤꯄꯨꯔꯒꯤ ꯃꯤꯌꯥꯝꯗ ꯑꯅꯧꯕ ꯒꯚꯔꯟꯃꯦꯟꯠꯁꯨ ꯂꯥꯛꯑꯦ, ꯑꯗꯒꯤ ꯑꯅꯧꯕ ꯆꯍꯤ ꯑꯃꯁꯨ ꯂꯥꯛꯑꯦ ꯍꯥꯏꯕ ꯇꯥꯔꯦ꯫ ꯑꯅꯧꯕ ꯃꯌꯥꯝ ꯑꯣꯏꯔꯛꯇꯧ ꯃꯥꯜꯂꯦ꯫ ꯑꯗꯨꯅ ꯀꯔꯤ ꯀꯔꯤ ꯃꯤꯌꯥꯝꯗ ꯌꯥꯏꯐ ꯄꯥꯎꯖꯦꯜ, ꯃꯦꯁꯦꯖ ꯄꯤꯕꯤꯅꯤꯡꯕ ꯄꯤꯕꯤꯌꯨ, ꯑꯣꯖꯥ, ꯑꯔꯣꯏꯕ ꯑꯣꯏꯅ꯫ ꯇꯁꯦꯡꯅ ꯆꯍꯤ ꯑꯩꯈꯣꯏꯒꯤ ꯖꯅꯋꯥꯔꯤ ꯇꯥꯔꯤꯛ 1ꯗꯁꯨ ꯄꯤꯕ ꯌꯥꯎꯏ, ꯑꯇꯩ ꯃꯦꯁꯦꯖꯁꯤ ꯌꯥꯝ ꯄꯤꯈ꯭ꯔꯦ꯫ ꯈ꯭ꯋꯥꯏ ꯂꯨꯔꯤꯁꯤ ꯃꯤ ꯈꯨꯗꯤꯡꯃꯛꯁꯦ ꯆꯦꯟꯖ ꯄꯥꯝꯃꯤ꯫ ꯇꯧꯕꯇꯕꯨ ꯀꯔꯝꯕ ꯆꯦꯟꯖ ꯈꯨꯇꯧꯅꯣ ꯍꯥꯏꯕꯁꯤꯃꯗꯤ ꯍꯧꯖꯤꯛ ꯐꯥꯎꯗ ꯑꯩꯈꯣꯏ ꯀꯟꯐ꯭ꯌꯨꯁ ꯇꯧꯔꯤ꯫ ꯑꯗꯨꯅ ꯍꯟꯗꯛꯁꯨ ꯑꯅꯧꯕ ꯁꯔꯀꯥꯔ ꯂꯥꯛꯑꯦ꯫ ꯑꯅꯧꯕ ꯁꯔꯀꯥꯔ ꯑꯁꯤꯗ ꯑꯩꯈꯣꯏꯁꯤ ꯍꯥꯟꯅ ꯂꯩꯔꯝꯕ ꯆꯍꯤ 15ꯒꯤ ꯂꯩꯔꯝꯕ ꯁꯔꯀꯥꯔ ꯑꯗꯨ ꯃꯌꯥꯝꯅ ꯄꯥꯝꯗ꯭ꯔꯦ ꯍꯥꯏꯅ ꯑꯅꯧꯕ ꯑꯃ ꯂꯥꯛꯑꯦ꯫ ꯑꯅꯧꯕꯁꯤꯗꯒꯤ ꯑꯩꯈꯣꯏꯅ ꯄꯤꯄꯜꯅ ꯌꯥꯝ ꯑꯦꯛꯁꯄꯦꯛ ꯇꯧꯔꯤ꯫ ꯇꯧꯔꯤꯕ ꯑꯦꯛꯁꯄꯦꯛꯇꯦꯁꯟ ꯑꯁꯦ ꯃꯈꯣꯏꯅ ꯃꯁꯤ ꯄꯥꯡꯊꯣꯛꯄ ꯉꯝꯕ, ꯑꯩꯈꯣꯏ ꯄꯥꯡꯊꯣꯛꯅꯕꯒꯤ ꯊꯧꯔꯥꯡ ꯇꯧꯕꯤꯌꯨ, ꯄꯥꯡꯊꯣꯛꯄ ꯑꯩꯈꯣꯏ ꯉꯝꯍꯟꯕꯤꯌꯨ ꯍꯥꯏꯕꯁꯤꯃ ꯑꯩ ꯑꯩꯈꯣꯏꯒꯤ ꯏꯁꯣꯔꯗ ꯑꯩꯁꯨ ꯍꯧꯖꯤꯛ ꯈꯨꯔꯨꯝꯖꯔꯤ꯫ ꯇꯧꯕꯇꯕꯨ ꯑꯩꯈꯣꯏꯅ ꯎꯔꯤꯗꯤ ꯑꯩꯈꯣꯏꯅ ꯃꯁꯤꯗ ꯈꯔ ꯅꯩꯅꯔꯨꯕꯁꯤꯗ ꯂꯥꯛꯏꯕ ꯑꯩꯈꯣꯏ ꯆꯦꯟꯖ ꯍꯥꯏꯕꯁꯤ ꯍꯦꯛꯇ ꯁꯦꯀꯦꯟ ꯑꯃꯗ ꯆꯦꯟꯖ ꯇꯧ ꯌꯥꯄꯣꯠꯇꯦ꯫ ꯀꯟꯇꯤꯅ꯭ꯌꯨꯇꯤ ꯑꯃ ꯂꯩꯕ ꯇꯥꯕꯅꯤ꯫ ꯑꯗꯨꯅ ꯃꯃꯥꯡꯒꯤ ꯑꯦꯛꯁꯄꯤꯔꯤꯌꯦꯟꯁ ꯃꯌꯥꯝꯁꯤꯡꯁꯤꯕꯨ ꯑꯩꯈꯣꯏꯅ ꯊꯦꯡꯅꯈ꯭ꯔ ꯃꯇꯨꯡꯗ ꯂꯥꯛꯀꯗꯧꯔꯤꯕ ꯁꯔꯀꯥꯔꯁꯤꯅ ꯀꯔꯝꯕ ꯃꯈꯜꯒꯤ ꯆꯦꯟꯖ ꯑꯃ ꯄꯨꯔꯛꯀꯗꯧꯔꯤ ꯍꯥꯏꯕꯁꯦ ꯑꯩꯒꯤ ꯑꯣꯏꯅꯗꯤ ꯍꯧꯖꯤꯛ ꯐꯥꯎꯗ ꯈꯔ ꯀꯟꯐ꯭ꯌꯨꯖ ꯑꯣꯏꯔꯤ꯫ ꯁꯤꯗ ꯑꯩꯒꯤ ꯃꯥꯏꯀꯩꯗꯒꯤꯗꯤꯅꯦ, ꯍꯧꯖꯤꯛꯀꯤ ꯆꯩꯔꯥꯎꯕ ꯅꯨꯃꯤꯠꯇ ꯂꯃꯥꯕ ꯇꯨꯃꯥꯕ ꯀꯥꯏꯅ ꯂꯥꯏ ꯐꯠꯇꯕꯅꯦꯅ ꯑꯩꯈꯣꯏ ꯄꯣꯠ ꯐꯠꯇꯕ ꯊꯥꯗꯣꯛꯏꯁꯦ, ꯃꯇꯝꯗꯨꯗꯁꯨ ꯂꯥꯏ ꯅꯠꯇꯦꯕ, ꯑꯩꯈꯣꯏ ꯑꯍꯜ ꯂꯃꯟ ꯈꯔ, ꯆꯤꯞꯇꯦꯟꯁꯤꯡꯗ ꯈꯔ ꯐꯠꯇꯕ ꯍꯥꯏꯇꯥꯔꯦ꯫ ꯑꯗꯨꯅ ꯉꯁꯤ ꯊꯥꯗꯣꯛꯏꯁꯤꯗ ꯑꯩꯈꯣꯏ ꯉꯁꯤꯒꯤꯗꯤ ꯃꯗꯨꯒꯨꯝꯕ ꯂꯃꯥꯕ ꯇꯨꯃꯥꯕ ꯁꯥꯂꯣꯏꯁꯦ ꯑꯩꯈꯣꯏꯒꯤ ꯔꯥꯖꯅꯤꯇꯤ ꯋꯥꯂꯥꯁꯤꯡꯁꯦ ꯇꯥ ꯇꯥꯔꯦ꯫ ꯑꯗꯨꯅ ꯃꯣꯏꯁꯤꯡꯁꯤꯗ ꯉꯁꯤ ꯑꯍꯜ ꯂꯃꯟ ꯏꯃꯥ ꯏꯕꯦꯜ ꯌꯨꯝꯊꯣꯡ ꯈꯨꯗꯤꯡ ꯊꯥꯗꯣꯛꯏꯁꯦ, ꯂꯥꯛꯏꯕ ꯑꯅꯧꯕ ꯁꯔꯀꯥꯔꯁꯤꯅ ꯂꯃꯥꯕ ꯇꯨꯃꯥꯕ ꯁꯥꯂꯣꯏ ꯑꯣꯏꯗꯕꯤꯗ ꯑꯍꯣꯡꯕ ꯄꯨꯔꯛꯇꯅ ꯂꯩꯕꯥꯛꯀꯤ ꯑꯐꯕ ꯑꯗꯨꯝ ꯄꯨꯔꯛꯁꯅꯨ ꯍꯥꯏꯅ ꯊꯝꯖꯒꯦ꯫ ꯑꯣꯀꯦ, ꯏꯃꯥꯗꯁꯨ, ꯏꯃꯥ, ꯉꯁꯤꯒꯤ ꯅꯨꯃꯤꯠꯁꯤꯒꯤ ꯇꯥꯟꯖꯥ ꯂꯧꯔꯒ ꯀꯔꯤ ꯄꯥꯎꯖꯦꯜ, ꯀꯔꯤ ꯃꯦꯁꯦꯖ ꯄꯤꯕꯤꯅꯤꯡꯕ ꯍꯥꯏꯕꯤꯌꯨ꯫ ꯑꯗ ꯑꯅꯧꯕ ꯁꯤꯒꯤ ꯍꯥꯏꯔꯤꯕ ꯁꯔꯀꯥꯔꯁꯤꯃ ꯂꯥꯛꯑꯦꯀꯣ꯫ ꯑꯗꯨꯕꯨ ꯑꯩꯒꯤ ꯃꯣꯠꯇꯗꯤ ꯃꯄꯥꯟ ꯌꯥꯝ ꯁꯥꯕꯁꯦ, ꯃꯄꯥꯟ ꯌꯥꯝ ꯁꯥꯕꯁꯤꯅ ꯉꯁꯥꯏ ꯄꯣꯔꯣ ꯄꯣꯔꯣ ꯀꯦꯜꯂꯒ ꯇꯣꯛꯂꯛꯀꯅꯤ ꯍꯥꯏꯕ꯫ ꯅꯨꯡꯒꯤ ꯑꯣꯏꯕ ꯋꯥꯍꯟꯊꯣꯛ, ꯃꯥꯡꯗ ꯀꯔꯤ ꯆꯠꯈꯤ, ꯇꯨꯡꯗ ꯀꯔꯤ ꯂꯥꯛꯀꯗꯧꯔꯤ, ꯃꯌꯥꯏꯗ ꯀꯔꯤ ꯇꯥꯁꯟꯁꯤꯒꯦ ꯍꯥꯏꯕ ꯄꯣꯠꯇꯣ ꯈꯜꯂꯀꯥꯟꯗꯗꯤ ꯉꯁꯥꯏꯒꯤ ꯃꯥꯒꯤ ꯃꯔꯥ ꯆꯦꯠꯄ ꯑꯃꯗꯤ ꯑꯣꯏꯔꯛꯀꯅꯦꯕ꯫ ꯑꯗꯨꯅ ꯃꯄꯥꯟꯗ ꯌꯥꯝ ꯁꯥꯗꯣꯛꯑꯒ ꯄꯪꯂꯥꯎꯗ ꯄꯪꯉꯥꯡ ꯑꯃ, ꯑꯗꯨ ꯇꯥꯔꯗꯤ ꯑꯩꯈꯣꯏꯅ ꯃꯗꯨꯗꯤ ꯄꯨꯛꯅꯤꯡꯗ ꯈꯤꯇꯪ ꯃꯗꯨꯗꯤ ꯂꯨꯝꯕ ꯋꯥꯠꯂꯦꯕ꯫ ꯑꯗꯨꯅ ꯑꯣꯏꯔꯛꯀꯅꯤ ꯍꯥꯏꯕꯁꯦ ꯑꯩꯈꯣꯏꯅ ꯊꯥꯖꯕ ꯉꯝꯗꯦꯕ꯫ ꯑꯗ ꯑꯣꯏꯔꯛꯀꯗꯧꯕꯒꯤ ꯄꯣꯠ ꯑꯃ, ꯃꯔꯥ ꯆꯦꯠꯄ ꯍꯥꯏꯕ ꯄꯣꯠ ꯑꯃ ꯉꯁꯤ ꯎꯕ ꯐꯪꯗꯦ ꯍꯥꯏꯕ꯫ ꯁꯤꯃꯇꯪꯗꯤ ꯑꯩ ꯍꯥꯏꯖꯅꯤꯡꯉꯤ꯫ ꯑꯣꯀꯦ, ꯃꯔꯥ ꯆꯦꯠꯄ ꯍꯥꯏꯐꯦꯠ ꯎꯕ ꯐꯪꯗꯦ, ꯃꯁꯤ ꯂꯩꯕ ꯇꯥꯔꯒꯗꯤ ꯍꯦꯟꯅ ꯅꯨꯡꯉꯥꯏꯒꯅꯤ ꯍꯥꯏꯕꯅꯤ꯫ ꯑꯗꯨꯒ ꯇꯥꯛꯄꯤꯔꯤꯕꯁꯤ ꯃꯔꯨꯑꯣꯏꯅ ꯆꯦꯟꯖꯅꯤ, ꯑꯍꯣꯡꯕꯁꯤꯅꯤ ꯄꯥꯝꯃꯤꯁꯦ꯫ ꯑꯗꯨꯕꯨ ꯑꯍꯣꯡꯕꯗꯤ ꯈꯔ ꯈꯔ ꯂꯥꯛꯄꯗꯤ ꯍꯧꯔꯦ, ꯑꯗꯨꯕꯨ ꯃꯌꯥꯝꯅ ꯑꯍꯣꯡꯕꯁꯤꯗ ꯑꯃꯈꯛꯇꯪ ꯑꯩ ꯍꯥꯏꯅꯤꯡꯉꯤ꯫ ꯍꯥꯏꯕꯤꯌꯨ, ꯑꯣꯖꯥ꯫ ꯑꯍꯣꯡꯕꯁꯤꯗ ꯍꯧꯖꯤꯛꯁꯤ ꯑꯩꯈꯣꯏ ꯍꯟꯗꯛꯀꯤꯁꯤꯗ ꯑꯩꯅ ꯅꯨꯡꯉꯥꯏꯖꯔꯤꯁꯦ, ꯑꯩꯈꯣꯏ ꯃꯤꯌꯥꯝꯅ ꯄꯥꯝꯕ ꯑꯍꯣꯡꯕꯗꯣ ꯐꯪꯉꯦ꯫ ꯃꯔꯝꯗꯤ ꯆꯍꯤ 15 ꯂꯩꯔꯝꯕ ꯀꯣꯡꯒ꯭ꯔꯦꯁꯇꯒꯤ ꯑꯩꯈꯣꯏ BJPꯅ ꯂꯤꯗ ꯇꯧꯕ, ꯑꯗꯨꯒ ꯁꯔꯀꯥꯔꯗꯤ NPPꯅ ꯑꯣꯏꯗꯣꯔꯤꯕ꯭ꯔꯥ ꯈꯪꯗꯦ꯫ ꯑꯃꯈꯛ ꯂꯩꯔꯦ꯫ ꯑꯗꯨꯒ ꯑꯩꯈꯣꯏꯒꯤ ꯏꯂꯦꯛꯁꯟꯒꯤ ꯔꯦꯠꯁꯦ, ꯃꯁꯤꯗꯤ 500 ꯑꯣꯏꯔꯝꯕꯗꯒꯤ 5000 ꯌꯥꯔꯛꯄꯁꯦ, ꯃꯁꯤꯕꯨ ꯑꯆꯧꯕ ꯆꯦꯟꯖ ꯑꯃꯅꯤ ꯂꯧꯏ꯫ ꯑꯗꯨꯅ ꯌꯥꯔꯒꯗꯤ ꯃꯁꯤꯝꯇꯪꯒ ꯈꯔ ꯍꯟꯊꯍꯟꯅꯕ ꯃꯊꯪ ꯂꯥꯛꯄꯗꯗꯤ꯫ ꯑꯣꯀꯦ, ꯑꯍꯣꯡꯕꯗꯤ ꯄꯥꯝꯃꯤ, ꯑꯍꯣꯡꯕ ꯂꯥꯛꯄ ꯍꯧꯔꯦ꯫ ꯑꯗꯨꯕꯨ ꯃꯅꯤꯄꯨꯔ ꯃꯤꯌꯥꯝꯅ ꯄ꯭ꯔꯣꯕꯦꯕ꯭ꯂꯤ ꯄꯥꯝꯃꯤꯕꯁꯤ ꯑꯍꯣꯡꯕꯗꯤ ꯀꯔꯤꯝꯇ ꯇꯧꯗ꯭ꯔꯒꯁꯨ ꯃꯁꯥ ꯃꯊꯟꯇ ꯑꯗꯨꯃꯛ ꯍꯣꯡꯉꯛꯀꯅꯤ꯫ ꯄ꯭ꯔꯣꯕꯦꯕ꯭ꯂꯤ ꯃꯅꯤꯄꯨꯔꯒꯤ ꯃꯤꯌꯥꯝꯅ ꯄꯥꯝꯂꯤꯕꯁꯤ ꯑꯍꯣꯡꯕꯗꯨ ꯅꯠꯇꯦ, ꯄ꯭ꯔꯣꯒ꯭ꯔꯦꯁꯅꯦ ꯍꯥꯏꯕ ꯇꯥꯔꯦ꯫ ꯑꯣꯟ ꯗꯦꯠ ꯅꯣꯠ, ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯖꯣꯏꯀꯨꯃꯥꯔ, ꯏꯃꯥ ꯃꯣꯃꯣꯟ ꯑꯃꯗꯤ ꯑꯣꯖꯥ ꯙꯅꯕꯤꯔ ꯂꯩꯃꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯤꯈꯤꯕꯒꯤꯗꯃꯛꯇ ꯑꯣꯖꯥ ꯑꯅꯤ ꯑꯃꯗꯤ ꯏꯃꯥꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your journey. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫